ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯀꯔꯤꯅꯥ ꯐꯥꯏꯔꯦꯝꯕꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯆꯟꯗ꯭ꯔ, ꯆꯍꯤꯗꯤ ꯐꯅ ꯌꯥꯝꯂꯕꯅꯤ, ꯑꯗꯨꯕꯨ ꯉꯥꯎꯕ ꯂꯥꯡꯕꯗꯤ ꯉꯁꯤꯁꯨ ꯍꯟꯕ ꯅꯠꯇ꯭ꯔꯤ꯫ ꯃꯆꯥ ꯅꯤꯉꯣꯜ ꯃꯌꯨꯝ ꯄꯥꯟꯈ꯭ꯔꯦ, ꯃꯆꯥ ꯄꯤꯕꯥꯒꯤ ꯃꯃꯧ ꯐꯪꯂꯦ꯫ ꯃꯇꯝ ꯑꯁꯤ ꯌꯧꯔꯕ ꯐꯥꯎꯕ ꯋꯥꯈꯜꯗꯤ ꯏꯟꯈꯠꯂꯛꯂꯤꯕ ꯅꯍꯥ ꯄꯥꯈꯪ ꯑꯃꯗꯒꯤ ꯀꯔꯤꯁꯨ ꯇꯥꯕ ꯅꯠꯇꯦ꯫ ꯆꯟꯗ꯭ꯔꯒꯤ ꯅꯨꯄꯤ ꯁꯅꯥꯔꯩ ꯃꯆꯥꯁꯤꯡꯅ ꯄꯤꯛꯂꯤꯉꯩꯗꯒꯤ ꯃꯄꯨꯔꯣꯏꯕꯕꯨ ꯆꯦꯛꯁꯤꯟꯅ ꯁꯦꯟꯅꯖꯔꯛꯄꯅꯤ꯫ ꯑꯗꯨꯕꯨ ꯍꯧꯖꯤꯛꯇꯤ ꯃꯌꯥ ꯐꯪꯂꯦ, ꯃꯃꯧ ꯂꯩꯔꯦ, ꯀꯩꯗꯧꯖꯔꯨꯅꯤ ꯈꯜꯂꯗꯨꯅ ꯃꯥꯒꯤ ꯅꯨꯄꯥꯕꯨ ꯍꯥꯟꯅ ꯃꯥꯅ ꯀꯔꯥꯏꯗ ꯀꯔꯤ ꯍꯥꯏꯅ ꯌꯦꯡꯁꯤꯜꯂꯝꯕꯗꯨꯃꯛꯁꯨ ꯇꯧꯔꯨꯗ꯭ꯔꯦ꯫ ꯁꯅꯥꯔꯩꯅ ꯑꯁꯨꯝꯅ ꯀꯨꯝꯊꯣꯔꯛꯄꯁꯤꯗ ꯆꯟꯗ꯭ꯔ ꯃꯥꯗꯤ ꯏꯔꯨꯖꯅꯤꯡꯕꯗ ꯊꯣꯡꯒ꯭ꯔꯥ ꯇꯦꯛꯄ ꯍꯥꯏꯕꯗꯨ ꯍꯦꯛ ꯊꯣꯛꯂꯕ ꯑꯣꯏꯔꯦ꯫ ꯄꯨꯟꯁꯤꯁꯦ ꯑꯍꯜ ꯑꯣꯏꯔ ꯑꯣꯏꯔꯒꯕꯨ ꯅꯨꯡꯉꯥꯏꯈꯠꯂꯛꯏ ꯏꯁꯩꯗ꯫ ꯅꯍꯥ ꯑꯣꯏꯔꯤꯉꯩꯗꯗꯤ ꯑꯩꯒꯤ ꯅꯨꯄꯤ ꯐꯅꯦꯛ ꯑꯃꯟꯕ ꯃꯥꯟꯕꯤ ꯑꯃ ꯂꯩꯔꯤꯁꯤꯅ ꯈꯣꯡꯊꯥꯡ ꯈꯨꯗꯤꯡ ꯌꯥꯅꯔꯒ ꯍꯦꯛ ꯂꯩꯗꯅ ꯅꯨꯄꯤ ꯐꯖꯕꯤ ꯑꯃꯠꯇ ꯏꯃꯤꯠꯁꯤꯅ ꯍꯟꯅ ꯌꯦꯡꯕ ꯐꯪꯂꯛꯈꯤꯗ꯭ꯔꯕꯅꯤꯀꯣ꯫ ꯑꯗꯨꯕꯨ ꯀꯥꯏꯗꯦ, ꯍꯧꯖꯤꯛꯁꯨ ꯃꯇꯝ ꯂꯩꯔꯤ꯫ ꯑꯩꯒꯤ ꯅꯨꯄꯤꯁꯨ ꯍꯧꯖꯤꯛꯇꯤ ꯃꯆꯥ ꯆꯥꯎꯔꯦ, ꯃꯃꯧꯗ ꯂꯨꯞꯈ꯭ꯔꯦ꯫ ꯑꯗꯨꯅ ꯑꯩꯁꯨ ꯏꯅꯤꯡ ꯇꯝꯂꯦ꯫ ꯆꯟꯗ꯭ꯔꯒꯤ ꯄꯨꯟꯁꯤꯁꯦ ꯀꯣꯏꯅ ꯄꯥꯏꯕꯤ ꯆꯦꯛꯂꯥ ꯑꯣꯜꯂꯒ ꯑꯃꯨꯛꯇ ꯅꯩꯈꯠꯂꯛꯀꯦꯁꯦ꯫ ꯑꯍꯥꯎꯕ ꯃꯊꯦꯜꯗꯣ ꯍꯟꯖꯤꯟ ꯍꯟꯖꯤꯟ ꯆꯥꯔꯕꯗꯤ ꯍꯨ ꯇꯔꯦꯠ ꯃꯈꯥꯔꯛꯑꯦꯗꯣ, ꯑꯗꯨꯒ ꯆꯞ ꯃꯥꯟꯅꯩ꯫ ꯅꯨꯄꯤꯁꯤꯁꯨ ꯎꯔ ꯎꯔꯒ ꯌꯦꯡꯂ ꯌꯦꯡꯂꯒ ꯐꯖꯈꯠꯂꯛꯄꯗꯤ ꯂꯥꯏꯔꯗꯅ ꯃꯁꯛꯇꯨ ꯎꯕꯗ ꯁꯔꯦꯡ ꯊꯣꯡꯂꯒ ꯆꯥꯛ ꯆꯪꯉꯨ ꯌꯥꯗꯦꯗꯣ ꯍꯦꯛ ꯇꯧꯏ꯫ ꯑꯗꯨꯅ ꯍꯦꯛ ꯌꯦꯡꯕꯗ ꯅꯞ ꯅꯞ ꯂꯥꯎꯕꯤ, ꯃꯤꯅꯒ "ꯑꯁꯤꯒꯤ ꯅꯨꯄꯤꯁꯤꯗꯤ ꯍꯩꯁ" ꯀꯥꯏꯅ ꯍꯥꯏꯅꯕꯤ ꯅꯨꯄꯤ ꯑꯃ ꯀꯣꯏꯊꯔꯒ ꯄꯨꯟꯁꯤꯁꯦ ꯅꯍꯥꯒꯤ ꯃꯇꯝꯗ ꯑꯃꯨꯛꯇ ꯍꯟꯖꯤꯜꯂꯛꯄ ꯉꯝꯕ꯭ꯔꯥ ꯌꯦꯡꯒꯦ꯫ ꯑꯩꯅ ꯈꯜꯂꯤ ꯋꯥꯈꯜꯁꯤꯒ ꯑꯩꯒꯤ ꯁꯛꯇꯝꯁꯤꯒ ꯈꯔꯕꯨꯗꯤ ꯆꯥꯟꯅꯗ꯭ꯔꯦ꯫ ꯌꯦꯔꯥ, ꯃꯤꯒꯤ ꯆꯍꯤꯕꯨ ꯁꯛ ꯆꯨꯅ ꯂꯦꯞꯄꯤ ꯍꯥꯏꯕ꯭ꯔꯣ? ꯏꯆꯥꯅꯨꯄꯥꯅ ꯁꯦꯠ ꯆꯥꯔꯤ ꯐꯤꯖꯣꯜꯁꯦ ꯑꯇꯥꯡ ꯑꯇꯥꯡꯕꯁꯤꯗꯒꯤ ꯍꯦꯟꯅ ꯇꯥꯡꯕ ꯁꯦꯠꯂꯒ ꯑꯩꯁꯨ ꯅꯩꯕ ꯌꯥꯝ ꯌꯥꯔꯤ ꯀꯩꯅꯣ꯫ ꯃꯈꯣꯏ ꯃꯄꯥ, ꯀꯔꯤꯅꯣ? ꯅꯪꯅ ꯋꯥꯔꯤ ꯁꯥꯟꯅꯅꯕ ꯃꯤ ꯑꯃꯠꯇ ꯂꯩꯇꯕꯗꯧꯅ ꯅꯇꯣꯝꯇ ꯁꯛꯌꯦꯡ ꯃꯤꯡꯁꯦꯜꯗꯨ ꯌꯦꯡꯂꯒ ꯃꯨꯔꯨꯝ ꯃꯨꯔꯨꯝ ꯁꯣꯜꯂꯒ ꯅꯣꯛꯂꯤꯕꯗꯨꯕꯣ? ꯅꯠꯇꯦ, ꯃꯤꯡꯁꯦꯜꯗꯨꯅ ꯐꯥꯒꯤꯒ ꯇꯧꯔꯛꯄ꯭ꯔꯥ ꯍꯥꯏ ꯋꯥꯅꯤ, ꯃꯄꯥ ꯅꯪꯕꯣ꯫ ꯃꯁꯤꯒꯤ ꯍꯋꯥꯏ ꯃꯔꯨ ꯃꯥꯟꯕꯤꯁꯤꯅ ꯑꯩꯅ ꯇꯧꯕ ꯊꯕꯛꯁꯦ ꯃꯥꯅ ꯍꯦꯛꯇ ꯎꯗ꯭ꯔ ꯂꯩꯔꯝꯅꯤ꯫ ꯑꯩꯒꯤ ꯅꯨꯄꯤꯒꯤ ꯃꯃꯤꯠꯁꯤꯕꯨ ꯂꯨꯈꯝꯗꯁꯨ ꯄꯥꯜꯂꯕ꯭ꯔꯥ ꯀꯩꯅꯣ? ꯎꯒꯟꯈ꯭ꯔꯦ ꯋꯥꯅꯤ꯫ ꯍꯥ? ꯍꯋꯥꯏꯒ ꯃꯤꯠꯀ ꯀꯩꯗꯧꯋꯦ ꯍꯥꯏꯕꯅꯣ, ꯃꯈꯣꯏ ꯃꯄꯥ? ꯑꯣ, ꯍꯋꯥꯏ ꯆꯥꯕꯗꯣ ꯃꯤꯠ ꯌꯥꯝ ꯐꯩ꯫ ꯑꯍꯜ ꯑꯣꯏꯁꯤꯜꯂꯛꯄꯁꯦ, ꯃꯤꯠꯁꯦ ꯏꯁꯦꯡ ꯁꯦꯡꯗꯦ꯫ ꯍꯋꯥꯏ ꯊꯣꯡꯕ ꯈꯔ ꯇꯣꯏꯅ ꯆꯥꯁꯤ ꯍꯥꯏꯕꯅꯤꯗ, ꯃꯤꯠ ꯅꯥꯁꯤ ꯅꯨꯡꯉꯥꯏꯅꯕ꯫ ꯍꯩꯃꯥ, ꯑꯗꯨꯒꯤ ꯑꯣꯏꯔꯦ, ꯅꯃꯧ ꯅꯨꯄꯤꯅ ꯍꯪꯒꯥꯝ ꯊꯣꯡꯒꯦ ꯇꯧꯍꯧꯕꯅꯦ, ꯍꯋꯥꯏ ꯑꯣꯏꯅ ꯊꯣꯡꯉꯣ ꯑꯝꯇ ꯍꯥꯏꯔꯨꯈꯤꯒꯦ꯫ ꯅꯁꯛ ꯊꯤꯔꯤ ꯃꯇꯤꯛ ꯄꯪꯁꯨ ꯄꯪꯉꯤꯗꯀꯣ, ꯁꯅꯥꯔꯩ ꯅꯪꯁꯦ꯫ ꯅꯪꯅ ꯁꯤꯡꯂꯤꯕ ꯍꯥꯏꯕꯕꯨ ꯑꯩꯅ ꯂꯣꯟꯅ ꯀꯣꯏꯕ ꯅꯨꯄꯤ ꯐꯥꯔꯝꯗꯥꯏꯗꯗꯤ ꯁꯤꯡꯈ꯭ꯔ ꯄꯣꯠꯅꯤ꯫ ꯅꯨꯄꯤꯗꯨꯒꯤ ꯃꯌꯨꯝ ꯐꯥꯎꯕ ꯌꯥꯎꯅ ꯈꯪꯗꯅ ꯍꯦꯛꯇ ꯂꯩꯔꯝꯃꯤ꯫ ꯆꯨꯁꯦ ꯍꯟꯖꯤꯟ ꯍꯟꯖꯤꯟ ꯆꯥꯔꯗꯤ ꯃꯍꯥꯎ ꯌꯥꯎꯔꯛꯇꯦ, ꯏꯆꯝ ꯆꯝꯃꯤ꯫ ꯑꯗꯨꯅ ꯑꯩꯅ ꯅꯨꯄꯤ ꯀꯣꯏꯔꯛꯄꯗ, ꯃꯃꯥ, ꯅꯪ ꯁꯥꯎꯅꯨꯍꯦ꯫ ꯐꯖꯕ ꯄꯥꯝꯕ ꯑꯩꯒꯤ ꯏꯔꯥꯜ ꯅꯠꯇꯦ, ꯅꯪꯅ ꯅꯁꯛ ꯊꯤꯖꯤꯜꯂꯛꯄꯒꯤ ꯅꯔꯥꯜꯅꯤ꯫ ꯑꯁꯨꯝꯅ ꯆꯟꯗ꯭ꯔ ꯀꯩꯊꯦꯜꯗꯒꯤ ꯐꯤꯖꯣꯜ ꯑꯅꯧꯕ ꯈꯔ ꯂꯩꯔꯨꯒꯦ ꯍꯥꯏꯅ ꯂꯥꯛꯄꯗ, ꯃꯧ ꯅꯍꯥ, ꯃꯁꯛ ꯃꯇꯧꯗꯤ ꯌꯥꯝꯅ ꯐꯖꯕꯤ, ꯃꯃꯥꯏꯗꯤ ꯌꯥꯝꯅ ꯊꯛꯄꯤ, ꯄꯦꯅꯨ ꯀꯧꯕꯤ ꯑꯃꯗ ꯍꯦꯛ ꯊꯦꯡꯒꯥꯏꯔꯨꯏ꯫ ꯍꯦ ꯍꯅꯨꯕ, ꯅꯃꯤꯠꯇꯨ ꯎꯗ꯭ꯔꯣ? ꯑꯁꯨꯛ ꯆꯥꯎꯕ MLAꯁꯤ ꯎꯗꯈꯩ ꯍꯦꯛꯇ ꯊꯦꯡꯖꯤꯜꯂꯛꯏꯗꯨꯕꯣ? ꯅꯃꯤꯠꯇꯣ ꯅꯣꯡꯊꯛ ꯌꯦꯡꯈꯠꯂꯒ ꯆꯠꯄ꯭ꯔꯣ? ꯍꯥꯏ ꯍꯥꯏ, ꯏꯪ ꯏꯪ ꯂꯥꯎꯈꯩ ꯐꯖꯔꯤꯕ ꯃꯁꯛꯁꯤꯒ ꯉꯥꯡꯊꯣꯔꯛꯂꯤꯕ ꯈꯣꯟꯗꯥꯁꯤꯒ ꯑꯣꯟꯊꯣꯛꯅꯗꯤ ꯈꯦꯠꯅꯈ꯭ꯔꯦꯗ ꯃꯁꯤꯒꯤ ꯅꯨꯄꯤꯁꯦ꯫ ꯆꯟꯗ꯭ꯔ ꯐꯤ ꯌꯣꯟꯐꯝ ꯑꯃꯗ ꯆꯪꯗꯨꯅ, "ꯏꯕꯨꯡꯉꯣ, ꯅꯣꯏꯒꯤ ꯐꯤꯖꯣꯜ ꯃꯃꯜ ꯑꯇꯥꯡꯕꯒ ꯂꯩꯔꯕꯗꯤ ꯈꯤꯇ ꯌꯦꯡꯒꯦꯍꯦ꯫" "ꯍꯣꯏ ꯈꯨꯔꯥ꯫" ꯑꯁꯤ ꯍꯥꯏꯗꯨꯅ ꯅꯨꯄꯥ ꯑꯗꯨꯅ ꯍꯅꯨꯕꯅ ꯁꯦꯠ ꯆꯥꯕ ꯐꯤꯖꯣꯜ ꯈꯔ ꯄꯨꯊꯣꯔꯛꯂꯝꯃꯤ꯫ "ꯏꯔꯥ ꯏꯕꯨꯡꯉꯣ, ꯐꯤꯖꯣꯜ ꯑꯇꯥꯡꯕ ꯌꯦꯡꯒꯦꯔꯒ ꯍꯅꯨ ꯍꯅꯥꯒꯤ ꯃꯤꯒꯤ ꯗꯦꯕ ꯀꯔꯃ ꯆꯠꯄꯗ ꯁꯦꯠꯄ ꯐꯤꯖꯣꯜ ꯉꯥꯛꯇ ꯄꯨꯊꯣꯔꯛꯂꯤꯁꯤꯕꯨ ꯀꯔꯤꯅꯣꯗ?" "ꯈꯨꯔꯥꯅ ꯄꯥꯝꯕꯤꯔꯤꯕ ꯐꯤꯖꯣꯜꯁꯦ ꯀꯔꯤ ꯐꯤꯖꯣꯜ ꯑꯣꯏꯗꯣꯏꯅꯣ? ꯑꯍꯜꯒꯤꯗꯤ ꯃꯁꯤ ꯅꯠꯇ꯭ꯔꯕꯗꯤ ꯂꯩꯇ꯭ꯔꯦꯕꯣ꯫" "ꯏꯔꯩꯕꯣ, ꯅꯪꯁꯤꯗꯤ ꯑꯣꯟꯊꯣꯛꯅ ꯚꯥꯞ ꯇꯥꯈꯤꯗ꯭ꯔꯦꯍꯦ꯫ ꯄꯣꯠ ꯌꯣꯜꯂꯕꯗꯤ ꯃꯤꯒꯤ ꯃꯥꯏꯊꯣꯡ ꯌꯦꯡꯂꯒ ꯑꯄꯥꯝꯕ ꯄꯣꯠ ꯈꯟ ꯈꯟꯗꯅ ꯌꯣꯟꯕꯁꯤꯕꯨ, ꯁꯤꯒꯨꯝꯕꯁꯤꯁꯦ ꯈꯔ ꯇꯝꯁꯤꯟꯒꯗꯧꯅꯤ ꯁꯨꯝꯕꯁꯤꯁꯨ꯫ ꯑꯩꯅ ꯌꯦꯡꯒꯦ ꯍꯥꯏꯔꯤꯕ ꯐꯤꯖꯣꯜꯁꯤꯗꯤ ꯅꯪꯅ ꯁꯦꯠꯂꯤꯕꯗꯨꯒꯨꯝꯕ ꯂꯩꯗꯅ, ꯄꯥꯈꯪ ꯃꯆꯥ ꯈꯔ ꯒ꯭ꯌꯥꯟ ꯇꯥꯕꯅꯒ ꯁꯦꯠ ꯆꯥꯕ ꯐꯤꯖꯣꯜꯗꯨꯅꯤꯅꯦ ꯑꯩꯅ ꯍꯥꯏꯔꯤꯁꯦ꯫" "ꯑꯣ, ꯁꯥꯎꯕꯤꯅꯨ, ꯁꯥꯎꯕꯤꯅꯨ ꯈꯨꯔꯥ, ꯑꯩ ꯚꯥꯞ ꯇꯥꯖꯔꯦ꯫ ꯁꯣꯝꯗ ꯂꯩꯔꯤꯕ ꯃꯌꯥꯝꯁꯤꯗ ꯈꯨꯔꯥꯒꯤ ꯑꯄꯥꯝꯕ ꯌꯥꯎꯕ꯭ꯔꯥ ꯑꯃꯨꯛꯇ ꯌꯦꯡꯕꯤꯌꯨ꯫" "ꯍꯩꯃꯥ, ꯁꯤꯗ ꯂꯩꯔꯦꯅꯦ ꯑꯩꯅ ꯊꯤꯔꯛꯂꯤꯕ ꯄꯣꯠꯁꯤꯡꯁꯤꯗꯤ꯫ ꯈꯨꯔꯥ, ꯁꯤꯁꯨ ꯑꯅꯧꯕꯅꯤ, ꯉꯔꯥꯡꯇ ꯃꯐꯝꯁꯤ ꯌꯧꯔꯛꯄꯗ ꯉꯥꯏꯔꯤ꯫" "ꯃꯗꯨ ꯐꯕꯨꯗꯤ ꯐꯖꯩ ꯍꯥꯏꯕꯕꯨ, ꯉꯥꯎꯁꯤꯟꯅꯕ ꯃꯤꯅ ꯁꯦꯠ ꯆꯥꯒꯗꯕ ꯐꯤꯖꯣꯜ ꯉꯥꯛꯇꯅꯤꯗ꯫ ꯈꯨꯔꯥꯒꯤꯗꯤ ꯑꯩꯅ ꯈꯜꯂꯤꯕꯁꯤꯡꯁꯤꯅ ꯄꯥꯝꯖꯔꯦ꯫ ꯃꯁꯤ ꯂꯣꯏꯅ ꯍꯦꯛ ꯌꯣꯝꯁꯤꯟꯕꯤꯔꯣ꯫" ꯑꯁꯨꯝꯅ ꯆꯟꯗ꯭ꯔꯅ ꯃꯥꯒꯤ ꯄꯣꯠ ꯂꯩꯕ ꯂꯣꯏꯔꯗꯨꯅ ꯊꯣꯛꯂꯛꯄꯗ, ꯃꯥꯒ ꯉꯁꯥꯏ ꯊꯦꯡꯖꯤꯟꯅꯈꯤꯕꯤ ꯅꯨꯄꯤ ꯑꯗꯨꯅ ꯄꯣꯠ ꯌꯣꯟꯕꯤ ꯅꯨꯄꯤ ꯑꯃꯒ ꯈꯠꯅꯔꯛꯂꯤꯕꯗꯨ ꯍꯦꯛ ꯎꯔꯨꯔꯦ꯫ "ꯏꯅꯦ, ꯂꯨꯄꯥ 10 ꯄꯤꯔꯒꯦ ꯃꯤ ꯐꯤꯁꯦ꯫" "ꯍꯦ, ꯇꯥꯅꯤꯡꯗꯦ꯫ ꯂꯨꯄꯥ 50 ꯄꯤꯕ ꯄꯣꯠꯁꯤꯕꯨ ꯂꯨꯄꯥ 10 ꯄꯤꯌꯦ꯫ ꯌꯥꯔꯦ ꯏꯕꯦꯝꯃ, ꯆꯣ, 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 ꯄꯣꯠ ꯑꯝꯇ ꯂꯩꯕꯤꯔꯅꯨ꯫ ꯗꯥꯎ ꯊꯨꯝꯒ ꯌꯥꯔꯣꯏ꯫" "ꯏꯅꯦ, ꯅꯕꯨꯛ ꯐꯠꯇꯕ ꯇꯧꯅꯨꯗ꯫ ꯑꯩ ꯁꯦꯜ ꯁꯨꯔꯛꯇꯅ ꯇꯧꯕꯅꯤ꯫" "ꯕꯦꯝꯃ, ꯋꯥ ꯃꯈꯥ ꯌꯥꯝ ꯇꯥꯔꯅꯨ, ꯀꯩꯗꯧꯒꯦ? ꯍꯌꯦꯡ ꯁꯦꯜ ꯁꯨꯔꯒ ꯍꯦꯛ ꯂꯥꯛꯑꯣ꯫" ꯆꯟꯗ꯭ꯔꯅ, "ꯏꯆꯦ, ꯅꯨꯄꯤꯁꯤꯒꯤ ꯐꯤꯁꯦ ꯄꯤꯕꯤꯈ꯭ꯔꯣ꯫ ꯐꯤꯁꯤꯒꯤ ꯃꯃꯜꯗꯨ ꯑꯩ ꯄꯤꯖꯔꯒꯦ꯫" "ꯍꯥ? ꯁꯦꯜꯗꯣ ꯅꯪ ꯄꯤꯔꯒꯦꯕ? ꯁꯦ, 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 ꯏꯕꯦꯝꯃ, ꯅꯪꯒꯤ ꯐꯤꯁꯦ ꯁꯤꯗ ꯂꯩꯔꯦ꯫" "ꯂꯨꯄꯥ 50 ꯍꯥꯏꯕ ꯅꯠꯇ꯭ꯔꯥ ꯏꯆꯦ? ꯁꯦꯜꯗꯣ ꯁꯣꯝꯗ ꯂꯩꯔꯦ꯫" ꯑꯁꯨꯝꯅ ꯄꯦꯅꯨꯒꯤ ꯐꯤꯗꯨ ꯆꯟꯗ꯭ꯔꯅ ꯂꯩꯕꯤꯗꯨꯅ ꯃꯈꯣꯏ ꯑꯅꯤ ꯄꯨꯟꯅ ꯀꯩꯊꯦꯜ ꯑꯗꯨꯗꯒꯤ ꯊꯣꯛꯃꯤꯟꯅꯔꯛꯏ꯫ "ꯈꯨꯔꯥ, ꯅꯪꯁꯦ ꯅꯕꯨꯛ ꯌꯥꯝ ꯐꯩ꯫ ꯑꯩꯅ ꯉꯁꯥꯏ ꯈꯨꯔꯥꯗ ꯈꯣꯟ ꯈꯤꯇꯪ ꯈꯔ ꯋꯥꯡꯈꯤꯕꯗꯣ ꯁꯥꯎꯅꯨꯀꯣ ꯈꯨꯔꯥ꯫" "ꯍꯦꯔꯥ ꯏꯕꯦꯝꯃ, ꯅꯪꯁꯨ ꯈꯨꯔꯥ ꯀꯥꯏꯗꯨꯗꯤ ꯈꯔ ꯍꯦꯟꯃꯜꯂꯦ꯫ ꯐꯔꯁꯨ ꯐꯠꯇ꯭ꯔꯁꯨ ꯏꯆꯥ ꯄꯥꯈꯪꯅꯤ ꯀꯩꯅꯣꯅꯦ꯫" "ꯍꯩꯃꯥ, ꯑꯁꯦꯡꯕꯒꯤ ꯈꯨꯔꯥꯕꯨ ꯄꯥꯈꯪꯂꯅꯦ?" "ꯄꯥꯈꯪ ꯍꯥꯏꯕꯨ ꯄꯥꯈꯪ ꯄꯨꯝꯁꯦꯡꯅꯤ ꯀꯩꯅꯣ ꯏꯕꯦꯝꯃ꯫ ꯏꯕꯦꯝꯃꯅꯕꯨꯗꯤ ꯊꯥꯖꯕꯤꯔꯝꯃꯣꯏ꯫ ꯑꯩꯒꯤ ꯏꯁꯛ ꯏꯇꯧꯁꯤ ꯎꯔꯒ ꯍꯥꯏꯗꯣꯛꯄꯗꯕꯨꯗꯤ ꯏꯀꯥꯏꯔꯕ ꯄꯥꯈꯪ ꯁꯥꯔꯤꯈꯩ ꯑꯩꯁꯤ ꯑꯣꯏꯔꯕꯅꯤ꯫" "ꯍꯩꯃꯥ, ꯇꯥꯗ ꯅꯪꯁꯦ ꯅꯍꯥ ꯑꯣꯏꯔꯤꯉꯩꯗ ꯅꯁꯛ ꯅꯇꯧꯒ ꯌꯥꯝ ꯐꯖꯔꯝꯒꯅꯤ꯫ ꯍꯧꯖꯤꯛ ꯑꯔꯤꯕ ꯐꯝꯊꯣꯜ ꯀꯥꯔꯕꯁꯤ ꯐꯥꯎꯕ ꯃꯒꯨꯟ ꯌꯥꯝ ꯂꯩꯌꯦꯕ꯫ ꯌꯦꯡꯕꯗ ꯅꯁꯛ ꯅꯇꯧ ꯐꯖꯃꯟꯗꯅ ꯅꯨꯄꯤ ꯐꯪꯍꯧꯗꯕ ꯃꯥꯟꯈ꯭ꯔꯦꯗ꯫" "ꯌꯥꯝ ꯈꯪꯅ ꯍꯥꯏꯔꯛꯈ꯭ꯔꯦꯗ ꯏꯕꯦꯝꯃ ꯅꯪꯗꯤ꯫" "ꯍꯣꯏ, ꯑꯩꯈꯣꯏꯗꯤ ꯃꯤꯒꯤ ꯃꯥꯏꯊꯣꯡꯁꯤ ꯎꯕꯗ ꯗꯛ ꯍꯦꯛꯇ ꯈꯪꯕ ꯉꯝꯖꯩꯌꯦ, ꯑꯔꯤꯕ ꯅꯪꯕꯣ꯫" "ꯈꯪꯉꯦ, ꯃꯥꯏꯊꯛꯄꯤ ꯅꯪ꯫ ꯑꯩꯅ ꯄꯥꯈꯪ ꯁꯥꯔꯤꯅꯤ ꯀꯥꯏꯅ ꯍꯥꯏꯖꯤꯟꯕꯁꯤꯗ ꯃꯥꯅ ꯏꯔꯥꯡ ꯍꯦꯟꯖꯤꯜꯂꯛꯇꯅ ꯅꯁꯛ ꯅꯇꯧ ꯐꯖꯃꯟꯕꯗꯨꯗ ꯑꯝꯇ ꯀꯣꯏꯍꯧꯒꯦ ꯇꯧꯕꯅꯤ ꯑꯩꯁꯨ꯫" "ꯇꯥꯗ, ꯅꯪꯅ ꯍꯧꯖꯤꯛ ꯐꯥꯎꯕ ꯅꯨꯄꯤ ꯊꯤꯗ꯭ꯔꯤꯕꯗꯣ ꯌꯥꯝ ꯐꯔꯕꯅꯤꯗ꯫ ꯏꯟꯈꯠꯂꯛꯄ ꯃꯇꯝꯗ ꯈꯠꯂꯤ ꯈꯠꯂꯤ ꯌꯨꯝ ꯍꯦꯛ ꯄꯥꯟꯊꯣꯛꯂꯨꯔꯦ ꯅꯆꯜ ꯑꯩꯈꯣꯏꯁꯨ꯫ ꯑꯗꯨꯒ ꯁꯨꯅꯤꯡꯗꯕ ꯅꯨꯄꯥ ꯑꯣꯏꯔꯝꯗꯅ ꯍꯜꯂꯛꯂꯒ ꯏꯄꯥꯝꯗ ꯂꯩꯔꯤꯕꯅꯤ ꯍꯧꯖꯤꯛꯅ꯫ ꯍꯧꯖꯤꯛꯇꯅꯦ ꯌꯨꯝ ꯄꯥꯟꯖꯔꯝꯗ꯭ꯔꯕꯁꯨ ꯍꯥꯏꯅ ꯇꯛꯁꯤ ꯁꯣꯜꯂꯤꯕꯅꯤ ꯇꯥꯗ꯫ ꯇꯥꯗ ꯍꯣꯏꯗꯤ ꯍꯧꯖꯤꯛ ꯐꯥꯎꯕ ꯄꯥꯈꯪ ꯑꯣꯏꯗꯅ ꯅꯨꯡꯉꯥꯏꯅ ꯂꯩꯔꯕꯅꯤꯅ ꯋꯥꯈꯜꯒ ꯌꯥꯝ ꯅꯨꯡꯉꯥꯏꯔꯝꯗꯧ ꯃꯥꯜꯂꯤ꯫" "ꯂꯥꯏꯕꯛꯇ ꯇꯝꯂꯝꯂꯕꯅꯤ ꯈꯟꯗꯣ ꯏꯆꯜꯁꯤꯗꯤ꯫ ꯄꯨꯟꯁꯤꯁꯦ ꯋꯥꯔꯒ ꯁꯨꯝ ꯍꯤꯡꯕ ꯌꯥꯄꯣꯟꯇꯦ꯫ ꯅꯨꯡꯉꯥꯏꯅꯕ ꯂꯝꯕꯤ ꯃꯇꯥꯡ ꯃꯇꯝ ꯆꯥꯔꯤꯉꯩꯗ ꯌꯦꯡꯍꯧꯒꯗꯧꯅꯤ꯫ ꯅꯨꯄꯥꯒꯤ ꯋꯥꯗꯤ ꯑꯐꯕ, ꯅꯨꯄꯤꯅ ꯍꯥꯏꯔꯤꯈꯩ ꯏꯜꯂꯒꯦꯅ ꯉꯥꯏꯖꯔꯤꯕ ꯑꯩꯁꯨ ꯂꯩꯔꯤ ꯀꯩꯅꯣ꯫" "ꯍꯩꯃꯥ, ꯇꯥꯗ ꯁꯤꯕ, ꯃꯇꯧ ꯃꯥꯟꯗꯅ ꯐꯥꯒꯤꯒ ꯌꯥꯝ ꯍꯩꯔꯝꯃꯤ꯫" "ꯐꯥꯒꯤ ꯅꯠꯇꯦ, ꯑꯁꯦꯡꯕꯅꯤ ꯍꯥꯏꯖꯔꯤꯁꯦ꯫ ꯑꯣꯏꯗ ꯋꯥ ꯉꯥꯡꯕꯁꯦ ꯑꯩꯒꯤꯗꯤ ꯑꯁꯥꯎꯕꯅꯤ꯫ ꯑꯗꯨꯅ ꯐꯥꯒꯤ ꯐꯔꯥꯡ ꯀꯥꯏꯗꯨꯗꯤ ꯅꯣꯡꯃꯇꯕꯨ ꯇꯧꯖꯔꯛꯇꯦ꯫ ꯑꯁꯦꯡꯕ ꯑꯆꯨꯝꯕ ꯉꯥꯛꯇ ꯉꯥꯡꯕꯒꯤ ꯈꯨꯗꯝ ꯍꯥꯏꯕꯕꯨ ꯍꯧꯖꯤꯛ ꯐꯥꯎꯕ ꯄꯥꯈꯪ ꯑꯣꯏꯗꯨꯅ ꯂꯩꯔꯤꯕꯁꯤꯅ ꯁꯥꯈꯤꯅꯤ꯫" "ꯑꯗꯨꯗꯤ ꯇꯥꯗꯅ ꯉꯁꯥꯏꯗꯒꯤ ꯍꯥꯏꯔꯤꯁꯦ ꯐꯥꯒꯤ ꯑꯃꯠꯇ ꯅꯠꯇ꯭ꯔꯦꯅꯦ꯫" "ꯑꯆꯨꯝꯕ ꯉꯥꯛꯇꯅꯤ ꯀꯩꯅꯣ꯫" "ꯑꯗꯨ ꯇꯥꯗꯗꯤ ꯄꯥꯈꯪꯅꯤ, ꯑꯩꯅ ꯌꯨꯝ ꯄꯥꯜꯂꯨꯔꯕꯤꯅꯤ꯫ ꯇꯥꯗꯅ ꯍꯥꯏꯔꯤꯕ ꯋꯥꯐꯝ ꯑꯁꯤꯕꯨ ꯑꯣꯏꯊꯣꯛꯀꯗ꯭ꯔꯅꯦ? ꯄꯨꯟꯁꯤ ꯈꯣꯡꯂꯣꯏ ꯊꯤꯕꯗꯕꯨ ꯑꯗꯨ ꯑꯗꯥ ꯍꯥꯏꯕ ꯑꯃꯃꯨꯛ ꯂꯩꯕ꯭ꯔꯗ? ꯏꯁꯥ ꯏꯁꯥꯅ ꯊꯃꯣꯏ ꯁꯦꯡꯅ ꯍꯥꯏꯅꯔꯒ ꯂꯣꯏꯔꯦ꯫ ꯍꯧꯖꯤꯛꯀꯥꯟꯒꯤ ꯂꯩꯁꯥꯕꯤ ꯂꯧꯗꯧ ꯁꯔꯨꯛꯄꯨꯗꯤ ꯏꯕꯦꯝꯃꯈꯣꯏꯒꯨꯝꯕꯤ ꯃꯁꯛ ꯃꯇꯧ ꯐꯖꯕꯤ, ꯃꯔꯥꯏꯕꯛ ꯊꯤꯔꯕꯤ ꯃꯧ ꯑꯣꯏꯅ ꯅꯥꯀꯩ ꯑꯃ ꯁꯦꯡꯅ ꯂꯧꯖꯔꯒꯦ ꯍꯥꯏꯔꯤꯌꯦ ꯑꯩꯗꯤ꯫" "ꯍꯩꯃꯥ, ꯇꯥꯗ, ꯅꯪꯗꯤ ꯄꯨꯛꯆꯦꯜꯒꯁꯨ ꯌꯥꯝ ꯆꯥꯎꯔꯝꯃꯤ ꯍꯥꯏꯃꯤ꯫ ꯀꯃꯥꯏ ꯇꯧꯅꯤ? ꯑꯩꯗꯤ ꯌꯥꯝ ꯊꯥꯖꯗꯦ ꯍꯥꯏꯕ꯫" "ꯑꯩꯁꯤ ꯀꯌꯥꯝ ꯄꯨꯛꯆꯦꯜ ꯁꯦꯡꯉꯤꯁꯦ, ꯀꯌꯥꯃꯨꯛ ꯌꯥꯝꯅ ꯐꯕ ꯅꯨꯄꯥꯅꯣ ꯍꯥꯏꯗꯣ ꯁꯤꯗꯒꯤꯗꯤ ꯂꯣꯏꯅꯔꯒ ꯑꯃꯨꯛ ꯍꯦꯟꯅ ꯈꯪꯂꯗꯧꯅꯤ꯫ ꯏꯁꯥ ꯊꯥꯒꯠꯄꯒꯤ ꯋꯥꯗꯤ ꯅꯠꯇ꯭ꯔꯦ ꯑꯩꯒꯤꯁꯦ꯫ ꯃꯈꯥ ꯇꯥꯕꯗꯤ ꯀꯣꯟꯅ ꯂꯣꯏꯅꯔꯒ ꯈꯪꯂꯛꯀꯗꯧꯕ ꯂꯩꯔꯦ꯫ ꯀꯥꯟꯅꯗꯦ꯫ ꯐꯤ ꯌꯣꯟꯐꯝ ꯑꯃꯗ ꯆꯪꯂꯒ ꯅꯪꯒꯤ ꯀꯔꯤ ꯀꯔꯤꯅꯣ ꯈꯔ ꯂꯩꯈꯤꯁꯤ꯫ ꯍꯧꯖꯤꯛꯇꯤ ꯅꯪꯒꯤ ꯗꯥꯏꯇ ꯄꯨꯝꯕ ꯑꯩꯒꯤ ꯑꯣꯏꯔꯗꯧꯅꯤ꯫" ꯆꯟꯗ꯭ꯔꯅ ꯄꯦꯅꯨꯒꯤ ꯃꯄꯨꯛꯅꯤꯡ ꯑꯣꯟꯅꯕꯅꯤ ꯍꯥꯏꯗꯨꯅ ꯁꯦꯜ ꯄꯥꯏꯕ ꯄꯥꯈꯪ ꯑꯔꯤꯕ ꯁꯥꯔꯒ ꯄꯦꯅꯨꯅ ꯑꯄꯥꯝꯕ ꯄꯣꯠ ꯃꯈꯩ ꯂꯣꯏꯅ ꯂꯩꯔꯝꯃꯤ꯫ ꯄꯦꯅꯨꯗꯤ ꯆꯟꯗ꯭ꯔ ꯃꯥꯒꯤ ꯃꯇꯧꯗ ꯄꯨꯡꯉꯥꯎ ꯍꯦꯛ ꯉꯥꯎꯔꯒ ꯂꯩꯍꯧꯔꯦ꯫ ꯃꯌꯨꯝ ꯌꯧꯔꯕꯗ ꯆꯟꯗ꯭ꯔ ꯃꯥꯒꯤ ꯅꯨꯄꯤ ꯎꯗ꯭ꯔꯤꯉꯩꯗ ꯃꯥꯅ ꯂꯩꯔꯛꯈꯤꯕ ꯐꯤꯁꯤꯡꯗꯨ ꯃꯐꯝ ꯆꯥꯅ ꯍꯥꯞꯆꯤꯟꯗꯨꯅ ꯊꯝꯂꯝꯃꯤ꯫ ꯑꯗꯨꯒ ꯂꯥꯟꯖꯗꯕ ꯁꯥꯔꯒ ꯃꯥꯡꯒꯣꯜ ꯑꯗꯨꯗ ꯐꯝꯗꯨꯅ ꯃꯣꯟꯗꯥ ꯅꯨꯡꯉꯥꯏꯅ ꯄꯦꯅꯨꯒꯤ ꯃꯁꯛ ꯃꯇꯧ ꯐꯖꯕꯗꯨ ꯅꯤꯡꯁꯤꯡ ꯅꯤꯡꯁꯤꯡ ꯋꯥꯈꯜ ꯁꯥꯒꯠꯂꯤ꯫ ꯊꯕꯥꯅ, "ꯃꯁꯤ ꯏꯃꯥꯗꯤ?" "ꯍꯥ, ꯀꯔꯤ?" "ꯏꯃꯥꯗꯤ ꯍꯥꯏꯕ?" "ꯍꯩ, ꯈꯪꯉꯤꯅꯦ ꯃꯧ ꯅꯪ, ꯇꯞꯅ ꯉꯥꯡ꯫ ꯅꯃꯥꯗꯤ ꯏꯃꯨꯡꯗꯔ ꯏꯪꯈꯣꯜꯗꯔ ꯑꯃ ꯂꯩꯔꯝꯒꯅꯤ ꯀꯩ꯫ ꯑꯩꯒꯤ ꯐꯨꯔꯤꯠꯈꯥꯎꯗ ꯅꯃꯥꯗꯣ ꯍꯥꯞꯄꯒ ꯊꯝꯕ꯭ꯔꯣ? ꯐꯝꯗꯨꯅ ꯂꯩꯔꯤꯕ ꯑꯩꯉꯣꯟꯗ ꯅꯃꯥꯒ ꯍꯪꯖꯤꯜꯂꯛꯏꯁꯤꯕꯣ?" "ꯏꯃꯥꯗꯣ ꯏꯃꯨꯡꯗ ꯂꯩꯕ ꯎꯗꯕ, ꯑꯗ ꯕꯥꯖꯤꯅ ꯃꯄꯥꯟꯗ ꯐꯝꯗꯨꯅ ꯂꯩꯔꯝꯕꯁꯤꯗ ꯏꯃꯥꯒ ꯊꯣꯛꯈꯤꯕ ꯎꯕ꯭ꯔꯅ ꯆꯨꯝꯅ ꯍꯪꯖꯕꯅꯤ ꯅꯃꯧꯅ꯫" "ꯎꯗꯦ, ꯎꯗꯦ꯫ ꯏꯀꯨꯅꯦ, ꯅꯅꯦꯝꯒ ꯑꯃꯠꯇ ꯎꯍꯧꯗꯦ꯫ ꯏꯀꯨꯅ ꯎꯕ ꯍꯥꯏꯕꯕꯨ ꯃꯁꯛ ꯐꯖꯕꯤ ꯄꯦꯅꯨ, ꯏꯍꯦ, ꯋꯥꯈꯜꯗ ꯈꯟꯕꯁꯤ ꯑꯃꯨꯛ ꯍꯥꯏꯗꯣꯛꯈ꯭ꯔꯦꯅ ꯇꯧꯔꯤꯁꯦ꯫ ꯍꯦ, ꯃꯧ, ꯅꯅꯦꯝꯗꯣ ꯀ꯭ꯋꯥ ꯆꯥꯕꯒ ꯆꯠꯂꯝꯒꯅꯤ꯫ ꯑꯃꯨꯛꯇ ꯊꯤꯔꯨꯆꯣ꯫ ꯆꯠꯂꯨꯅꯦ ꯅꯪꯕꯣ꯫" ꯊꯕꯥꯁꯨ ꯀꯣꯟꯊꯣꯡꯂꯣꯝꯗ ꯊꯣꯛꯈꯤ꯫ ꯑꯩꯁ, ꯈꯤꯇꯗ ꯁꯣꯏꯔꯝꯃꯤꯗ꯫ ꯑꯩꯒꯤ ꯏꯃꯧ ꯅꯨꯄꯤꯁꯤꯁꯨ ꯑꯩꯒꯤ ꯅꯨꯄꯤꯗꯧꯅ ꯂꯋꯥꯏ ꯂꯨꯇꯣꯟꯁꯤꯗꯒꯤ ꯍꯦꯛꯇ ꯂꯥꯛ ꯂꯥꯛꯇꯅ ꯋꯥ ꯉꯥꯡꯕꯤ ꯑꯃ ꯀꯟꯅ ꯇꯧꯔꯤ꯫ ꯃꯁꯤꯅꯁꯨ ꯑꯣꯏꯔꯝ ꯇꯥꯏ ꯃꯣꯏ ꯃꯅꯤ ꯃꯧꯁꯤꯅ ꯌꯥꯝ ꯆꯥꯟꯅꯖꯔꯤꯁꯦ꯫ ꯃꯥꯡꯒꯣꯜꯁꯤꯗ ꯐꯝꯂꯒ ꯋꯥꯈꯜ ꯅꯨꯡꯉꯥꯏꯕ ꯁꯥꯒꯠꯄ ꯍꯧꯅꯗꯦ꯫ ꯃꯅꯤꯒꯤ ꯂꯩꯍꯥꯎ ꯄꯥꯝꯕꯤꯗꯨꯒꯤ ꯃꯈꯣꯡꯗ ꯄꯩꯌꯥ ꯁꯤꯕ ꯁꯥꯔꯒ ꯂꯩꯍꯥꯎ ꯃꯅꯝ ꯅꯨꯡꯁꯤꯕꯗꯨ ꯅꯝꯂ ꯅꯝꯂꯒ ꯄꯤꯅꯨ ꯑꯩꯈꯣꯏꯅꯤꯒꯤ ꯋꯥꯈꯜ ꯁꯥꯒꯠꯂꯨꯈꯤꯒꯦ꯫ ꯑꯩꯒꯤ ꯏꯃꯤꯠ ꯑꯅꯤꯁꯤꯗ ꯄꯤꯅꯨ ꯏꯕꯦꯝꯃꯒꯤ ꯅꯣꯛꯐꯦꯠ ꯅꯣꯛꯐꯦꯠ ꯇꯧꯕ ꯁꯛꯇꯝꯇ ꯎꯔꯒ ꯍꯦꯛ ꯂꯩꯔꯕꯅꯤꯅ ꯑꯁꯨꯛ ꯆꯥꯎꯕ ꯃꯥꯂꯦꯝ ꯑꯁꯤꯗ ꯀꯔꯤꯝꯇ ꯍꯦꯛ ꯎꯗ꯭ꯔꯦ꯫ ꯅꯨꯡꯉꯥꯏꯇꯀꯣ ꯆꯟꯗ꯭ꯔꯒꯤ ꯄꯨꯟꯁꯤꯁꯦ꯫ ꯑꯁꯨꯝꯅ ꯆꯟꯗ꯭ꯔ ꯄꯦꯅꯨꯒ ꯇꯣꯏꯅ ꯇꯣꯏꯅ ꯎꯅꯗꯨꯅ ꯄꯦꯅꯨꯒꯤ ꯑꯄꯥꯝꯕ ꯈꯨꯗꯤꯡ ꯇꯧꯗꯨꯅ ꯃꯈꯣꯏ ꯑꯅꯤ ꯌꯥꯝꯅ ꯅꯨꯡꯁꯤꯅꯕ ꯍꯥꯏꯕꯗꯨ ꯑꯣꯏꯔꯛꯂꯝꯃꯤ꯫ ꯇꯥꯗ, ꯅꯪꯁꯦ ꯑꯩꯒ ꯑꯍꯥꯟꯕ ꯀꯩꯊꯦꯜꯗ ꯊꯦꯡꯅꯕ ꯅꯨꯃꯤꯠꯇꯨꯗꯗꯤ ꯍꯅꯨꯕ ꯌꯥꯝ ꯃꯥꯜꯂꯝꯕꯅꯤ꯫ ꯑꯗꯨꯒ ꯍꯧꯖꯤꯛꯅ ꯐꯤꯖꯣꯜꯒꯁꯦ ꯐꯖ ꯐꯖꯕ ꯁꯦꯠꯄꯗꯒꯤ ꯑꯩꯉꯣꯟꯗꯒꯤ ꯇꯥꯗꯅꯕꯨ ꯍꯦꯟꯅ ꯅꯍꯥ ꯃꯥꯟꯊꯣꯛꯈ꯭ꯔꯦ ꯍꯥꯏꯕꯅꯤꯗ꯫ ꯑꯩꯈꯣꯏꯁꯨ ꯄꯪꯅꯣꯛꯇꯤ ꯅꯣꯛꯇꯕꯅꯤꯗ꯫ ꯀꯦꯔꯣꯏꯅ ꯀꯦꯕꯤꯗꯕꯒꯤ ꯋꯥꯅꯤ꯫ ꯌꯦꯡꯕꯤꯅꯕ ꯂꯩꯇꯦꯅ꯫ ꯍꯧꯖꯤꯛꯇꯤ ꯑꯩꯕꯨ ꯌꯦꯡꯕꯤꯅꯕ ꯐꯖꯕꯤ ꯅꯪꯕꯨ ꯏꯆꯥꯎ ꯆꯥꯎ ꯂꯩꯔꯕꯁꯤꯗ ꯑꯩꯅ ꯆꯃꯣꯠ ꯆꯅꯥꯏꯔꯒ ꯂꯩꯕ ꯌꯥꯔꯤꯕ꯭ꯔꯣ? ꯑꯩꯗꯤ ꯅꯨꯄꯥꯅ ꯃꯁꯥ ꯇꯅꯥꯟ ꯇꯅꯥꯟꯕꯁꯦ ꯌꯥꯝ ꯄꯥꯝꯖꯩ꯫ ꯑꯩꯒꯤ ꯅꯨꯄꯥꯗꯣ ꯁꯨꯅꯤꯡꯗꯕꯗ ꯅꯠꯇꯅ ꯃꯁꯥꯒꯗꯣ ꯍꯥꯄꯨ ꯑꯅꯥꯏ ꯏꯆꯨ ꯆꯨꯔꯗꯅ ꯃꯅꯝꯒꯁꯨ ꯆꯦꯜꯂꯤ꯫ ꯑꯗꯨꯅꯅꯦ ꯑꯩꯅ ꯃꯥꯒ ꯇꯣꯈꯥꯏꯅ ꯊꯣꯛꯂꯒ ꯅꯨꯡꯉꯥꯏꯅ ꯂꯩꯔꯤꯕꯁꯦ꯫ ꯄꯤꯅꯨ, ꯅꯪꯕꯨ ꯅꯪꯒꯤ ꯊꯥꯏꯅꯒꯤ ꯂꯩꯅꯨꯡ ꯆꯪꯈ꯭ꯔꯕ ꯅꯨꯄꯥꯗꯣ ꯄꯜꯂꯅꯨ ꯍꯥꯏꯕꯅꯤ꯫ ꯅꯪꯅ ꯅꯪꯒꯤ ꯅꯨꯄꯥꯗꯣ ꯍꯦꯛ ꯄꯜꯂꯛꯄꯒ ꯑꯩꯒꯤ ꯏꯁꯥꯁꯦ ꯍꯨꯃꯥꯡ ꯑꯅꯞꯄꯤ ꯍꯦꯛꯇ ꯀꯥꯡꯉꯦ ꯍꯥꯏꯕꯅꯤ꯫ ꯍꯪ ꯍꯪ, ꯇꯥꯗ, ꯑꯩ ꯃꯇꯨꯡ ꯃꯅꯥꯎ ꯑꯃꯨꯛ ꯍꯟꯅ ꯄꯟꯖꯔꯔꯣꯏ, ꯁꯥꯎꯅꯨꯕꯁꯦ꯫ ꯑꯩꯕꯨꯗꯤ ꯁꯥꯎꯕ ꯍꯩꯕ ꯃꯤ ꯅꯠꯇꯦꯗ꯫ ꯍꯧꯖꯤꯛꯇꯤ ꯅꯪꯒꯤ ꯁꯦꯜ ꯄꯥꯏꯕ, ꯃꯁꯥ ꯅꯥꯟꯕ, ꯃꯇꯝꯁꯤꯒꯤ ꯅꯥꯞ ꯅꯥꯞ ꯂꯥꯎꯕ ꯑꯩ ꯂꯩꯔꯦꯗꯅ꯫ ꯑꯗꯨꯅ ꯆꯃꯣꯠꯅꯕ ꯃꯤꯒꯤ ꯋꯥꯔꯤ ꯁꯥꯔꯣꯏꯁꯦꯕ, ꯏꯁꯥꯁꯦ ꯍꯥꯀꯠꯆꯕꯤ ꯍꯧꯒꯦ ꯇꯧꯏ꯫ ꯑꯗꯣ ꯇꯥꯗ, ꯉꯁꯤ ꯑꯩꯈꯣꯏ ꯑꯅꯤ ꯅꯨꯃꯤꯠꯂꯩ ꯌꯦꯡꯕ ꯆꯠꯂꯨꯁꯤꯔꯥ? ꯃꯤꯁꯨ ꯌꯥꯝ ꯆꯠꯅꯩ꯫ ꯅꯪꯅꯕꯨ ꯄꯥꯝꯃꯗꯤ ꯀꯣꯛ ꯆꯠꯊꯔꯒ ꯂꯣꯏꯔꯦ ꯀꯩ꯫ ꯇꯥꯗ, ꯅꯪꯅ ꯑꯁꯨꯛ ꯌꯥꯝꯅ ꯐꯔꯝꯃꯤꯁꯤꯕꯨ ꯀꯔꯤꯒꯤꯅꯣ ꯍꯥꯏꯕꯅꯤꯗ? ꯑꯗꯨꯕꯨꯗꯤ ꯅꯪꯒꯤ ꯇꯥꯗ ꯆꯟꯗ꯭ꯔꯅꯤꯗꯅ꯫ ꯑꯁꯨꯝꯅ ꯆꯟꯗ꯭ꯔ ꯑꯃꯗꯤ ꯄꯦꯅꯨ ꯅꯨꯃꯤꯠꯂꯩ ꯐꯖꯅ ꯁꯥꯠꯄ ꯃꯐꯝ ꯑꯃꯗ ꯀꯣꯏꯕ ꯆꯠꯂꯝꯃꯤ꯫ ꯇꯥꯗ, ꯐꯖꯗ꯭ꯔꯣ ꯅꯨꯃꯤꯠꯂꯩ ꯃꯌꯥꯝꯁꯦ? ꯄꯨꯛꯅꯤꯡꯒꯁꯦ ꯏꯪ ꯏꯪ ꯂꯥꯎꯗ꯭ꯔꯣ ꯂꯩ ꯃꯌꯥꯝꯁꯤ ꯎꯕꯗ? ꯅꯨꯃꯤꯠꯂꯩꯁꯤꯡꯁꯦ ꯌꯥꯝ ꯐꯖꯩ꯫ ꯑꯗꯣ ꯑꯩꯒꯤ ꯃꯤꯠꯇꯗꯤ ꯑꯩꯒꯤ ꯄꯦꯅꯨꯅ ꯏꯍꯦꯟ ꯍꯦꯜꯂꯤ꯫ ꯍꯩꯃꯥ, ꯏꯀꯥꯏꯗꯕꯁꯤꯗꯤ꯫ ꯌꯦꯡꯉꯨꯅꯦ ꯄꯦꯅꯨ, ꯂꯩ ꯌꯦꯡꯕ ꯂꯥꯛꯂꯤꯕ ꯄꯥꯈꯪ ꯂꯩꯁꯥꯕꯤ ꯃꯌꯥꯝꯁꯤꯅ ꯂꯩ ꯌꯦꯡꯒꯦꯗꯤ ꯍꯥꯏꯗꯦ꯫ ꯑꯩꯈꯣꯏꯅꯤꯗ ꯑꯣꯏꯅ ꯌꯦꯡꯗꯕ ꯁꯥꯔꯒ ꯍꯨꯔꯥꯟ ꯍꯨꯔꯥꯟ ꯌꯦꯡꯂꯤꯕꯁꯦ꯫ ꯃꯁꯤ ꯎꯕꯗ ꯑꯩ ꯏ ꯁꯨꯝ ꯀꯥꯔꯛꯇꯧꯔꯦ꯫ ꯑꯩꯅ ꯉꯁꯤ ꯏ ꯀꯥꯔꯛꯇꯅ ꯂꯩꯔꯤꯕ ꯄꯥꯈꯪ ꯂꯩꯁꯥꯕꯤꯁꯤꯡꯁꯦ ꯂꯤꯆꯩ ꯑꯃ ꯄꯥꯏꯔꯒ ꯂꯣꯏ ꯐꯨꯊꯔꯛꯀꯅꯤꯀꯣ ꯑꯔꯦꯝꯕꯗ꯫ ꯍꯩꯃꯥ, ꯑꯁꯤꯒꯤꯕꯨ ꯑꯋꯣꯏꯃꯛꯀꯤ ꯍꯦꯛ ꯁꯥꯎꯏ꯫ ꯑꯩꯈꯣꯏ ꯑꯅꯤꯁꯦ ꯎꯕꯗ ꯃꯣꯏꯅ ꯀꯜꯂꯛꯇꯅ ꯆꯥꯛꯇꯪ ꯌꯦꯡꯖꯔꯤꯕꯅꯤ, ꯀꯩꯁꯨ ꯈꯜꯂꯨꯅꯨꯁꯦ꯫ ꯁꯣꯝꯗꯅ ꯊꯕꯥꯅ, "ꯏꯃꯥ, ꯑꯩꯈꯣꯏ ꯕꯥꯖꯤꯁꯦ ꯃꯤꯅ ꯀꯩ ꯀꯩꯅꯣ ꯌꯥꯝ ꯍꯥꯏꯅꯩꯀꯣ꯫ ꯍꯟꯗꯛ ꯃꯔꯛꯁꯦ ꯌꯥꯝꯁꯨ ꯍꯣꯡꯉꯦ꯫ ꯇꯨꯃꯤꯟ ꯇꯨꯃꯤꯟ ꯋꯥꯔꯤ ꯁꯥꯔꯒ ꯅꯣꯛꯐꯦꯠ ꯅꯣꯛꯐꯦꯠꯀ ꯌꯥꯝꯁꯨ ꯇꯧꯕꯅꯤ꯫ ꯅꯠꯇꯦ ꯏꯃꯥ, ꯑꯩꯈꯣꯏ ꯕꯥꯖꯤꯁꯤꯕꯨ ꯂꯥꯏ ꯇꯤꯟꯒ ꯑꯣꯛꯅꯔꯕ ꯖꯥꯠꯂꯣ? ꯑꯃꯥꯏꯕꯤ ꯑꯃ ꯇꯥꯟꯅꯍꯧꯕꯅ ꯐꯔꯣꯏꯗ꯭ꯔꯣ? ꯕꯥꯖꯤꯅ ꯉꯥꯎꯗꯨꯅ ꯆꯠꯈ꯭ꯔꯗꯤ ꯀꯝꯗꯧꯅꯤ ꯏꯃꯥ?" "ꯍꯦꯔꯥ, ꯑꯗꯨꯒꯤꯕꯨ ꯀꯔꯤꯁꯨ ꯈꯜꯂꯨꯅꯨ ꯏꯃꯧꯁꯤꯗꯤ꯫ ꯃꯗꯨꯗꯤꯅꯦ, ꯅꯀꯨꯒꯤ ꯌꯥꯝꯅ ꯇꯣꯏꯅ ꯇꯣꯏꯅ ꯅꯥꯒꯟꯕ ꯂꯥꯏꯅꯥꯅꯤ꯫ ꯃꯍꯧꯁꯥꯗꯒꯤ ꯑꯗꯨꯝ ꯅꯥꯔꯛꯂꯕ꯫ ꯑꯃꯥꯏꯕꯤꯅꯒ ꯂꯥꯌꯦꯡꯕꯗ ꯐꯒꯗꯕ ꯂꯥꯏꯅꯥ ꯅꯠꯇꯦ꯫ ꯑꯩꯅ ꯂꯥꯌꯦꯡꯂꯕ ꯀꯥꯟꯗ ꯐꯒꯗꯕ ꯂꯥꯏꯅꯥꯅꯤ꯫ ꯂꯩꯀꯥꯏ ꯃꯤꯌꯥꯝꯅ ꯉꯥꯡꯅꯔꯤꯕꯗꯨꯗꯤ ꯅꯪ ꯕꯥꯖꯤꯁꯦ ꯊꯥꯏꯅꯗꯒꯤ ꯃꯔꯝꯆꯠ ꯐꯖꯕ ꯅꯨꯄꯥꯅꯤꯅꯅꯦ, ꯑꯗꯨꯝ ꯊꯥꯒꯠꯅꯗꯅ ꯂꯩꯔꯕꯅꯤ꯫ ꯃꯤꯅ ꯉꯥꯡꯕꯒ ꯇꯥꯔꯨ, ꯏꯃꯧꯁꯤꯗꯤ ꯀꯣꯛ ꯁꯥꯟꯅꯅꯕꯅꯤ꯫ ꯃꯤꯅ ꯍꯥꯏꯔꯛꯂꯕꯁꯨꯅꯦ, ꯍꯣꯏ ꯍꯣꯏ ꯍꯥꯏꯔꯝꯃꯤ꯫ ꯃꯆꯥꯒꯤ ꯃꯃꯧ ꯐꯪꯂꯕ ꯃꯥꯅ ꯂꯥꯡꯗꯅ ꯀꯌꯥꯝ ꯌꯥꯝꯕꯨ ꯉꯥꯎꯔꯨꯅꯤ, ꯂꯥꯡꯂꯨꯅꯤꯒꯦ? ꯍꯌꯦꯡ ꯍꯪꯆꯤꯠꯇ ꯉꯥꯏꯔꯦ, ꯆꯩꯁꯨ ꯌꯥꯎꯗ꯭ꯔꯕꯗꯤ ꯆꯠꯄ ꯉꯝꯗꯗꯅ ꯁꯤꯠ ꯁꯤꯠꯇꯅ ꯆꯠꯇꯧꯕ꯫ ꯍꯥꯏꯔꯤꯁꯤꯅꯗꯤ ꯑꯩꯈꯣꯏ ꯕꯥꯖꯤꯁꯦ ꯊꯥꯏꯅ ꯌꯥꯝ ꯉꯥꯎꯁꯤꯟꯅꯔꯛꯄꯒꯤ ꯋꯥꯅꯤꯅꯦ꯫ ꯈꯖꯤꯛ ꯈꯔꯥꯛꯇꯒ ꯅꯠꯇꯦꯅꯦ, ꯀꯥ ꯑꯃ ꯍꯦꯟꯅ ꯉꯥꯎꯔꯛꯂꯤꯕ ꯅꯨꯄꯥꯅꯤ꯫ ꯍꯦꯂꯥꯒꯤ ꯅꯀꯨ ꯏꯕꯨꯡꯉꯣ ꯅꯠꯇꯦꯀꯣ꯫ ꯏꯃꯥ ꯑꯣꯏꯔꯝꯕꯒꯤ ꯅꯨꯄꯤ ꯑꯇꯣꯝꯕꯤ ꯂꯣꯟꯕ ꯉꯝꯗ꯭ꯔꯤꯕꯅꯤ꯫ ꯅꯠꯇ꯭ꯔꯕꯗꯤ ꯅꯨꯄꯤ ꯑꯇꯣꯝꯕꯤꯅꯦ 10 ꯑꯗꯨꯝ ꯂꯣꯜꯂꯒ ꯃꯆꯥ ꯃꯁꯨ ꯃꯌꯥꯝꯗꯨꯅ ꯃꯤꯠꯇꯕꯨ ꯆꯪꯗꯧꯔꯤ ꯄꯣꯠꯅꯤ꯫ ꯏꯃꯥ, ꯑꯩꯗꯤ ꯕꯥꯖꯤꯒꯤ ꯋꯥꯔꯤ ꯇꯥꯔꯒ ꯏꯁꯥꯁꯦ ꯁꯨꯝ ꯄꯥꯈꯠꯂꯛꯏ꯫ ꯍꯌꯦꯡ ꯅꯆꯥꯅꯨꯄꯥꯁꯤꯁꯨ ꯕꯥꯖꯤꯗꯧꯅ ꯑꯃꯨꯛ ꯇꯧꯔꯛꯂꯕꯗꯤ ꯅꯃꯧꯗꯤ ꯃꯥꯡꯖꯔꯦ꯫ ꯍꯣꯏ, ꯏꯆꯥꯅꯨꯄꯥꯁꯤ ꯇꯧꯔꯣꯏꯌꯦ, ꯃꯃꯥ ꯑꯩ ꯂꯧꯕꯅꯤ꯫ ꯂꯝꯒꯅꯦ ꯍꯦꯜꯂꯛꯂꯕꯗꯤ ꯑꯩꯈꯣꯏꯅꯤ ꯆꯪꯂꯒ ꯄꯨꯜꯂꯒ ꯐꯨꯊꯔꯒ ꯂꯣꯏꯔꯦ꯫ ꯑꯗꯣ ꯅꯔꯣꯟꯗ ꯍꯥꯏꯖꯤꯟꯗꯅ ꯃꯄꯥꯒꯤ ꯂꯤꯆꯠꯇꯣ ꯇꯧꯗ ꯇꯧꯔꯛꯑꯒꯅ ꯅꯨꯄꯥ ꯑꯉꯥꯎꯕ ꯋꯥꯔꯛꯄꯒꯤ ꯂꯥꯏꯋꯥꯗꯣ ꯏꯅꯦꯝꯅ ꯏꯃꯧꯗ ꯀꯣꯛ ꯇꯥꯛꯄꯤꯅꯤ ꯀꯩꯅꯣ꯫ ꯏꯃꯧꯁꯤꯗꯤ ꯑꯔꯦꯝꯕꯗ ꯀꯣꯛ ꯁꯥꯔꯨꯅꯨ꯫ ꯏꯅꯦꯝ ꯂꯩꯔꯤꯉꯩꯗ ꯀꯔꯤꯅꯣ? ꯑꯗꯣ ꯏꯃꯥ, ꯏꯅꯝꯃꯗꯣ ꯅꯣꯡꯃ ꯆꯥꯛ ꯆꯔꯥ ꯑꯝꯇ ꯀꯧꯕꯤꯁꯦ꯫ ꯌꯨꯝꯁꯤꯗ ꯂꯥꯛꯈꯤꯗꯕꯁꯨ ꯀꯨꯏꯔꯦ꯫ ꯍꯣꯏꯅꯦ, ꯏꯃꯥꯁꯨ ꯈꯜꯂꯝꯂꯤꯕꯅꯤ, ꯆꯥꯛ ꯆꯔꯥ ꯑꯝꯇ ꯀꯧꯕꯤꯁꯤꯔꯥ ꯍꯥꯏꯗꯅ꯫ ꯍꯟꯗꯛꯁꯤ ꯅꯅꯝꯃꯗꯣ ꯃꯪꯗꯁꯨ ꯇꯣꯏꯅ ꯇꯣꯏꯅ ꯌꯥꯝ ꯎꯏ꯫ ꯑꯅꯥ ꯑꯌꯦꯛꯀ ꯌꯥꯎꯕ꯭ꯔꯥ ꯈꯪꯗꯦ꯫ ꯁꯣꯝꯗꯅ ꯆꯟꯗ꯭ꯔ ꯄꯥꯈꯪ ꯃꯆꯥ ꯏꯟꯈꯠꯂꯛꯄꯗꯣ ꯃꯉꯥꯏꯔꯦ꯫ ꯃꯁꯥ ꯃꯎ ꯅꯥꯟꯅ ꯃꯃꯜ ꯇꯥꯡꯕ ꯐꯤꯖꯣꯜ ꯁꯦꯠꯂꯕꯅꯤꯅ ꯄꯥꯈꯪ ꯑꯔꯤꯕ ꯍꯥꯏꯅ ꯍꯥꯏꯕꯗ ꯆꯟꯗ꯭ꯔꯕꯨ ꯈꯪꯗꯕ ꯃꯤꯅꯗꯤ ꯊꯥꯖꯔꯤꯕꯅꯤ꯫ ꯆꯟꯗ꯭ꯔ ꯄꯦꯅꯨ ꯈꯛꯇ ꯀꯣꯏꯕꯗ ꯅꯠꯇꯅ ꯂꯩꯁꯥꯕꯤ ꯑꯔꯤꯕꯤ ꯃꯔꯜ ꯃꯊꯨꯝ ꯌꯥꯝꯅ ꯂꯩꯕꯤ ꯆꯦꯡꯂꯩ ꯀꯧꯕꯤ ꯑꯃꯒꯁꯨ ꯑꯃꯨꯛ ꯈꯪꯅꯕ ꯍꯧꯔꯛꯂꯝꯃꯤ꯫ ꯆꯦꯡꯂꯩꯅ, "ꯇꯥ ꯆꯟꯗ꯭ꯔ, ꯅꯪꯁꯦ ꯁꯤꯡꯖꯨ ꯌꯣꯟꯕꯤ ꯏꯅꯦꯅ ꯍꯥꯏꯔꯤꯕ ꯌꯥꯝ ꯐꯕ ꯅꯨꯄꯥꯅꯤ꯫" ꯆꯟꯗ꯭ꯔꯅ, "ꯃꯌꯥꯝꯅ ꯑꯩꯕꯨ ꯅꯨꯡꯁꯤꯕꯤꯗꯨꯅ ꯄꯪꯊꯥꯗ ꯊꯥꯒꯠꯄꯤꯔꯤꯕꯅꯤꯗ꯫ ꯃꯤꯅ ꯍꯥꯏꯕꯒ ꯈꯛ ꯅꯠꯇꯦꯗ, ꯇꯥ ꯆꯟꯗ꯭ꯔꯗꯤ ꯅꯕꯨꯛ ꯅꯄꯥꯎꯁꯨ ꯌꯥꯝ ꯐꯩ꯫ ꯈꯤꯇꯪ ꯉꯜꯂꯤꯉꯩꯗ ꯊꯦꯡꯅꯖꯔꯝꯂꯕꯗꯤ ꯀꯌꯥꯗ ꯐꯅꯤ꯫ ꯑꯩꯁꯨ ꯑꯔꯤꯕꯤ ꯀꯥꯏꯁꯤ ꯑꯣꯏꯖꯔꯝꯃꯣꯏꯕ꯫" "ꯐꯅꯤ꯫ ꯑꯩꯅ ꯂꯧꯔꯤꯕ ꯁꯛꯂꯣꯟ ꯃꯌꯥꯝꯁꯦ ꯈꯪꯂꯕꯗꯤ ꯁꯤꯡꯖꯨ ꯇꯣꯠꯄꯗꯧꯅ ꯑꯩꯁꯦ ꯇꯣꯠꯀꯦꯒ ꯍꯥꯏꯔꯛꯀꯅꯤ꯫" "ꯍꯥ? ꯀꯔꯤ ꯇꯣꯠꯀꯅꯤ ꯍꯥꯏꯕꯅꯣ, ꯇꯥ ꯆꯟꯗ꯭ꯔ?" "ꯀꯩꯁꯨ ꯅꯠꯇꯦꯗ꯫ ꯇꯅꯧꯔꯕꯤ ꯅꯪꯒꯤ ꯈꯨꯠꯁꯥꯗꯨꯅꯅꯦ, ꯑꯣꯏꯅꯝꯅ ꯇꯣꯠꯄ ꯁꯤꯡꯖꯨꯒꯤ ꯃꯍꯥꯎꯗꯣ ꯍꯥꯎꯕꯅꯤ ꯍꯥꯏꯒꯦ ꯇꯧꯕꯅꯤꯗ꯫" "ꯍꯩꯃꯥ, ꯑꯩꯒꯤ ꯈꯨꯠꯁꯤꯕꯨ ꯇꯅꯧ ꯇꯅꯧꯕ꯭ꯔꯣ, ꯇꯥ ꯆꯟꯗ꯭ꯔ? ꯁꯤꯒꯤ ꯈꯨꯠꯁꯤꯅ ꯑꯉꯥꯡꯒ ꯐꯨꯊꯕꯗꯤ ꯑꯉꯥꯡꯗꯣ ꯁꯣꯔ ꯊꯤꯡꯗꯅ ꯑꯗꯨꯝ ꯂꯥꯏꯀꯠꯅꯔꯦ꯫" "ꯊꯤꯡꯗ꯭ꯔꯕꯗꯤ ꯀꯩ, ꯅꯈꯨꯠꯅꯦꯅ ꯃꯤꯒꯤ ꯃꯈꯨꯠꯄꯨ ꯃꯥꯟꯗꯦ, ꯎꯔꯥꯗꯨ ꯃꯥꯜꯂꯦ꯫ ꯁꯤꯡꯂꯤꯒ ꯐꯟ ꯐꯟ ꯆꯣꯡꯈꯠꯈꯩ ꯍꯦꯛ ꯎꯏꯅꯦ꯫ ꯅꯔꯜ ꯈꯔ ꯂꯩꯕ ꯅꯨꯄꯤ ꯑꯣꯏꯕꯒꯤ ꯀꯣꯏꯕꯤꯔꯕꯒꯤ ꯋꯥꯅꯤ ꯅꯪꯕꯨꯗꯤ꯫ ꯑꯩꯅ ꯊꯤꯔꯦꯅ ꯍꯟꯅ ꯌꯦꯡꯕꯤꯗꯕ ꯑꯩꯒꯤ ꯌꯨꯝꯒꯤ ꯅꯨꯄꯤꯗꯣ, ꯃꯗꯨꯅꯕꯨ ꯍꯦꯟꯅ ꯐꯖꯩ꯫ ꯅꯁꯛꯇꯨꯅꯗꯤ ꯑꯗꯨꯝ ꯑꯔꯤꯕꯤ ꯑꯣꯏꯗꯅ ꯀꯅꯥꯅ ꯑꯣꯏꯔꯨꯅꯤꯒꯦ?" "ꯀꯩꯅꯣ ꯇꯥ ꯆꯟꯗ꯭ꯔ, ꯅꯇꯣꯝꯇ ꯃꯨꯔꯨꯝ ꯃꯨꯔꯨꯝ ꯄꯪꯁꯣꯟꯗ ꯁꯣꯜꯂꯤꯕꯗꯨꯕꯣ? ꯈꯔ ꯀꯟꯅ ꯉꯥꯡꯕ ꯉꯝꯖꯗ꯭ꯔꯕꯣ? ꯇꯞꯃꯟꯗꯅ ꯑꯁꯨꯛ ꯅꯛꯅ ꯐꯝꯃꯤꯟꯅꯔꯤꯕ ꯑꯩꯐꯥꯎ ꯇꯥꯗꯤꯌꯦ꯫ ꯋꯥ ꯉꯥꯡꯕꯕꯨ ꯌꯥꯔꯛꯇ ꯉꯪꯂꯒ ꯉꯥꯡꯉꯤ꯫" "ꯆꯤꯡꯂꯩ, ꯅꯪꯕꯨ ꯅꯌꯨꯝꯗ ꯀꯌꯥꯝ ꯀꯨꯏꯅ ꯂꯩꯈꯤꯒꯦ ꯍꯥꯏꯔꯤ?" "ꯀꯨꯏꯔꯔꯣꯏ, ꯀꯨꯏꯔꯔꯣꯏ ꯇꯥ ꯆꯟꯗ꯭ꯔ꯫ ꯑꯩꯅ ꯍꯦꯟꯅ ꯇꯥ ꯆꯟꯗ꯭ꯔꯒꯤ ꯅꯅꯥꯛꯇ ꯂꯩꯅꯤꯡꯂꯤꯕꯅꯤ꯫ ꯌꯨꯝꯗ ꯂꯩꯕꯒ ꯑꯃꯠꯇ ꯂꯩꯐꯝ ꯈꯪꯗ꯭ꯔꯦ ꯄꯣꯠꯅꯤ꯫ ꯃꯣꯏ ꯃꯌꯥꯝꯅ ꯅꯌꯨꯝ ꯄꯥꯟꯈ꯭ꯔꯣ ꯍꯥꯏꯅ ꯇꯥꯟꯕꯗ꯫ ꯑꯗꯣ ꯇꯥ ꯆꯟꯗ꯭ꯔꯗꯤ ꯅꯇꯣꯝꯇ ꯂꯩꯕ꯭ꯔꯣ? ꯀꯅꯥꯒ ꯂꯩꯔꯤꯒꯦ ꯍꯧꯖꯤꯛꯄꯣ?" ꯆꯟꯗ꯭ꯔ ꯆꯦꯡꯂꯩꯅ ꯆꯤꯡꯅꯈꯤꯗꯅꯕ ꯃꯑꯣꯡꯗ ꯌꯥꯝ ꯃꯥꯟꯅ ꯁꯦꯝꯖꯤꯟ ꯁꯥꯖꯤꯟꯗꯨꯅ ꯈꯨꯝꯂꯛꯏ꯫ "ꯆꯤꯡꯂꯩ, ꯌꯥꯝ ꯅꯨꯡꯁꯤꯕ ꯋꯥꯔꯤꯅꯤꯗ꯫ ꯑꯩꯒꯤ ꯄꯣꯛꯃꯤꯟꯅꯕ ꯏꯌꯥꯝꯕꯗꯣ ꯂꯥꯏꯑꯣꯡ ꯈꯪꯗꯕ ꯂꯥꯏꯅꯥ ꯑꯃꯅ ꯅꯥꯕꯗꯒꯤ ꯇꯥꯏꯕꯪꯁꯦ ꯊꯥꯗꯣꯛꯇꯨꯅ ꯆꯠꯈꯤ꯫ ꯃꯗꯨꯒꯤ ꯃꯇꯨꯡ ꯏꯌꯥꯝꯕꯅ ꯊꯝꯕꯤꯔꯝꯕ ꯏꯆꯥꯅꯨꯄꯥ ꯑꯃ ꯂꯩ꯫ ꯍꯧꯖꯤꯛꯄꯨꯗꯤ ꯃꯥꯁꯨ ꯅꯨꯄꯤ ꯊꯤꯔꯦ꯫ ꯏꯆꯥꯅꯨꯄꯥꯗꯨꯒ ꯏꯃꯧꯗꯨꯒ ꯏꯇꯩꯃꯗꯨꯒ ꯑꯩꯈꯣꯏ ꯃꯔꯤ ꯄꯨꯟꯅ ꯂꯩꯔꯦ꯫ ꯏꯆꯥꯗꯨꯒꯤ ꯈꯜꯂꯤꯉꯩꯗꯁꯨ ꯑꯩꯁꯦ ꯅꯨꯄꯤ ꯅꯍꯥꯒꯤ ꯋꯥꯈꯜ ꯆꯪꯈꯤꯗꯕꯅ ꯉꯁꯤ ꯐꯥꯎꯕ ꯄꯥꯈꯪ ꯑꯣꯏꯗꯨꯅ ꯂꯩꯔꯤꯕꯅꯤ꯫ ꯑꯗꯨꯗꯤ ꯏꯃꯨꯡꯒꯤ ꯑꯋꯥꯠ ꯑꯄꯥ, ꯁꯦꯜ ꯊꯨꯝ ꯄꯨꯝꯕꯗꯤ ꯇꯥꯆꯟꯗ꯭ꯔꯅ ꯂꯣꯏꯅ ꯄꯨꯗꯨꯅ ꯂꯩꯔꯛꯄꯒꯤ ꯋꯥꯅꯤꯅꯦ꯫ ꯍꯧꯖꯤꯛꯄꯨꯗꯤ ꯇꯥꯆꯧꯅ ꯊꯝꯕꯤꯔꯝꯕ ꯏꯆꯥꯗꯣ ꯀꯔꯕꯥꯔꯒ ꯃꯆꯥ ꯃꯆꯥ ꯇꯧꯖꯗꯅ ꯁꯦꯜꯒ ꯈꯔ ꯄꯥꯏꯖꯔꯦ꯫ ꯑꯗꯨꯅ ꯏꯁꯥ ꯈꯔ ꯀꯣꯝꯂꯛꯄꯁꯤꯗ ꯑꯩꯒꯤꯁꯨ ꯄꯨꯟꯁꯤ ꯑꯃꯠꯇ ꯁꯦꯝꯅꯕ ꯇꯧꯒꯦ ꯍꯥꯏꯗꯅ ꯃꯔꯝ ꯆꯥꯕ ꯑꯐꯕ ꯅꯨꯄꯤ ꯊꯤꯔꯛꯄꯗꯣ ꯅꯪꯒ ꯊꯦꯡꯅꯔꯤꯕꯁꯤꯅꯤ꯫ ꯑꯗꯨ ꯇꯥꯆꯟꯗ꯭ꯔ, ꯑꯩꯗꯤ ꯃꯈꯣꯏꯒ ꯄꯨꯟꯅ ꯂꯩꯃꯤꯟꯅꯕꯗꯣ ꯀꯌꯥ ꯅꯨꯡꯉꯥꯏꯒꯗꯕ ꯃꯥꯟꯗꯦ꯫ ꯑꯗꯨꯅ ꯑꯩ ꯁꯦꯜ ꯈꯔ ꯄꯤꯔꯛꯀꯦ꯫ ꯄꯤꯛꯇꯛ ꯇꯧꯕ ꯌꯨꯝ ꯐꯖꯕ ꯑꯃ ꯁꯥꯔꯒ ꯑꯩꯈꯣꯏꯅꯤ ꯈꯛꯇ ꯏꯪꯅ ꯆꯤꯛꯅ ꯂꯩꯁꯦꯕ꯫ ꯅꯪꯅꯕꯨ ꯁꯦꯜ ꯄꯤꯔꯛꯀꯦ ꯍꯥꯏꯔꯗꯤ ꯌꯨꯝ ꯃꯆꯥ ꯅꯠꯇꯦ, ꯑꯆꯧꯕ ꯑꯃꯨꯛ ꯁꯥꯔꯝꯒꯦ꯫ ꯍꯌꯦꯡ ꯅꯪ ꯂꯥꯛꯄꯗ ꯍꯥꯏꯅ ꯍꯨꯝꯅ ꯄꯥꯟꯕ ꯌꯥꯅꯕ꯫ ꯑꯁꯨꯝꯅ ꯆꯟꯗ꯭ꯔ ꯆꯤꯡꯂꯩ ꯎꯅꯔꯨꯕꯒꯤ ꯇꯨꯡꯗ ꯋꯥꯈꯜ ꯅꯨꯡꯉꯥꯏꯅ ꯃꯌꯨꯝꯗ ꯍꯜꯂꯛꯂꯝꯃꯤ꯫ ꯃꯥꯒꯤ ꯅꯨꯄꯥꯅ ꯅꯣꯛꯐꯦ ꯅꯣꯛꯐꯦꯒ ꯇꯧꯔꯒ ꯆꯪꯂꯛꯂꯤꯕꯗꯨ ꯎꯕꯗ ꯁꯅꯥꯔꯩꯅ, "ꯃꯈꯣꯏ ꯃꯄꯥꯁꯦ ꯍꯟꯗꯛ ꯃꯔꯛ ꯋꯥꯈꯜꯒ ꯌꯥꯝ ꯅꯨꯡꯉꯥꯏꯕ ꯑꯣꯟꯊꯣꯛꯅ ꯃꯥꯟꯈ꯭ꯔꯦꯗ꯫ ꯅꯣꯛꯐꯦ ꯅꯣꯛꯐꯦꯒ ꯇꯧꯔꯗꯅ ꯃꯁꯥꯒꯁꯤ ꯅꯥꯟꯈꯠꯂꯛꯏꯕ꯫ ꯑꯎꯕ ꯑꯩꯈꯣꯏꯗꯤ ꯃꯤꯠꯁꯤ ꯑꯣꯟꯊꯣꯛꯅ ꯅꯥꯔꯦ꯫" ꯃꯃꯥ, ꯅꯪ ꯑꯩꯒꯤ ꯔꯥꯁꯤ ꯂꯩꯕ ꯃꯥꯏꯊꯣꯡꯁꯦ ꯎꯕꯒ ꯍꯦꯛꯇ ꯉꯥꯡꯅꯤꯡꯕ꯭ꯔꯥ? ꯍꯥ? ꯅꯠꯇꯦ, ꯀꯔꯤꯒꯤꯅꯣ ꯍꯥꯏꯕꯅꯤꯗ? ꯅꯪꯅ ꯑꯩ ꯍꯦꯛ ꯎꯕꯒ ꯅꯆꯤꯟꯗꯣ ꯀꯕꯣꯛ ꯄꯣꯛꯄꯗꯧꯅ ꯄꯣꯗ꯭ꯔꯣꯛ ꯄꯣꯗ꯭ꯔꯣꯛ ꯍꯦꯛꯇ ꯄꯣꯛꯂꯤꯕꯗꯨꯕꯣ? ꯃꯈꯣꯏ ꯃꯄꯥꯒꯤ ꯔꯥꯁꯤ ꯑꯈꯨꯏꯕ ꯅꯁꯛꯇꯣ ꯍꯦꯛ ꯎꯕꯒ ꯑꯩꯒꯤ ꯆꯤꯟꯁꯦ ꯍꯦꯛꯇ ꯀꯥꯊꯣꯛꯄꯅ ꯍꯥꯟꯈꯤꯕ꯫ ꯑꯍꯟ ꯑꯃ ꯑꯣꯏꯕꯒꯤ ꯆꯝꯅ ꯂꯦꯝꯅ ꯂꯩꯌꯣ, ꯑꯗꯨꯁꯨ ꯅꯠꯇꯦ꯫ ꯅꯁꯨ ꯐꯪꯒꯗꯧꯔꯕ ꯅꯪꯅ ꯄꯥꯈꯪ ꯃꯆꯥ ꯁꯥꯗꯅ ꯀꯔꯥꯏ ꯀꯔꯥꯏꯗꯒꯤꯕꯨ ꯍꯨꯔꯥꯜꯂꯒ ꯁꯦꯠꯂꯤꯕ ꯐꯤꯖꯣꯜꯅꯣ? ꯃꯔꯤꯡ ꯃꯔꯥꯡꯕ ꯐꯤꯖꯣꯜ ꯈꯔ ꯁꯦꯠꯆꯤꯜꯂꯒ ꯅꯣꯡꯃꯒꯤ ꯅꯨꯃꯤꯠꯁꯤꯃ ꯆꯠꯄꯗ ꯀꯣꯟꯕꯨ ꯀꯣꯟꯅꯔꯤꯕꯔꯣ ꯃꯈꯣꯏ ꯃꯄꯥꯕꯣ? ꯅꯠꯇꯦ, ꯃꯈꯣꯏ ꯃꯄꯥꯅ ꯖꯨꯠ ꯃꯦꯟ ꯆꯥꯗꯕ ꯊꯕꯛ ꯑꯁꯨꯛ ꯌꯥꯝꯅ ꯇꯧꯕ ꯄꯥꯝꯕꯤꯔꯤꯕꯁꯤꯕꯨ ꯀꯔꯝꯕ ꯃꯈꯜꯒꯤ ꯂꯥꯏꯅꯥ ꯂꯩꯕꯅꯣ ꯍꯥꯏꯕꯅꯤꯗ꯫ ꯃꯃꯥ, ꯅꯪꯒꯤ ꯑꯗꯨꯒꯤ ꯅꯆꯤꯟ ꯈꯨꯀꯟꯗꯨꯒ ꯍꯥꯏꯔꯨꯕꯗꯤ ꯑꯩꯅꯒ ꯂꯧꯕꯤꯔꯝꯗ꯭ꯔꯕꯗꯤ ꯅꯪ ꯑꯗꯨꯝ ꯁꯤꯠꯇꯕꯤ ꯑꯣꯏꯅ ꯂꯩꯅꯤꯕꯨ ꯅꯪ꯫ ꯀꯔꯤ? ꯑꯩꯕꯨ ꯅꯪꯅ ꯂꯧꯕꯤꯔꯝꯗ꯭ꯔꯕꯗꯤ ꯑꯔꯤꯕꯤ ꯑꯣꯏꯅꯤ ꯀꯥꯏꯗꯅ? ꯑꯗꯨꯗꯤ ꯍꯥꯏꯅꯨ ꯃꯄꯥ ꯅꯪꯁꯨ꯫ ꯑꯩꯈꯣꯏꯁꯨꯅꯦ, ꯊꯥꯏꯅ ꯂꯩꯁꯥꯔꯤꯉꯩꯗꯗꯤ ꯐꯖꯕꯗ ꯁꯅꯥꯔꯩ ꯍꯥꯏꯈ꯭ꯔꯕꯗꯤ ꯍꯨꯏꯅ ꯐꯥꯎꯕ ꯈꯣꯡꯕꯤꯕ ꯅꯨꯄꯤ ꯅꯠꯇꯦ꯫ ꯁꯪꯒ ꯀꯥꯁꯦ ꯑꯣꯟꯊꯣꯛꯅ ꯆꯥꯎꯈ꯭ꯔ ꯄꯣꯠꯅꯤ ꯀꯩꯅꯣ꯫ ꯀꯔꯤ ꯃꯃꯤꯡꯗꯨꯕꯨ? ꯑꯁ, ꯀꯨꯏꯃꯟꯗꯅ ꯀꯥꯎꯕꯨ ꯀꯥꯎꯔꯦꯅꯦ ꯇꯧꯔꯤꯁꯦ꯫ ꯍꯟꯗꯛ ꯐꯝꯅꯥꯏꯕ ꯀꯥꯈꯤꯕ ꯅꯨꯄꯥꯗꯣ, ꯑꯗꯨꯅꯒꯁꯦ ꯀꯣꯏꯒꯦ ꯀꯣꯏꯒꯦ ꯍꯥꯏꯗꯅ ꯏꯇꯨꯡꯁꯤꯗ ꯀꯣꯏꯏꯟ ꯏꯟꯅꯕꯗ ꯑꯩꯅ ꯁꯨꯛꯌꯥ ꯌꯥꯕꯤꯕ ꯅꯠꯇꯦ꯫ ꯏꯃꯥꯏꯁꯦ ꯊꯛꯄꯗꯒꯤ ꯈꯨꯗꯤ ꯑꯃꯨꯛꯇ ꯁꯨꯅꯤꯡꯗꯕ ꯑꯎꯕ ꯅꯨꯄꯤ ꯈꯨꯗꯤꯡ ꯃꯤꯇꯥꯕ ꯅꯪꯒ ꯍꯦꯛ ꯋꯥꯏꯊꯨꯡꯅꯔꯨꯗꯅ ꯁꯅꯥꯔꯩ ꯑꯩꯁꯦ ꯁꯅꯥꯒ ꯑꯃꯠꯇ ꯌꯥꯎꯗ꯭ꯔꯦ꯫ ꯑꯩꯒꯤ ꯂꯩꯖꯔꯤꯕ ꯍꯥꯏꯕꯕꯨ ꯑꯩꯒꯤ ꯆꯤꯟ ꯑꯇꯨꯝꯕꯁꯦ ꯃꯁꯤꯃꯇ ꯉꯥꯏꯔꯦ꯫ ꯃꯄꯨꯔꯣꯏꯕ ꯑꯩꯅ ꯉꯥꯡꯂꯤꯃꯛꯇꯗ ꯃꯥꯅ ꯑꯣꯟꯁꯤꯜꯂꯛꯂꯒ ꯑꯩꯉꯣꯟꯗ ꯑꯗꯨꯝ ꯑꯁꯦꯡꯕ ꯉꯥꯛꯇ ꯑꯣꯏꯅ ꯍꯥꯏꯗꯣꯔꯛꯂꯦ ꯇꯧꯔꯤꯁꯦ꯫ ꯅꯠꯇꯦ, ꯃꯃꯥ, ꯅꯨꯄꯥ ꯑꯩꯈꯣꯏꯁꯤꯕꯨ ꯅꯨꯄꯤ ꯅꯣꯏꯒꯤ ꯉꯥꯡꯐꯝ, ꯍꯥ? ꯅꯨꯄꯥꯒ ꯅꯨꯄꯤꯒ ꯍꯛ ꯆꯞ ꯃꯥꯟꯅꯩ ꯍꯥꯏꯕꯁꯤ ꯃꯃꯥ ꯅꯪ ꯈꯪꯗ꯭ꯔ ꯃꯥꯜꯂꯦ꯫ ꯃꯤꯅ ꯉꯥꯡꯅꯩ ꯁꯥꯗꯅ ꯉꯥꯡꯂꯤꯕꯅꯤꯅꯦ꯫ ꯅꯨꯄꯤꯅ ꯉꯥꯡꯒꯗꯧ ꯋꯥꯁꯦ ꯃꯈꯣꯏ ꯃꯄꯥꯅ ꯍꯥꯏꯕꯤꯔꯤꯕꯅꯦꯕ꯫ ꯃꯤꯅꯒ ꯇꯥꯔꯒꯅꯦ, ꯏꯟꯊꯤ ꯅꯨꯡꯉꯥꯏꯅ ꯍꯥꯏꯕꯤꯔꯔꯣꯏꯅꯦ, ꯍꯅꯨ ꯅꯥꯇꯠꯄ ꯅꯪꯕꯣ꯫ ꯃꯁꯤ, ꯑꯩꯉꯣꯟꯗ ꯁꯨꯝ ꯑꯣꯟꯁꯤꯟ ꯑꯣꯟꯁꯤꯟꯗꯅ ꯈꯠꯅꯕꯒ ꯍꯧꯗꯅ ꯈꯪꯅꯤꯗꯅ꯫ ꯂꯩꯌꯩꯅ ꯅꯆꯤꯟ ꯑꯇꯨꯝꯕꯗꯣ ꯂꯩꯇꯦꯝ ꯃꯥꯟꯅꯗ꯭ꯔꯤ ꯐꯥꯎꯕ ꯁꯨꯖꯤꯟꯒꯦꯕ꯫ ꯀꯔꯣꯝꯗ ꯂꯩꯈ꯭ꯔꯦ ꯂꯩꯌꯩꯗꯨꯅ? ꯍꯩꯃꯥ, ꯇꯁꯦꯡꯅ ꯍꯦꯛꯇ ꯑꯩꯒꯤ ꯆꯤꯟꯁꯦ ꯊꯨꯒꯥꯏꯗꯧꯔꯤ ꯃꯥꯜꯂꯦ ꯇꯧꯔꯤꯁꯦ꯫ ꯃꯧ, ꯍꯩ ꯃꯧ, ꯅꯪꯕꯨ ꯅꯀꯨꯅ ꯏꯅꯦꯝꯒꯤ ꯆꯤꯟ ꯊꯨꯒꯥꯏꯗꯧꯔꯦ, ꯅꯪꯕꯨ ꯑꯃꯨꯛꯇ ꯂꯥꯎꯅꯦꯍꯦ꯫ ꯊꯕꯥ ꯆꯦꯟꯊꯣꯔꯛꯇꯨꯅ, ꯏꯃꯥ, ꯀꯅꯥꯒꯤ ꯏꯃꯨꯡ ꯈꯠꯅꯔꯦ ꯍꯥꯏꯕꯅꯣ? ꯈꯥꯗꯔꯣ ꯋꯥꯡꯗꯔꯣ? ꯀꯨꯏꯔꯕꯅꯤ ꯃꯤꯒꯤ ꯏꯃꯨꯡ ꯈꯠꯅꯕ ꯌꯦꯡꯅꯤꯡꯗꯨꯅ ꯂꯩꯕ꯫ ꯃꯈꯥ ꯊꯪꯕ ꯌꯨꯝꯁꯦ ꯁꯣꯏꯗꯅ ꯑꯣꯏꯔꯝꯒꯅꯤ꯫ ꯃꯣꯏꯒꯤ ꯃꯧꯗꯣ ꯃꯤꯋꯥ ꯉꯥꯡꯕ ꯌꯥꯝ ꯀꯟꯕꯅꯤ꯫ ꯑꯗꯨꯒꯤ ꯃꯥꯒꯤ ꯅꯨꯄꯥꯅ ꯐꯨꯊꯕ ꯁꯣꯏꯅ ꯑꯣꯏꯔꯝꯒꯅꯦꯕ, ꯑꯩ ꯈꯪꯉꯤ꯫ ꯍꯦ, ꯃꯧ ꯆꯔꯥꯡꯅꯕꯤ, ꯅꯪ ꯑꯃꯨꯛꯇ ꯉꯥꯏꯈꯣ ꯃꯤ꯫ ꯃꯤꯒꯤ ꯏꯃꯨꯡ ꯈꯠꯅꯕ ꯅꯠꯇꯦ, ꯅꯀꯨꯅ ꯑꯩꯒꯤ ꯆꯤꯟꯁꯦ ꯊꯨꯒꯥꯏꯒꯦ ꯇꯧꯕꯅꯤꯅꯦ꯫ ꯍꯥ, ꯑꯩꯗꯤ ꯃꯤꯒꯤ ꯏꯃꯨꯡ ꯈꯠꯅꯕ ꯑꯣꯏꯅꯤꯡꯗꯅ ꯍꯔꯥꯎꯔꯒ ꯏꯅꯦꯝ ꯏꯀꯨ ꯈꯠꯅꯕ ꯑꯣꯏꯔꯝꯃꯕ꯫ ꯍꯦ, ꯃꯧ, ꯅꯪ ꯍꯟꯗꯣ꯫ ꯏ ꯆꯣꯡꯉꯤ꯫ ꯅꯅꯦꯝꯁꯦ ꯑꯩ ꯋꯥꯔꯛꯀꯦ꯫ ꯀꯩꯅꯣ ꯕꯥꯖꯤ, ꯍꯧꯖꯤꯛꯄꯨ ꯏꯅꯦꯝ ꯋꯥꯔꯛꯄ ꯃꯇꯝꯂꯣ? ꯃꯃꯧ ꯑꯌꯦꯝꯃ ꯏꯆꯥꯎ ꯆꯥꯎꯅ ꯂꯩꯔꯤꯉꯩꯗ ꯈꯣꯏꯖꯩ ꯃꯥꯟꯕ ꯕꯥꯖꯤꯅ ꯏꯅꯦꯝꯗ ꯍꯦꯛꯇ ꯐꯨꯕ ꯌꯥꯕ꯭ꯔꯣ? ꯅꯆꯥꯅꯨꯄꯥꯒ ꯑꯩꯒ ꯐꯥꯎꯕ ꯅꯣꯡꯇ ꯈꯠꯅꯗꯦ꯫ ꯑꯗꯨꯒ ꯃꯤ ꯃꯔꯥꯜꯁꯨ ꯂꯩꯖꯗꯕ ꯑꯩꯒꯤ ꯏꯅꯦꯝ ꯑꯐꯕꯤꯁꯤꯕꯨ ꯐꯨꯒꯦꯒ ꯇꯧꯔꯗꯅ꯫ ꯀꯌꯥꯗ ꯆꯥꯟꯅꯖꯔꯤꯕ ꯃꯅꯤ ꯃꯃꯧꯅꯤ ꯌꯦꯡꯉꯨꯅꯦꯁꯦ꯫ ꯅꯁꯛ ꯍꯥꯏꯔ ꯊꯤꯕ ꯃꯥꯟꯅꯩ, ꯆꯃꯣꯠꯅꯕꯁꯨ ꯃꯥꯟꯅꯩ, ꯍꯤꯡꯒꯥꯏ ꯃꯅꯝꯁꯨ ꯃꯥꯟꯅꯩ꯫ ꯃꯥꯟꯅꯕ ꯑꯅꯤꯅ ꯃꯤꯆꯪꯒ ꯆꯪꯅꯔꯗꯅ ꯍꯧꯖꯤꯛ ꯑꯩꯅ ꯑꯅꯤꯃꯛ ꯄꯨꯂꯞ ꯇꯥꯟꯅ ꯇꯥꯟꯅꯗꯅ ꯐꯨꯒꯠꯂꯛꯀꯅꯤꯀꯣ꯫ ꯍꯦꯔꯥ ꯕꯥꯖꯤ, ꯅꯃꯧ ꯑꯩ ꯁꯥꯎꯅꯤꯡꯉꯛꯏꯀꯣ꯫ ꯅꯆꯥꯅꯨꯄꯥꯅ ꯃꯣꯏ ꯁ꯭ꯋꯔꯒꯒꯤ ꯂꯥꯏꯔꯦꯝꯕꯤ ꯀꯥꯏꯗꯣ ꯑꯩꯅ ꯍꯦꯜꯂꯤ ꯐꯖꯕ ꯀꯥꯏꯅ ꯁꯩꯊꯥꯔꯤꯕꯅꯤ꯫ ꯑꯗꯨꯒ ꯕꯥꯖꯤꯅ ꯑꯩꯕꯨ ꯍꯦꯛꯇ ꯊꯤ ꯀꯥꯏꯗꯤ ꯀꯩꯅꯣꯕ? ꯅꯃꯧ ꯑꯩꯕꯨ ꯊꯤ ꯀꯥꯏꯗꯅ ꯍꯥꯏꯔꯒ ꯕꯥꯖꯤ ꯀꯔꯤ ꯇꯣꯡꯖꯕꯅꯣꯕ? ꯗꯨꯅꯤꯌꯥꯁꯤꯗ ꯈ꯭ꯋꯥꯏꯗꯒꯤ ꯃꯆꯤꯟ ꯀꯟꯕꯤ ꯅꯨꯄꯤꯗꯤ ꯑꯩꯒꯤ ꯅꯨꯄꯤꯒ ꯏꯃꯧ ꯅꯨꯄꯤꯒ ꯑꯣꯏꯔꯝꯂꯦꯗꯅ ꯇꯧꯔꯤꯁꯦ꯫ ꯑꯩꯅ ꯃꯅꯤ ꯃꯃꯧꯁꯦ ꯈꯨꯅꯨꯡꯁꯤꯅ ꯑꯃ ꯆꯥꯗꯦ ꯈꯜꯂꯤꯅꯤ꯫ ꯑꯗꯨꯒ ꯃꯣꯏ ꯑꯅꯤꯗꯤ ꯃꯆꯤꯟ ꯀꯟꯕ ꯃꯥꯟꯅꯕꯒꯤ ꯆꯥꯟꯅꯔꯝꯂꯤꯕ ꯑꯣꯏꯔꯦ꯫ ꯏꯃꯧ ꯁꯅꯥ, ꯃꯇꯥꯡ ꯆꯥꯔꯤꯉꯩꯁꯤꯗ ꯊꯥꯏꯅ ꯅꯪ ꯕꯥꯖꯤꯅ ꯏꯅꯦꯝꯗ ꯐꯨ ꯆꯩ ꯇꯧꯈꯤꯕꯁꯤꯡꯗꯣ ꯑꯗꯨꯁꯨ ꯐꯨꯒꯠꯂꯒ ꯈꯔ ꯍꯥꯏꯍꯧ꯫ ꯍꯩ, ꯅꯨꯄꯤ, ꯀꯩꯅꯣ ꯅꯪꯅ ꯅꯃꯧ ꯅꯨꯄꯤ ꯆꯃꯣꯠꯅꯕꯤꯗꯨꯗ ꯆꯤꯔꯣꯜꯒ ꯇꯧꯗꯨꯅ ꯇꯝꯂꯤꯕꯗꯣ, ꯍꯥ? ꯕꯥꯖꯤ, ꯅꯨꯄꯤꯒꯤ ꯑꯔꯣꯟ ꯑꯊꯨꯞꯇ ꯌꯥꯝ ꯎꯁꯤꯟꯕꯤꯔꯛꯀꯅꯨ꯫ ꯊꯥꯏꯅ ꯕꯥꯖꯤꯅ ꯏꯅꯦꯝꯗ ꯐꯨ ꯆꯩꯕ ꯇꯧꯕꯗꯣ ꯍꯧꯖꯤꯛꯇꯤ ꯅꯃꯧ ꯂꯥꯛꯂꯕꯅꯤꯅ ꯃꯗꯨ ꯑꯃꯠꯇ ꯌꯥꯔꯔꯣꯏ꯫ ꯏꯅꯦꯝꯅ ꯈꯨꯠ ꯍꯦꯛ ꯊꯥꯔꯕ ꯑꯩꯅ ꯎ ꯃꯣꯔꯣꯛ ꯆꯝꯐꯨꯠ ꯄꯤꯖꯔꯦ ꯈꯛ꯫ ꯌꯨꯝꯁꯤꯗ ꯑꯩꯒꯤ ꯃꯤꯆꯪ ꯑꯃꯠꯇ ꯂꯩꯇꯕꯒꯤ ꯃꯑꯣꯡꯅꯤ ꯁꯤꯗꯤ꯫ ꯌꯦꯔꯥ, ꯈꯪꯅꯤꯗ ꯅꯣꯏ ꯑꯅꯤ꯫ ꯅꯃꯧꯁꯦ ꯑꯣꯠꯈꯥꯏꯕ ꯉꯝꯒꯗꯧꯕ ꯅꯞ ꯅꯞ ꯇꯧꯕ ꯅꯨꯄꯤ ꯑꯃ ꯌꯨꯝꯁꯤꯗ ꯄꯨꯔꯛꯂꯒ ꯍꯨꯏ ꯁꯥꯗꯅ ꯌꯧ ꯌꯧ ꯈꯣꯡꯕꯤꯕꯗꯣ ꯅꯩꯈꯥꯏꯍꯟꯒꯦꯕ꯫ ꯑꯃꯨꯛꯇꯕꯨ ꯅꯣꯛꯀꯦ꯫ ꯍꯥ ꯍꯥ, ꯍꯅꯨꯔꯕ, ꯅꯣꯛꯄꯗ ꯍꯌꯤꯡ ꯆꯞꯂꯕ ꯃꯈꯣꯏ ꯃꯄꯥꯅ ꯍꯧꯖꯤꯛ ꯌꯨꯝꯁꯤꯗ ꯅꯨꯄꯤ ꯄꯨꯔꯛꯇꯧꯔꯤꯕ꯫ ꯄꯨꯗ ꯄꯨꯁꯤꯜꯂꯛꯑꯣ꯫ ꯀꯣꯟꯊꯣꯡ ꯀꯥꯟꯁꯤꯜꯂꯛꯄꯗ ꯅꯆꯥꯅꯨꯄꯥꯗꯅꯦ ꯊꯥꯡꯖꯧ ꯄꯥꯏꯔꯒ ꯉꯥꯏꯍꯜꯂꯝꯒꯦ꯫ ꯕꯥꯖꯤ, ꯍꯅꯨꯊꯪꯗ ꯖꯨꯠ ꯃꯦꯟ ꯆꯥꯗꯕ ꯊꯕꯛ ꯌꯥꯝ ꯇꯧꯖꯅꯨ꯫ ꯑꯔꯦꯝꯕꯗ ꯅꯆꯥꯅꯨꯄꯥꯒꯤ ꯈꯨꯠꯇ ꯊꯋꯥꯏ ꯊꯥꯖꯅꯤ꯫ ꯑꯩꯈꯣꯏ ꯍꯥꯏꯔꯦ, ꯕꯥꯖꯤꯒꯤ ꯃꯤꯆꯪꯗ ꯂꯦꯞꯄꯤꯔꯣꯏ꯫ ꯂꯩꯀꯥꯏ ꯃꯤꯌꯥꯝꯅ ꯆꯤꯕꯣꯟ ꯆꯤꯕꯣꯟ ꯉꯥꯡꯅꯔꯤꯕꯁꯦ ꯅꯆꯥꯅꯨꯄꯥꯒꯤ ꯃꯅꯥꯀꯣꯡꯒ ꯌꯧꯈ꯭ꯔꯕꯗꯤꯅꯦ, ꯕꯥꯖꯤ ꯅꯪ ꯊꯝꯕꯧ ꯊꯨꯗꯦꯛꯄꯗꯧꯅꯅꯦ ꯀꯣꯛ ꯂꯥꯎꯅ ꯊꯨꯗꯦꯛꯆꯖꯅꯤ ꯅꯆꯥꯅꯨꯄꯥꯅ꯫ ꯊꯕꯛ ꯂꯩꯇꯕꯤ, ꯃꯅꯦꯝ ꯃꯀꯨ ꯆꯟꯅꯗꯕꯤ, ꯃꯤꯋꯥ ꯉꯥꯡꯕꯤꯁꯤꯡꯗꯨꯅ ꯑꯩꯒꯤ ꯃꯔꯝꯗ ꯀꯔꯤ ꯀꯔꯤꯗꯤ ꯍꯦꯛ ꯍꯥꯏꯅꯩ꯫ ꯑꯗꯨꯕꯨꯔꯣ ꯕꯥꯖꯤ, ꯍꯅꯨꯊꯪꯗ ꯌꯥꯝ ꯂꯦꯝꯗꯦ꯫ ꯃꯁꯨ ꯁꯦꯟꯅꯗꯨꯅ ꯂꯦꯝꯅ ꯂꯩꯒꯗꯧ ꯃꯇꯝꯁꯤꯗ ꯃꯆꯥꯅꯨꯄꯥꯒꯤ ꯃꯐꯤ ꯍꯨꯔꯥꯟꯗꯨꯅ ꯁꯦꯠꯂꯒ ꯃꯤꯒꯤ ꯃꯧ ꯅꯍꯥ ꯂꯩꯁꯥꯕꯤ ꯃꯆꯥ ꯃꯆꯥꯒ ꯏꯔꯥꯡ ꯌꯥꯝꯅ ꯇꯧꯅꯩ ꯍꯥꯏꯅ ꯍꯥꯏꯅꯔꯤꯕꯅꯤꯗꯅ꯫ ꯀꯔꯤ? ꯑꯩꯕꯨ ꯏꯆꯥꯅꯨꯄꯥꯒꯤ ꯃꯐꯤ ꯍꯨꯔꯥꯜꯂꯒ ꯁꯦꯠꯂꯤꯗꯤ ꯃꯣꯏ ꯌꯨꯔꯥꯏ ꯆꯨꯕ ꯂꯩꯕꯨꯡ ꯐꯝꯕ ꯃꯀꯨꯕꯣꯛꯁꯤꯡꯗꯨꯅ ꯍꯥꯏ ꯍꯥꯏꯕ? ꯁꯦꯔꯥꯟ ꯇꯨꯔꯥꯟ ꯆꯨꯝꯃꯤꯕ ꯍꯥꯏꯕꯕꯨ ꯅꯨꯄꯤꯒꯤ ꯃꯇꯥꯡꯗꯨꯃꯇꯅꯤ꯫ ꯃꯣꯏꯗꯤ ꯌꯥꯝ ꯃꯨꯟꯅꯕꯨ ꯈꯪꯂꯝꯃꯤꯅꯦ ꯃꯗꯨꯃꯗꯤ꯫ ꯃꯥꯏꯕꯤ ꯁꯦꯜꯒꯤ ꯍꯨꯜꯂꯒ ꯌꯦꯡꯂꯤꯕ ꯖꯥꯠꯂꯥ? ꯃꯈꯣꯏ ꯃꯄꯥꯅ ꯍꯥꯏꯔꯤꯁꯤꯅꯗꯤ ꯃꯈꯣꯏ ꯃꯄꯥꯁꯦ ꯊꯥꯏꯅ ꯑꯩꯅ ꯂꯥꯌꯦꯡꯈꯤꯕ ꯂꯥꯏꯅꯥꯗꯣ ꯑꯃꯨꯛ ꯍꯧꯔꯛꯄꯒꯤ ꯋꯥꯅꯤꯅꯦ꯫ ꯏꯍꯦ, ꯃꯃꯥ ꯅꯪꯁꯤꯗꯤ ꯊꯥꯏꯅ ꯑꯩꯅ ꯇꯧꯈꯤꯕꯁꯤꯡꯗꯨꯒꯤ ꯋꯥꯔꯤꯅꯤꯗ꯫ ꯍꯧꯖꯤꯛꯄꯨꯗꯤ ꯑꯩ ꯒ꯭ꯌꯥꯟ ꯌꯥꯝ ꯇꯥꯔꯦ ꯀꯩꯅꯣ꯫ ꯏꯁꯥ ꯅꯥꯟꯕ ꯄꯥꯝꯖꯕꯒꯤ ꯈꯔ ꯑꯗꯨꯝ ꯇꯨ ꯅꯥꯟꯕ ꯁꯥꯖꯕꯒꯤ ꯋꯥꯅꯤ꯫ ꯂꯥꯡ ꯐꯥꯡꯒꯗꯤ ꯇꯧꯕ ꯅꯠꯇꯦꯗ꯫ ꯀꯥꯟꯅꯗꯦ꯫ ꯍꯨꯟꯅꯔꯕꯗꯤ ꯂꯩꯇꯨꯝ ꯋꯥꯠꯇꯦꯗ꯫ ꯑꯩꯁꯨ ꯑꯁꯦꯡꯕ ꯂꯣꯏꯅ ꯍꯥꯏꯗꯣꯛꯈꯤꯕ ꯇꯥꯔꯦ꯫ ꯁꯥꯎꯁꯤꯟꯅꯔꯒ ꯍꯦꯛꯇ ꯆꯠꯍꯧꯔꯒꯦ꯫ ꯑꯩꯅ ꯃꯇꯝ ꯂꯦꯟꯐꯝ ꯂꯩꯇꯗꯅ ꯅꯨꯄꯤ ꯑꯅꯤꯈꯛ ꯀꯣꯏꯖꯔꯤꯁꯦ ꯑꯩꯒꯤ ꯅꯨꯄꯤꯅꯕꯨ ꯈꯪꯈ꯭ꯔꯕꯗꯤ ꯁꯣꯏꯗꯅ ꯁꯂꯥꯛ ꯁꯥꯈꯩ ꯅꯩꯈꯥꯏꯔꯛꯇꯧꯔꯤꯕꯅꯤ꯫ ꯃꯔꯥꯜ ꯂꯩꯔꯕꯅꯤꯅ ꯁꯥꯎꯁꯤꯟꯅꯔꯒ ꯊꯣꯛꯈ꯭ꯔꯤꯕꯁꯦ ꯎꯔꯦꯗꯅ, ꯃꯁꯤꯒꯤ ꯃꯈ꯭ꯋꯥꯡ ꯀꯣꯜꯂꯨ ꯌꯥꯗꯕ ꯍꯅꯨ ꯅꯥꯇꯠꯄꯁꯦ꯫ ꯏꯃꯥ, ꯀꯔꯤꯒꯤꯅꯣ ꯕꯥꯁꯤꯅ ꯍꯧꯖꯤꯛ ꯐꯥꯎꯕ ꯅꯍꯥ ꯃꯥꯅ ꯂꯩꯔꯒ ꯏꯃꯥꯅ ꯑꯁꯨꯛ ꯑꯍꯜ ꯑꯣꯏꯁꯤꯜꯂꯤꯕꯁꯤꯕꯣ? ꯅꯠꯇꯦ, ꯏꯃꯥꯅ ꯕꯥꯁꯤꯗꯒꯤ ꯆꯍꯤꯒ ꯍꯟꯕ꯭ꯔꯣ? ꯍꯦ, ꯇꯥꯅꯤꯡꯗꯦ ꯅꯪꯕꯨꯁꯨ꯫ ꯑꯩꯕꯨ ꯑꯍꯜ ꯑꯣꯏꯁꯤꯜꯂꯦ ꯀꯥꯏꯗꯅ ꯃꯤ ꯑꯁꯨꯛ ꯅꯍꯥ ꯑꯣꯏꯔꯤꯕ ꯑꯩꯕꯣ꯫ ꯅꯪꯅ ꯌꯨꯝꯁꯤ ꯂꯥꯛꯄꯗꯒꯤ ꯅꯀꯨꯅ ꯏꯁꯤꯡ ꯕꯥꯇꯤꯟ ꯑꯃ ꯊꯥꯡꯕ ꯅꯃꯤꯠꯇꯨꯗ ꯎꯈ꯭ꯔꯕ꯭ꯔꯣ? ꯑꯗꯨꯅꯗꯤ ꯅꯍꯥ ꯃꯥꯟꯕ ꯃꯁꯥꯅ ꯇꯥꯕꯅꯤ ꯀꯩꯅꯣ꯫ ꯌꯥꯔꯦꯁꯤ ꯏꯃꯥ, ꯁꯤꯒꯤ ꯋꯥꯔꯤꯁꯦ ꯁ꯭ꯋꯥꯏꯗ ꯂꯣꯏꯁꯤꯜꯂꯁꯤ꯫ ꯑꯩꯈꯣꯏ ꯑꯅꯤꯃꯨꯛ ꯐꯨꯅꯔꯛꯇꯨꯅꯅꯦ ꯀꯨꯝꯍꯩ ꯇꯥꯟꯅꯕ ꯇꯥꯔꯦ꯫ ꯅꯣꯡꯃꯒꯤ ꯅꯨꯃꯤꯠꯅꯤ ꯆꯦꯡꯂꯩꯅ꯫ ꯇꯥ ꯆꯟꯗ꯭ꯔ, ꯉꯁꯤꯗꯤ ꯑꯩꯈꯣꯏꯅꯤ ꯆꯦꯟꯕ ꯇꯥꯔꯦ꯫ ꯑꯩꯈꯣꯏ ꯃꯧꯅꯥꯎꯗꯨꯒ ꯇꯞ ꯇꯥꯕ ꯃꯈꯩ ꯈꯠꯅ ꯊꯣꯛꯂꯝꯂꯕꯅꯤ꯫ ꯌꯨꯝꯗ ꯍꯟꯖꯤꯜꯂꯛꯑꯣꯏ ꯀꯥꯏꯅ ꯏꯈꯧ ꯄꯣꯡꯅ ꯂꯥꯎꯔꯝꯂꯕꯅꯤ꯫ ꯍꯥ, ꯀꯔꯤ? ꯉꯁꯤ ꯆꯦꯜꯂꯁꯦꯕ? ꯍꯦ, ꯉꯁꯤꯗꯤ ꯅꯨꯃꯤꯠ ꯐꯠꯇꯦ, ꯃꯥꯄꯟꯅꯤ ꯄꯥꯜꯂꯦꯕ꯫ ꯋꯥꯒ ꯊꯩꯗꯣꯔꯛꯀꯅꯨꯗ, ꯇꯥ ꯆꯟꯗ꯭ꯔ꯫ ꯅꯨꯃꯤꯠ ꯊꯕꯥꯡꯗ ꯂꯣꯏꯅ ꯌꯦꯡꯂꯒ ꯊꯣꯔꯛꯂꯕꯅꯤ꯫ ꯃꯥꯄꯟꯅꯤ ꯄꯥꯟꯗꯦ ꯉꯁꯤꯁꯦ, 17ꯅꯤ ꯄꯥꯟꯕ ꯏꯔꯥꯏ ꯅꯨꯃꯤꯠꯅꯤ꯫ ꯆꯟꯗ꯭ꯔ, ꯆꯦꯡꯂꯩꯅ ꯑꯇꯝꯅꯅ ꯆꯦꯟꯕꯒꯤ ꯋꯥꯔꯤ ꯍꯥꯏꯔꯛꯄꯗꯨꯗ ꯋꯥ ꯊꯩꯗꯣꯛꯐꯝꯁꯨ ꯂꯩꯇ ꯃꯁꯥꯗꯨ ꯍꯨꯃꯥꯡ ꯀꯥꯡꯕ ꯍꯧꯔꯛꯏ꯫ ꯑꯁ, ꯀꯔꯤꯅꯣ ꯆꯟꯗ꯭ꯔ ꯑꯩꯅ ꯇꯧꯗꯣꯔꯤꯕꯁꯤꯕꯣ? ꯃꯁꯤ ꯊꯣꯛꯀꯅꯤ ꯈꯪꯖꯔꯝꯂꯕꯗꯤ ꯑꯩ ꯃꯁꯤꯒꯤ ꯆꯦꯡꯂꯩ ꯍꯥꯏꯕꯤ ꯁꯤꯠꯇꯕꯤꯁꯦ ꯀꯣꯏꯖꯔꯝꯂꯣꯏꯗꯕꯅꯤ꯫ ꯃꯗꯨꯒꯤ ꯄꯦꯅꯨ ꯍꯥꯏꯕꯤꯗꯨꯅ ꯁꯦꯜ ꯄꯤꯌꯨ ꯍꯥꯏꯃꯟꯕꯗꯨꯗ ꯈꯔ ꯊꯦꯝꯂꯒ ꯂꯧꯊꯣꯛꯄ ꯌꯥꯅꯕ ꯀꯣꯏꯔꯨꯕ꯭ꯔꯥ ꯍꯥꯏꯕꯕꯨ, ꯆꯟꯗ꯭ꯔꯒꯤ ꯑꯔꯣꯏꯕ ꯅꯨꯃꯤꯠꯁꯦ ꯉꯁꯤ ꯑꯣꯏꯔꯕꯀꯣ꯫ ꯌꯨꯝꯗ ꯂꯩꯍꯧꯔꯤꯕ ꯑꯩꯒꯤ ꯅꯨꯄꯤ ꯍꯤꯡꯆꯥꯕꯤꯗꯨꯒ ꯏꯃꯧ ꯑꯄꯥꯏꯕꯤꯗꯨꯒ ꯁꯥꯊꯤꯈ꯭ꯔꯕ ꯏꯆꯥꯅꯨꯄꯥꯗꯨꯒꯅ ꯑꯩꯁꯦ ꯉꯁꯤ ꯂꯥꯟꯕꯤꯗꯧꯔꯕꯀꯣ꯫ ꯑꯣ, ꯅꯨꯡꯁꯤꯗ, ꯆꯟꯗ꯭ꯔ, ꯑꯍꯜꯅ ꯂꯦꯝꯅ ꯂꯩꯌꯨ ꯌꯥꯗ꯭ꯔꯕꯗꯤ ꯈꯥꯡꯉꯨ ꯊꯛꯇ ꯄꯨꯟꯁꯤ ꯃꯥꯡꯕ ꯇꯥꯔꯦꯗꯣ꯫ ꯉꯁꯤ ꯁꯤꯔꯕꯗꯤ ꯁꯣꯔꯥꯠꯅ ꯀꯔꯤ ꯅꯨꯃꯤꯠꯇ ꯇꯥꯔꯤꯖꯥꯠꯅꯣ? ꯀꯩꯅꯣ ꯇꯥ ꯆꯟꯗ꯭ꯔ, ꯆꯦꯜꯂꯁꯤ ꯍꯥꯏꯔꯨꯕꯗꯒꯤ ꯅꯁꯥꯒꯗꯣ ꯍꯨꯃꯥꯡ ꯂꯣꯏ ꯀꯥꯡꯂꯕ꯭ꯔꯥ ꯀꯔꯤꯅꯣ? ꯍꯦ, ꯍꯨꯃꯥꯡ ꯀꯥꯡꯕ ꯅꯠꯇꯦ, ꯍꯨꯃꯥꯡ ꯁꯧꯔꯤꯕꯅꯦ ꯑꯩꯒꯤꯁꯦ꯫ ꯆꯦꯡꯂꯩ, ꯅꯪꯕꯨ ꯉꯁꯤ ꯅꯠꯇꯕ ꯃꯊꯪ ꯎꯅꯕ ꯆꯦꯟꯁꯦ ꯍꯥꯏꯕꯅꯤ꯫ ꯀꯔꯤꯒꯤꯅꯣ ꯇꯥ ꯆꯟꯗ꯭ꯔ? ꯅꯪꯅ ꯌꯨꯝ ꯇꯣꯉꯥꯟꯅ ꯁꯥꯎ ꯍꯥꯏꯗꯅ ꯑꯩꯅ ꯌꯨꯝ ꯑꯆꯧꯕ ꯑꯃ ꯁꯥꯖꯤꯜꯂꯨꯔꯦ꯫ ꯊꯣꯡ ꯄꯥꯟꯒꯗꯕ ꯈꯛꯇ ꯉꯥꯏꯔꯦ, ꯑꯇꯩꯕꯨꯗꯤ ꯂꯣꯏꯅ ꯂꯣꯏꯔꯦ ꯍꯥꯏꯕꯒꯨꯝꯕꯅꯤ꯫ ꯑꯗꯣ ꯑꯁꯨꯛ ꯀꯨꯏꯅ ꯄꯥꯈꯪ ꯂꯩꯁꯥꯕꯤ ꯑꯣꯏꯔꯒ ꯃꯤꯅ ꯌꯨꯝꯁꯤꯒꯤ ꯊꯣꯡ ꯐꯥꯎꯕ ꯄꯥꯟꯕ ꯂꯣꯏꯗ꯭ꯔꯤꯉꯩꯗ ꯅꯨꯄꯤ ꯄꯨꯔꯛꯏ ꯀꯥꯏ ꯍꯥꯏꯔꯗꯤ ꯑꯩꯈꯣꯏꯅꯤꯅ ꯃꯇꯝ ꯆꯪꯅ ꯑꯔꯤꯕ ꯑꯔꯤꯕꯤ ꯑꯣꯏꯔꯛꯄꯒꯤ ꯏꯖꯠꯁꯦ ꯂꯣꯏꯅ ꯃꯥꯡꯉꯣꯏꯗ꯭ꯔꯣ? ꯍꯣꯏꯅꯦ, ꯇꯥ ꯆꯟꯗ꯭ꯔ, ꯊꯣꯡ ꯄꯥꯟꯗꯕ ꯌꯨꯝꯗꯨꯗꯤ ꯂꯩꯅꯕꯁꯨ ꯌꯥꯈꯤꯔꯣꯏ꯫ ꯍꯣ, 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 ꯑꯗꯨꯅꯤ꯫ ꯐꯔꯦ, ꯑꯗꯨꯗꯤ ꯀꯔꯤ ꯅꯨꯃꯤꯠꯇ ꯆꯦꯟꯁꯤ ꯍꯥꯏꯕꯅꯣ? ꯌꯨꯝꯒꯤ ꯊꯣꯡꯗꯣ ꯍꯦꯛ ꯄꯥꯟꯕ ꯂꯣꯏꯕꯒ ꯆꯦꯟꯁꯤ꯫ ꯇꯥ ꯆꯟꯗ꯭ꯔ, ꯁꯦ, ꯑꯩꯅ ꯉꯁꯤ ꯆꯦꯜꯂꯕꯗꯤ ꯈꯨꯕꯥꯏ ꯁꯦꯜ ꯑꯣꯏꯅꯅꯕ ꯍꯥꯏꯗꯨꯅ ꯁꯦꯜ ꯈꯔ ꯄꯨꯔꯛꯄꯅꯤ꯫ ꯃꯁꯤꯅ ꯎ ꯂꯩꯔꯒꯅꯦ, ꯊꯣꯡꯗꯣ ꯍꯌꯦꯡꯃꯛ ꯊꯨꯅ ꯑꯃꯨꯛꯇ ꯄꯥꯟꯁꯤꯟꯅꯕ ꯇꯧ꯫ ꯑꯗꯨꯒ ꯃꯊꯪ ꯎꯅꯕꯗꯗꯤ ꯁꯣꯏꯗꯅ ꯆꯦꯜꯂꯁꯤꯀꯣ꯫ ꯁꯣꯏꯗꯅ ꯆꯦꯟ, ꯁꯩꯇꯅ ꯁꯥꯈꯤ꯫ ꯌꯥꯔꯦꯁꯦ, ꯆꯨꯝꯅ ꯆꯦꯜꯂꯅꯤ ꯍꯥꯏꯔꯒ ꯂꯣꯏꯔꯦ꯫ ꯅꯅꯦꯝꯕꯣꯛꯀꯤ ꯃꯃꯤꯡꯒ ꯑꯃꯨꯛ ꯄꯟꯗ꯭ꯔꯕꯁꯨ꯫ ꯆꯤꯡꯂꯩ, ꯉꯁꯤꯗꯤ ꯆꯦꯜꯂꯔꯣꯏꯗꯕꯅꯤꯅ ꯅꯪ ꯆꯪꯈ꯭ꯔꯣꯗꯅ꯫ ꯑꯩꯁꯨ ꯁꯦꯜꯁꯤ ꯂꯩꯔꯕꯅꯤꯅ ꯊꯣꯡ ꯆꯟꯕ ꯍꯩꯕ ꯃꯤ ꯑꯝꯇ ꯇꯥꯟꯅꯔꯨꯈꯤꯒꯦ꯫ ꯑꯁ, ꯌꯨꯝꯗ ꯍꯟꯖꯤꯟꯗꯣꯏꯁꯦ ꯇꯟꯗꯤ ꯑꯣꯟꯊꯣꯛꯅ ꯇꯟꯈ꯭ꯔꯦꯗ ꯇꯧꯔꯤꯁꯦ꯫ ꯑꯩꯅꯗꯤ ꯉꯁꯤ ꯆꯦꯜꯂꯅꯤ ꯀꯥꯏꯅꯒ ꯂꯥꯎꯈꯤꯕꯗꯣ ꯌꯨꯝꯊꯪꯅꯕ ꯃꯤꯅꯒ ꯇꯥꯔꯝꯗꯅ ꯇꯧꯔꯤꯁꯦ꯫ ꯑꯁ, ꯇꯥ ꯆꯟꯗ꯭ꯔ, ꯃꯊꯪ ꯎꯅꯕꯗꯗꯤ ꯁꯣꯏꯗꯅ ꯆꯦꯟꯁꯤꯀꯣ꯫ ꯆꯦꯟꯗꯣꯏꯅꯦ ꯃꯤ ꯆꯤꯡꯂꯩ ꯅꯪꯕꯣ꯫ ꯆꯤꯡꯂꯩ ꯃꯈꯣꯡꯗꯣ ꯇꯞꯅ ꯊꯥꯡꯗꯨꯅ ꯑꯇꯟ ꯈꯣꯡꯊꯥꯡ ꯊꯥꯡꯗꯨꯅ ꯆꯠꯈꯤ꯫ ꯆꯟꯗ꯭ꯔꯅ, "ꯑꯁ, ꯁꯤ ꯑꯣꯏꯔꯕꯗꯤ ꯅꯦꯅꯥ ꯍꯦꯛ ꯇꯥꯏꯗ꯫ ꯆꯦꯟꯅꯤ꯫ ꯃꯊꯪ ꯎꯅꯕꯗ ꯁꯣꯏꯗꯅ ꯆꯦꯟꯅꯤꯀꯣ, ꯑꯔꯤꯕꯤ ꯁꯤꯠꯇꯕꯤꯗ꯫ ꯉꯁꯤꯗꯒꯤ ꯅꯣꯏ ꯈꯨꯜꯁꯤꯗ ꯈꯣꯡꯒꯨꯟ ꯐꯥꯎ ꯍꯦꯛ ꯇꯥꯔꯛꯑꯣꯏ꯫ ꯆꯦꯜꯂꯁꯤ ꯁꯨꯛꯍꯥꯏ ꯍꯥꯏꯗꯕ ꯑꯩꯒꯤ ꯃꯁꯛ ꯐꯖꯕꯤ ꯄꯦꯅꯨꯗꯣ ꯃꯥꯒ ꯑꯣꯏꯅ ꯁꯥꯟꯇꯤꯗ ꯑꯗꯨꯝ ꯀꯣꯏꯅꯖꯔꯒꯦ꯫ ꯅꯣꯏ ꯂꯩꯁꯥꯕꯤ ꯑꯔꯤꯕꯤ ꯀꯣꯏꯕꯁꯦ ꯍꯅꯨꯕ ꯑꯩ ꯁꯣꯔ ꯐꯨꯟꯒꯠꯇꯅ ꯁꯤꯕꯨ ꯁꯤꯔꯝꯅꯤꯅꯦ꯫" ꯆꯟꯗ꯭ꯔꯅ ꯎꯔꯩ ꯄꯥꯂꯩ ꯇꯧꯗꯨꯅ ꯅꯥꯟꯊꯣꯔꯛꯈꯤꯕ ꯅꯨꯃꯤꯠꯇꯨꯗꯒꯤ ꯆꯟꯗ꯭ꯔ ꯆꯤꯡꯂꯩꯕꯨ ꯎꯅꯕ ꯂꯥꯛꯄꯗꯤ ꯂꯥꯏꯔꯗꯅ ꯃꯈꯣꯏ ꯈꯨꯜꯗ ꯐꯥꯎꯕ ꯂꯥꯛꯈꯤꯗ꯭ꯔꯦ꯫ ꯀꯩꯅꯣ, ꯇꯥ ꯆꯟꯗ꯭ꯔꯗꯨꯕꯨ ꯊꯣꯡ ꯄꯥꯜꯂꯣ ꯍꯥꯏꯔꯒ ꯊꯣꯡꯗ ꯅꯟꯗꯅꯒ ꯁꯤꯈ꯭ꯔꯕ ꯖꯥꯠꯂꯣ? ꯆꯌꯣꯜꯃꯨꯛꯇꯤ ꯐꯥꯔꯦ ꯃꯥꯅ ꯊꯣꯡ ꯄꯥꯜꯂꯣꯅ ꯍꯥꯏꯔꯝꯕꯗꯣ꯫ ꯀꯔꯝꯕ ꯃꯈꯜꯒꯤ ꯊꯣꯡꯕꯨ ꯄꯥꯜꯂꯤꯕ ꯖꯥꯠꯅꯣ ꯍꯥꯏꯕꯅꯤꯗ꯫ ꯐꯩ, ꯉꯁꯤꯒꯤ ꯅꯣꯡ ꯅꯤꯅꯤꯁꯤꯗꯒꯅꯦ ꯑꯩ ꯌꯦꯡꯈꯤꯒꯦ꯫ ꯃꯁꯤꯗꯤ ꯍꯦꯛ ꯇꯥ ꯆꯟꯗ꯭ꯔꯅ ꯏꯅꯥꯛꯇ ꯂꯥꯛꯇ꯭ꯔꯕ ꯂꯩꯀꯥꯏ ꯈꯪꯉꯤꯕꯨ ꯃꯌꯨꯝ ꯍꯦꯛꯇ ꯊꯤꯔꯒ ꯆꯠꯀꯦꯕ꯫ ꯑꯩꯅ ꯃꯉꯣꯟꯗ ꯊꯥꯗꯈ꯭ꯔꯤꯕ ꯁꯦꯜꯗꯣ ꯂꯦꯝꯅ ꯃꯥꯡꯕꯒꯗꯤ ꯌꯥꯔꯣꯏ꯫ ꯑꯁꯨꯝꯅ ꯆꯦꯡꯂꯩꯅ ꯉꯥꯏꯕ ꯌꯥꯕ ꯉꯥꯏꯔꯕꯁꯨ ꯆꯟꯗ꯭ꯔ ꯂꯥꯛꯇ꯭ꯔꯕꯗ ꯆꯦꯡꯂꯩ ꯆꯟꯗ꯭ꯔꯃꯥꯒꯤ ꯈꯣꯡꯒꯨꯜ ꯂꯤꯕ ꯍꯧꯔꯛꯂꯝꯃꯤ꯫ ꯁꯣꯝꯗꯗꯤ ꯆꯟꯗ꯭ꯔ ꯄꯦꯅꯨꯒ ꯀꯟꯅ ꯅꯨꯡꯁꯤ ꯋꯥꯔꯤ ꯆꯤꯛꯊꯅꯔꯤ꯫ ꯇꯥ ꯆꯟꯗ꯭ꯔ, ꯑꯩꯒꯤ ꯍꯥꯟꯅꯒꯤ ꯅꯨꯄꯥꯗꯣ ꯑꯅꯤꯔꯛ ꯑꯍꯨꯝꯂꯛ ꯁꯨꯔꯦ ꯃꯥꯅ ꯑꯩꯕꯨ ꯂꯧꯕ ꯂꯥꯛꯄ꯫ ꯑꯗ ꯑꯩꯅ ꯃꯁꯛ ꯁꯛꯇꯥꯗꯣ ꯅꯨꯡꯁꯤꯗꯗꯅ ꯍꯦꯛ ꯆꯠꯄꯤꯗꯕ꯫ ꯀꯔꯤ? ꯅꯪꯕꯨ ꯃꯥꯅ ꯁꯟ ꯏꯔꯣꯏ ꯐꯨꯕꯗꯧꯅ ꯐꯨ ꯐꯨꯗ ꯇꯥꯜꯂꯤ ꯍꯥꯏꯕ ꯅꯠꯇ꯭ꯔꯣ? ꯑꯗꯨꯒ ꯀꯔꯤꯒꯤꯅꯤꯒꯦ ꯃꯥꯅ ꯑꯃꯨꯛ ꯅꯪ ꯅꯤꯡꯁꯤꯡꯉꯛꯏꯗꯨꯕꯣ? ꯐꯨꯐꯝ ꯂꯩꯇ꯭ꯔꯦ ꯍꯥꯏꯕ꯭ꯔꯣ? ꯈꯪꯗꯦ, ꯐꯨꯐꯝ ꯂꯩꯇꯕꯒꯤ ꯑꯣꯏꯔꯝꯕꯁꯨ ꯌꯥꯏ꯫ ꯑꯗꯣ ꯑꯩꯗꯤ ꯃꯥꯒꯤ ꯃꯅꯥꯛꯇ ꯁꯨꯛꯆꯠ ꯍꯦꯛ ꯆꯠꯂꯔꯣꯏꯗꯕꯅꯤ꯫ ꯑꯩꯒꯤꯗꯤ ꯇꯥꯗ ꯂꯩꯔꯁꯤꯗꯤ꯫ ꯊꯃꯣꯏꯁꯤ ꯄꯦꯜꯂꯦꯍꯦ ꯄꯦꯅꯨ ꯏꯕꯦꯝꯃ, ꯅꯪꯒꯤ ꯋꯥꯍꯩꯁꯤꯗꯤ꯫ ꯅꯪꯒꯤ ꯅꯨꯄꯥꯗꯣ ꯃꯇꯨꯡꯒ ꯅꯪꯕꯨ ꯀꯧꯕ ꯂꯥꯛꯂꯕꯗꯤ ꯑꯩꯉꯣꯟꯗ ꯍꯥꯏꯔꯛꯎ꯫ ꯑꯩ ꯇꯞ ꯇꯥ ꯃꯈꯩ ꯐꯨꯊꯔꯒ ꯅꯪꯉꯣꯟꯗ ꯃꯥꯅ ꯐꯨꯈꯤꯕꯗꯨꯒꯤ ꯂꯃꯟ ꯈꯨꯝꯍꯧꯒꯦ꯫ ꯑꯁ, ꯀꯥꯏꯗꯩꯅꯣꯗ ꯇꯥꯗ, ꯑꯩ ꯅꯨꯄꯥꯗꯣ ꯌꯥꯝ ꯁꯥꯊꯤꯕꯅꯤ꯫ ꯇꯥꯗꯅꯒ ꯂꯃꯟ ꯈꯨꯝꯕ ꯉꯝꯒꯗꯕ ꯅꯨꯄꯥ ꯅꯠꯇꯤꯌꯦ꯫ ꯁꯥꯊꯤꯕꯗ ꯑꯃꯨꯕ ꯍꯥꯏꯈ꯭ꯔꯕꯗꯤ ꯈꯨꯜ ꯇꯔꯦꯠꯇ ꯃꯃꯤꯡ ꯆꯠꯂꯤꯕꯅꯤ꯫ ꯍꯦꯔꯥ ꯄꯦꯅꯨ, ꯅꯪꯒꯤꯁꯤꯗꯤ ꯑꯩ ꯈꯔ ꯑꯍꯜ ꯑꯣꯏꯕꯁꯤꯗ ꯅꯪꯒꯤ ꯅꯨꯄꯥꯗꯨꯅ ꯃꯁꯥ ꯃꯎ ꯐꯕ ꯍꯦꯜꯂꯤ, ꯃꯥꯅ ꯑꯩ ꯐꯨꯒꯥꯏꯔꯝꯅꯤ ꯁꯤꯅꯤꯅꯦ꯫ ꯍꯣꯏ ꯇꯥꯗ, ꯑꯗꯨꯃꯛꯅꯤ ꯑꯩꯅ ꯍꯥꯏꯖꯅꯤꯡꯂꯤꯕꯁꯦ꯫ ꯅꯁꯛ ꯅꯇꯧ ꯐꯖꯕ, ꯁꯦꯜ ꯄꯥꯏꯕ, ꯅꯁꯥ ꯅꯥꯟꯕꯗꯤ ꯇꯥꯗꯅ ꯌꯥꯝ ꯍꯦꯜꯂꯤ꯫ ꯑꯗꯨꯒ ꯃꯁꯥ ꯃꯎ ꯐꯕ, ꯇꯤꯛ ꯇꯤꯛ ꯂꯥꯎꯕ ꯁꯥꯊꯤꯕꯗꯤ ꯑꯩꯒꯤ ꯅꯨꯄꯥ, ꯃꯥꯗꯅꯦ, ꯑꯁ, ꯈꯔꯗ ꯅꯠꯇꯦ, ꯌꯥꯝ ꯁꯥꯊꯤꯅ ꯍꯦꯜꯂꯤꯕꯅꯤ꯫ ꯑꯩꯒꯤ ꯅꯨꯄꯥꯅ ꯀꯌꯥꯃꯨꯛ ꯁꯥꯊꯤꯒꯦ ꯍꯥꯏꯔꯕꯗ ꯇꯥꯗ ꯈꯛꯇ ꯅꯠꯇꯤꯌꯦ꯫ ꯇꯥꯗꯒ ꯑꯩꯒꯁꯦ ꯈꯨꯠꯂꯥꯏꯒ ꯑꯝꯇ ꯌꯥꯎꯗ ꯀꯥꯡ ꯍꯥꯠꯄꯗꯧꯅ ꯈꯨꯄꯥꯛꯅ ꯄꯥꯛ ꯄꯥꯛ ꯊꯥꯔꯒ ꯏꯔꯥꯏ ꯂꯥꯏꯅ ꯍꯥꯠꯈꯤꯗꯣꯏ ꯖꯥꯠꯅꯤ꯫ ꯌꯥꯝ ꯁꯥꯊꯤꯕꯅꯤ꯫ ꯑꯗꯨꯗꯤ ꯌꯥꯝ ꯁꯥꯊꯤꯌꯦ ꯄꯦꯅꯨ, ꯅꯪꯒꯤ ꯅꯨꯄꯥꯗꯨꯗꯤ꯫ ꯍꯣꯏꯗ, ꯃꯥꯅ ꯁꯥꯊꯤꯗꯅ ꯅꯪ ꯑꯃꯨꯛ ꯐꯪꯗꯧꯁꯨ ꯂꯩꯇ꯭ꯔꯦ꯫ ꯌꯨꯝ ꯍꯥꯏꯔꯦ ꯃꯥꯅ ꯈꯪꯕ ꯅꯠꯇꯦ꯫ ꯑꯗꯨꯅ ꯑꯩꯉꯣꯟꯗꯗꯤ ꯀꯩꯁꯨ ꯇꯧꯕ ꯉꯝꯃꯣꯏꯕ꯫ ꯑꯐꯕ ꯃꯔꯝꯗꯗꯤ ꯑꯩꯅ ꯂꯣꯏꯅ ꯍꯦꯜꯂꯤ꯫ ꯐꯠꯇꯕ ꯃꯔꯝꯗ ꯃꯥꯅ ꯑꯩꯉꯣꯟꯗꯒꯤ ꯍꯦꯟꯖꯈꯤꯕꯗꯨꯗꯤ ꯃꯥꯡꯖꯕ ꯂꯩꯇꯦ, ꯅꯠꯇ꯭ꯔꯣ? ꯂꯩꯇꯦ, ꯂꯩꯇꯦ꯫ ꯑꯗꯣ ꯇꯥꯗ, ꯑꯩꯁꯦ ꯌꯨꯝꯗꯒꯤ ꯆꯥꯛꯁꯨ ꯑꯃꯠꯇ ꯆꯥꯔꯛꯇ꯭ꯔꯤ꯫ ꯀꯩꯊꯦꯜꯒꯤ ꯄꯣꯠꯐꯝꯗ ꯀꯔꯤ ꯀꯔꯤꯅꯣ ꯈꯤꯇ ꯆꯥꯔꯨꯁꯤꯕ? ꯅꯪꯅ ꯑꯩ ꯎꯅꯕ ꯂꯥꯛꯄꯁꯤꯃ ꯀꯔꯤꯝꯇ ꯆꯥꯗꯅ ꯑꯗꯨꯝ ꯂꯥꯛꯏ꯫ ꯅꯠꯇꯦ ꯄꯦꯅꯨ, ꯅꯪꯕꯨ ꯅꯌꯨꯝꯗ ꯆꯦꯡ ꯑꯝꯇ ꯂꯩꯇ꯭ꯔꯕ ꯍꯥꯏꯕꯅꯤꯗ, ꯅꯣꯡꯃꯗ ꯆꯥꯛ ꯆꯥꯔꯒ ꯂꯥꯛꯇ꯭ꯔꯤꯕꯁꯤꯕꯣ? ꯆꯦꯡꯕꯨꯗꯤ ꯌꯥꯝ ꯂꯩꯗ꯫ ꯑꯗ ꯇꯥꯗ ꯎꯅꯒꯅꯤ ꯍꯥꯏꯕ ꯅꯨꯃꯤꯠꯁꯤꯗ ꯏꯟꯁꯥꯡꯗꯣ ꯑꯗꯨꯝ ꯍꯥꯎꯇꯕ꯫ ꯍꯥꯎꯔꯣꯏ, ꯍꯥꯎꯔꯣꯏ ꯅꯪꯗꯤ꯫ ꯍꯧꯒꯠꯂꯨ, ꯆꯠꯁꯤ꯫ ꯅꯕꯨꯛꯇꯣ ꯄꯣꯛꯈꯥꯏ ꯃꯈꯩ ꯆꯥꯔꯨ ꯂꯥꯛꯑꯣ꯫ ꯍꯣꯔꯦꯟ ꯁꯦꯜ ꯌꯥꯎꯗ꯭ꯔꯒꯅ ꯅꯪ ꯀꯣꯛ ꯄꯤꯊꯣꯛꯑꯝꯃ ꯂꯣꯏꯔꯦ ꯀꯩꯅꯣ꯫ ꯑꯩꯉꯣꯟꯗ ꯃꯥꯡꯖꯕꯁꯨ ꯅꯠꯇꯕꯁꯤꯗ꯫ ꯑꯁꯨꯝꯅ ꯆꯟꯗ꯭ꯔ ꯑꯃꯗꯤ ꯄꯦꯅꯨ ꯀꯩꯊꯦꯜ ꯃꯅꯨꯡꯒꯤ ꯑꯆꯥ ꯑꯊꯛ ꯌꯣꯟꯕ ꯄꯣꯠꯐꯝ ꯑꯃꯗ ꯐꯝꯃꯤꯟꯅꯗꯨꯅ ꯀꯔꯤ ꯀꯔꯤꯅꯣ ꯈꯔ ꯆꯥꯃꯤꯟꯅꯔꯤ꯫ ꯇꯥꯟꯖꯥꯗꯨꯗ ꯆꯦꯡꯂꯩꯅꯁꯨ ꯆꯟꯗ꯭ꯔꯁꯨ ꯊꯤꯔꯛꯂꯤꯕꯅꯤ꯫ ꯆꯟꯗ꯭ꯔ ꯂꯥꯞꯇꯛꯅ ꯆꯦꯡꯂꯩꯅ ꯂꯩꯔꯤꯕꯗꯨ ꯎꯕꯗ ꯃꯁꯥꯗꯨ ꯄꯥꯈꯠꯅ, "ꯄꯦꯅꯨ, ꯑꯩ ꯉꯁꯤꯗꯤ ꯆꯠꯂꯝꯃꯒꯦꯍꯦ, ꯄꯨꯛꯁꯦ ꯌꯥꯝ ꯅꯨꯡꯉꯥꯏꯔꯛꯇ꯭ꯔꯦ꯫" "ꯀꯩꯅꯣꯗ ꯇꯥꯗ, ꯆꯥꯕ ꯍꯧꯕꯗ ꯉꯥꯏꯔꯤ, ꯌꯥꯝ ꯂꯨꯝꯃꯕꯣ? ꯉꯥꯏꯍꯥꯛꯇ ꯈꯥꯡꯉꯨ, ꯑꯩ ꯑꯃꯨꯛꯇ ꯆꯥꯔꯛꯈꯤꯒꯦꯕ꯫ ꯆꯠꯀꯦ ꯍꯥꯏꯔꯁꯨ ꯍꯣꯔꯦꯟ ꯆꯥꯕ ꯂꯣꯏꯕꯒꯤ ꯁꯦꯜꯗꯣ ꯄꯤꯔꯝꯃꯒ ꯆꯠꯈꯣꯕ꯫" "ꯁꯦ, ꯁꯦ, ꯑꯌꯥꯎꯕ ꯁꯦꯜ ꯃꯈꯩꯁꯦ ꯅꯪ ꯂꯣꯏ ꯂꯧꯍꯧꯔꯣ꯫ ꯑꯩ ꯌꯥꯗ꯭ꯔꯤꯕꯣ? ꯁꯥꯎꯅꯨꯀꯣ ꯄꯦꯅꯨ꯫" ꯑꯁꯤ ꯍꯥꯏꯗꯨꯅ ꯄꯦꯅꯨꯅ ꯋꯥ ꯉꯥꯡꯕ ꯐꯥꯎ ꯅꯪꯗ ꯆꯟꯗ꯭ꯔ ꯈꯣꯡꯂꯩꯇꯨꯅ ꯄ꯭ꯔꯔꯨꯞ ꯆꯠꯈ꯭ꯔꯦ꯫ "ꯍꯩꯃꯥ, ꯃꯇꯥ ꯑꯃꯒꯤ ꯑꯍꯜꯅꯤ꯫ ꯐꯔꯗꯨꯝ ꯐꯔꯦ꯫ ꯁꯦꯜ ꯃꯌꯥꯝꯁꯤꯅ ꯏꯇꯣꯝꯇ ꯄꯨꯛꯁꯦ ꯄꯣꯛꯈꯥꯏꯕ ꯃꯈꯩ ꯆꯥꯊꯣꯛꯀꯦ ꯉꯁꯤꯗꯤ꯫" ꯆꯦꯡꯂꯩꯁꯨ ꯆꯟꯗ꯭ꯔ ꯃꯥꯟꯕ ꯑꯃ ꯎꯈꯤ ꯍꯥꯏꯗꯨꯅ ꯄ꯭ꯔꯔꯨꯞ ꯂꯥꯛꯄꯅꯤ꯫ ꯑꯗꯨꯕꯨ ꯃꯥꯅ ꯃꯐꯝꯗꯨ ꯌꯧꯔꯛꯄꯗ ꯆꯟꯗ꯭ꯔꯕꯨ ꯎꯗ꯭ꯔꯕꯗ ꯄꯦꯅꯨꯅ ꯆꯪꯁꯤꯟꯗꯨꯅ ꯍꯪꯉꯤ, "ꯀꯩꯅꯣꯝꯇ ꯍꯪꯖꯒꯦ꯫ ꯍꯧꯖꯤꯛꯇ ꯁꯤꯗ ꯅꯨꯄꯥ ꯑꯃ ꯐꯝꯂꯝꯕꯗꯨꯕꯨ?" "ꯀꯩꯅꯣ ꯑꯁꯤꯒꯤ ꯅꯨꯄꯤꯁꯤꯅ ꯄ꯭ꯔꯞ ꯂꯥꯛꯑꯒ ꯇꯥꯗ ꯑꯃꯨꯛ ꯍꯪꯉꯛꯏꯁꯤꯅ?" "ꯑꯩꯅ ꯍꯪꯖꯔꯤꯁꯦ ꯁꯣꯝꯗꯅꯤ꯫ ꯀꯩꯒꯤꯅꯣ ꯏꯕꯦꯝꯃ ꯅꯪꯅ ꯇꯥꯗꯕꯨ ꯍꯪꯂꯤꯕꯗꯤ? ꯀꯩ ꯍꯥꯏꯅ ꯀꯧꯗꯣꯏꯅꯣꯁꯨ ꯈꯪꯖꯗ꯭ꯔꯦ꯫ ꯃꯧꯁꯨ ꯃꯥꯜꯂꯤ, ꯏꯅꯝꯃ ꯍꯦꯛꯇ ꯀꯧꯖꯔꯒꯦ꯫ ꯍꯧꯖꯤꯛ ꯁꯤꯗ ꯐꯝꯂꯝꯕ ꯅꯨꯄꯥꯗꯣ ꯇꯥ ꯆꯟꯗ꯭ꯔ ꯅꯠꯇ꯭ꯔꯣ?" "ꯑꯣ, ꯃꯥꯅꯦ, ꯇꯥ ꯆꯟꯗ꯭ꯔꯅꯤ꯫ ꯀꯩꯗꯧꯒꯦ ꯍꯥꯏꯕꯅꯣꯗꯣ?" "ꯑꯁꯤꯒꯤ ꯅꯨꯄꯤꯁꯤꯁꯨ ꯁꯛ ꯌꯥꯎꯈꯤꯗ꯭ꯔꯦ꯫ ꯍꯣ, ꯇꯥ ꯆꯟꯗ꯭ꯔꯗꯣ ꯑꯩꯒ ꯈꯪꯅꯕ ꯅꯨꯄꯥꯅꯤ꯫ ꯑꯗꯨꯅ ꯑꯩꯅ ꯃꯥꯕꯨ ꯊꯤꯖꯔꯛꯂꯤꯕ꯫" "ꯀꯩꯅꯣꯗ ꯏꯕꯦꯝꯃ, ꯑꯩꯒ ꯈꯪꯅꯔꯤꯕ ꯅꯨꯄꯥꯗꯨꯕꯨ ꯅꯪꯅ ꯄ꯭ꯔꯞ ꯄ꯭ꯔꯞ ꯂꯥꯛꯂꯒ ꯅꯪꯒ ꯈꯪꯅꯕ ꯅꯨꯄꯥꯅꯤ ꯀꯥꯏꯅ ꯈꯤꯇꯪ ꯍꯦꯛꯇ ꯅꯝꯁꯤꯜꯂꯛꯏꯁꯤꯕꯨ ꯂꯩꯁꯥꯕꯤꯅꯕꯨ ꯑꯣꯟꯊꯣꯛꯅ ꯉꯝꯃꯤꯗ꯫ ꯀꯩꯅꯣꯗ, ꯇꯥ ꯆꯟꯗ꯭ꯔꯗꯤ ꯑꯩꯒ ꯈꯪꯅꯕ ꯀꯨꯏꯔꯦ꯫ ꯃꯤ ꯆꯦꯟꯕꯒꯤ ꯊꯔꯥꯛ ꯊꯔꯥꯛ ꯌꯥꯟꯗꯅ ꯂꯩꯔꯕ ꯅꯨꯄꯥꯅꯤ꯫ ꯌꯨꯝꯒꯤ ꯊꯣꯡ ꯄꯥꯟꯕ ꯂꯣꯏꯕ ꯉꯥꯏꯕꯒꯤ ꯋꯥꯅꯤ꯫ ꯅꯪꯕꯨ ꯃꯧ ꯅꯠꯇ꯭ꯔꯣ? ꯃꯧꯅꯕꯨ ꯅꯨꯄꯥ ꯄꯥꯈꯪ ꯀꯣꯏꯅꯕ꯭ꯔꯣ? ꯉꯝꯃꯤꯗꯤ ꯑꯩ ꯅꯠꯇꯦ, ꯏꯕꯦꯝꯃ ꯅꯪꯅꯤ꯫ ꯍꯦ, ꯑꯐꯥꯎꯕꯤ, ꯅꯃꯥꯏꯗꯨꯗ ꯆꯥꯛ ꯆꯥꯛꯂꯨꯛꯁꯤꯃ ꯊꯣꯝꯖꯤꯜꯂꯛꯎ ꯍꯥꯏꯕ꯭ꯔꯣ?" ꯄꯣꯠ ꯌꯣꯟꯕꯤ ꯅꯨꯄꯤꯗꯨꯅ, "ꯍꯩ, ꯏꯕꯦꯝꯃꯅꯤ, ꯍꯩ, ꯍꯩ, ꯅꯣꯏ ꯑꯅꯤꯅꯦ, ꯅꯨꯄꯥ ꯃꯨꯟꯅꯒꯦ ꯍꯥꯏꯔꯕꯁꯨ ꯑꯁ꯭ꯋꯥꯏꯗ ꯃꯨꯟꯅꯕꯤꯔꯨꯔꯣ꯫ ꯑꯩꯒꯤ ꯄꯣꯠꯐꯝꯁꯤꯗ ꯅꯨꯄꯥꯒ ꯑꯃꯨꯛ ꯃꯨꯟꯅꯕꯤꯔꯅꯣ, ꯄꯣꯠꯅ ꯄꯣꯠꯁꯤꯠꯇꯕꯅꯦ꯫" ꯄꯦꯅꯨꯅ, "ꯍꯦ ꯅꯨꯄꯤ, ꯅꯪ ꯑꯁ꯭ꯋꯥꯏꯐꯥꯎ ꯂꯥꯛꯑꯣ, ꯅꯔꯤꯜ ꯇꯦꯡꯒꯦ꯫" "ꯑꯩꯕꯨ ꯏꯔꯤꯜ ꯇꯦꯡꯒꯦ ꯀꯥꯏꯅ? ꯅꯔꯝꯆꯠ ꯆꯨꯝꯗ꯭ꯔꯤꯕꯗꯣ ꯃꯗꯨꯗꯨ ꯆꯨꯝꯊꯣꯛꯄꯤꯔꯝꯒꯦ꯫" ꯄꯦꯅꯨ ꯑꯃꯗꯤ ꯆꯦꯡꯂꯩ ꯀꯩꯊꯦꯜ ꯃꯆꯤ ꯑꯃꯗ ꯂꯥꯛꯇꯨꯅ ꯄꯦꯅꯨꯅ, "ꯀꯩꯒꯤꯅꯣ ꯅꯪꯅ ꯃꯤꯒꯤ ꯅꯨꯄꯥ ꯑꯁꯨꯛ ꯌꯥꯝ ꯃꯨꯟꯅꯤꯡꯂꯤꯕꯁꯦ, ꯏꯕꯦꯝꯃ?" "ꯍꯦꯔꯥ, ꯑꯩꯕꯨ ꯅꯨꯄꯥ ꯃꯨꯟꯕꯤꯒꯗꯤ ꯇꯥꯍꯟꯕꯤꯔꯛꯀꯅꯨ꯫ ꯆꯦꯟꯕꯒꯤ ꯃꯇꯝ ꯊꯥꯅꯔꯕ ꯑꯩꯒꯤ ꯅꯨꯄꯥꯗꯣ ꯃꯧ ꯆꯥꯟꯅꯗꯕꯤ ꯅꯪꯅ ꯃꯨꯜꯂꯝꯂꯤꯕ ꯅꯠꯇ꯭ꯔꯣ? ꯑꯩꯅ ꯍꯟꯗꯛ ꯃꯔꯛ ꯇꯥ ꯆꯟꯗ꯭ꯔꯅ ꯏꯔꯥꯛ ꯂꯥꯛꯇꯦ ꯍꯥꯏꯔꯤꯁꯤꯗꯤ ꯅꯪꯅ ꯍꯤꯀꯥꯞ ꯂꯤꯀꯥꯞ ꯇꯧꯗꯨꯅ ꯁꯨꯝꯗꯨꯅ ꯐꯥꯗꯨꯅ ꯊꯝꯕꯒꯤ ꯑꯣꯏꯔꯦ꯫ ꯍꯦ, ꯇꯧꯉꯝꯕꯤ, ꯑꯩꯒꯤ ꯅꯨꯄꯥꯗꯨꯕꯨ ꯅꯪꯒꯤ ꯅꯨꯄꯥꯅꯤ ꯀꯥꯏꯗꯤ ꯂꯩꯁꯥꯕꯤꯅꯕꯨ ꯅꯨꯄꯥ ꯄꯥꯈꯪ ꯑꯝꯇ ꯐꯪꯖꯗ꯭ꯔꯕꯣ? ꯃꯧ ꯅꯪꯗꯤ ꯅꯋꯥꯗꯣ ꯄꯥꯝꯗ꯭ꯔꯕꯣ? ꯍꯥ? ꯃꯤ ꯅꯨꯄꯥ ꯃꯨꯜꯂꯝꯂꯤꯕꯁꯤꯕꯣ?" "ꯍꯣꯏ ꯏꯕꯦꯝꯃ, ꯅꯨꯄꯥ ꯃꯨꯜꯂꯤꯕꯁꯤꯕꯨ ꯅꯪꯂꯣ ꯑꯩꯔꯣ?" "ꯑꯣ, ꯑꯁꯦꯡꯕ ꯌꯥꯝ ꯈꯪꯅꯤꯡꯕ ꯅꯠꯇ꯭ꯔꯣ ꯅꯪ, ꯍꯥ? ꯑꯗꯨ ꯑꯣꯏꯔꯕꯗꯤ ꯍꯧꯖꯤꯛꯃꯛ ꯇꯥ ꯆꯟꯗ꯭ꯔꯒꯤ ꯃꯅꯥꯛꯇ ꯆꯠꯂꯒ ꯑꯩꯅ ꯅꯨꯄꯥ ꯃꯨꯟꯕ꯭ꯔꯥ, ꯅꯪꯅ ꯑꯩꯒꯤ ꯅꯨꯄꯥ ꯃꯨꯟꯕ꯭ꯔꯥ ꯍꯥꯏꯕꯗꯣ ꯍꯪꯅꯔꯨꯕ ꯇꯥꯔꯦꯗꯅ꯫ ꯑꯩꯒꯤꯗꯤ ꯌꯥꯏ ꯍꯥꯏꯔꯤꯕꯅꯤ꯫ ꯅꯪꯗꯅꯤ ꯍꯣꯔꯦꯟ ꯆꯣꯞꯆꯗꯧꯕ꯫ ꯃꯤ ꯇꯥ ꯆꯟꯗ꯭ꯔ ꯈꯣꯏꯅꯤ ꯃꯔꯤ ꯂꯩꯅꯔꯛꯄ ꯑꯁꯨꯛ ꯀꯨꯏꯔꯁꯤꯕꯣ꯫ ꯐꯔꯦ, ꯐꯔꯦ, ꯑꯗꯨꯗꯤ ꯑꯁꯦꯡꯕ ꯑꯃ ꯈꯪꯗꯣꯛꯂꯁꯤ꯫ ꯍꯣꯔꯦꯟ ꯁꯦꯔꯥꯟ ꯇꯨꯔꯥꯟ ꯉꯥꯡꯅꯔꯛꯄꯗꯤ ꯌꯥꯔꯣꯏꯀꯣ꯫ ꯃꯥꯒꯤ ꯌꯨꯝ ꯑꯅꯧꯕ ꯑꯃ ꯑꯩꯕꯨ ꯂꯩꯅꯕ ꯑꯃ ꯁꯥꯏ ꯍꯥꯏꯕꯗꯨꯁꯨ ꯅꯃꯤꯠꯇꯨꯅ ꯌꯦꯡꯖꯈꯣ꯫ ꯌꯨꯝꯗꯨ ꯎꯔꯒ ꯇꯥ ꯆꯟꯗ꯭ꯔꯅ ꯑꯩꯕꯨ ꯀꯌꯥꯝ ꯅꯨꯡꯁꯤ ꯍꯥꯏꯕꯁꯦ ꯅꯁꯥꯅ ꯑꯗꯨꯝ ꯚꯥꯞ ꯇꯥꯖꯔꯣ꯫ ꯑꯁꯨꯝꯅ ꯆꯦꯡꯂꯩ ꯑꯃꯗꯤ ꯄꯦꯅꯨ ꯆꯟꯗ꯭ꯔꯒꯤ ꯃꯌꯨꯝ ꯍꯪꯗꯨꯅ ꯂꯥꯛꯂꯝꯃꯤ꯫ ꯊꯕꯥꯅ, "ꯏꯃꯥ, ꯀꯅꯥ ꯀꯅꯥꯅꯣ ꯑꯩꯈꯣꯏ ꯊꯣꯡꯒꯥꯜꯗ ꯅꯨꯄꯤ ꯑꯅꯤ ꯆꯪꯂꯛꯂꯤꯕꯁꯤꯕꯣ?" "ꯈꯪꯗꯦꯅꯦ ꯏꯃꯥꯁꯨ꯫" ꯆꯦꯡꯂꯩꯅ, "ꯀꯩꯅꯣꯝꯇ ꯍꯪꯖꯒꯦꯕ꯫" ꯁꯅꯥꯔꯩꯅ, "ꯀꯔꯤ ꯍꯪꯒꯦ ꯍꯥꯏꯕꯅꯣ ꯏꯕꯦꯝꯃ? ꯌꯨꯝꯁꯤꯕꯨ ꯇꯥ ꯆꯟꯗ꯭ꯔꯒꯤ ꯌꯨꯝ ꯑꯣꯏꯕꯤꯔꯕꯣ?" "ꯃꯥꯅꯤ, ꯃꯥꯅꯤ, ꯌꯨꯝꯁꯤ ꯆꯟꯗ꯭ꯔꯒꯤ ꯌꯨꯝꯅꯤ꯫" ꯆꯦꯡꯂꯩ ꯑꯀꯣꯏꯕꯗꯨ ꯌꯦꯡꯗꯨꯅ, "ꯇꯥ ꯆꯟꯗ꯭ꯔꯅ ꯑꯩꯒꯤ ꯌꯨꯝ ꯑꯃ ꯑꯇꯣꯡꯕꯗ ꯁꯥꯏ ꯍꯥꯏꯕꯗꯨꯕꯨ ꯃꯐꯝ ꯀꯗꯥꯏꯗ ꯁꯥꯔꯤꯕ ꯌꯨꯝꯅꯣ? ꯑꯩꯕꯨ ꯎꯗꯦꯗ꯫" ꯄꯦꯅꯨꯅ, "ꯑꯩꯅ ꯍꯥꯏꯗ꯭ꯔꯣ, ꯇꯥ ꯆꯟꯗ꯭ꯔꯗꯤ ꯑꯩꯒ ꯈꯪꯅꯕ ꯌꯥꯝ ꯀꯨꯏꯔꯦꯅ꯫ ꯅꯪꯕꯨ ꯉꯁꯥꯏꯗꯤ ꯅꯪ ꯌꯨꯝ ꯑꯆꯧꯕ ꯑꯃ ꯁꯥꯏ ꯀꯥꯏꯅꯒ ꯌꯥꯝ ꯃꯨꯛꯇꯅ ꯍꯥꯏꯈꯤꯕꯗꯥꯏꯅꯦ? ꯌꯨꯝ ꯁꯥꯕꯤꯔꯝꯗ꯭ꯔꯕꯣ ꯍꯧꯖꯤꯛꯇꯤ? ꯍꯦ, ꯅꯪ ꯇꯨꯃꯤꯟ ꯂꯩꯌꯨ꯫ ꯏꯅꯒ ꯏ ꯁꯨꯝ ꯀꯥꯈꯠꯂꯛꯄꯅꯦ, ꯉꯁꯤ ꯅꯉꯣꯟꯗ ꯂꯣꯏ ꯇꯥꯏꯅꯔꯛꯀꯅꯤ꯫" "ꯀꯥꯔꯛꯈꯤꯅꯤ ꯅꯪꯒꯤ ꯏꯗꯣ꯫ ꯃꯤꯒꯤ ꯅꯨꯄꯥ ꯃꯨꯟꯈꯩ ꯃꯨꯟꯕꯤꯔꯒ꯫" "ꯅꯨꯄꯥ ꯃꯨꯜꯂꯤ ꯀꯥꯏꯗꯤ ꯀꯩꯅꯣꯕ? ꯍꯥ? ꯑꯩꯒꯤ ꯅꯨꯄꯥꯗꯣ ꯅꯪꯅ ꯃꯨꯜꯂꯝꯕ ꯅꯠꯇ꯭ꯔꯥ ꯍꯥꯏꯕꯅꯤꯗ꯫" "ꯍꯦ, ꯑꯩꯅ ꯃꯨꯟꯕ ꯅꯠꯇꯦ꯫ ꯅꯪꯅ ꯑꯩꯒꯤ ꯅꯨꯄꯥꯗꯣ ꯐꯩ ꯈꯪꯗꯅ ꯐꯥꯒꯦ ꯇꯧꯔꯝꯕ ꯅꯠꯇ꯭ꯔꯣ?" ꯊꯕꯥꯅ, "ꯏꯃꯥ, ꯀꯩꯅꯣ ꯃꯣꯏ ꯑꯅꯤꯅ ꯑꯩꯈꯣꯏ ꯌꯨꯝꯁꯤ ꯂꯥꯛꯂꯒ ꯅꯨꯄꯥ ꯃꯨꯟꯅꯕꯒꯤ ꯈꯠꯅ ꯈꯠꯂꯛꯏꯁꯤꯕꯣ? ꯏꯃꯥꯁꯨ ꯚꯥꯞ ꯑꯃ ꯏꯇꯥ ꯇꯥꯗ꯭ꯔꯦꯅꯦ꯫ ꯉꯥꯏꯈꯣ, ꯉꯥꯏꯍꯥꯛ ꯌꯦꯡꯈꯤꯁꯦ ꯅꯨꯄꯤ ꯑꯅꯤꯁꯤꯒꯤ ꯀꯨꯝꯍꯩꯁꯦ꯫" ꯆꯦꯡꯂꯩꯅ, "ꯃꯧ ꯅꯪꯅ ꯏꯔꯥꯡ ꯇꯧꯁꯤꯜꯂꯛꯄꯗꯒꯤ ꯊꯣꯛꯂꯤꯕ ꯉꯥꯛꯇꯅꯤ꯫ ꯅꯪꯒꯤꯗꯨꯒꯤ ꯃꯤ ꯀꯤꯗꯝ ꯀꯤꯗꯝ ꯅꯝꯕꯗꯨꯗꯅꯤ ꯍꯧꯖꯤꯛ ꯐꯥꯎꯕ ꯁꯤꯠꯇꯅ ꯂꯩꯔꯤꯗꯣ꯫" "ꯀꯔꯤ? ꯑꯩꯕꯨ ꯁꯤꯠꯇꯤ ꯀꯥꯏꯗꯤ ꯀꯩꯅꯣ? ꯍꯥ? ꯍꯣꯏ ꯏꯕꯦꯝꯃ, ꯂꯨꯛꯃꯥꯏ ꯃꯥꯟꯕꯤ, ꯑꯩꯗꯤ ꯅꯪꯗꯧꯅ ꯂꯨꯛꯃꯥꯏꯗ ꯍꯥꯞꯄꯒ ꯌꯣꯟꯖꯈꯤꯅꯤꯌꯦ꯫ ꯃꯧꯅꯕꯨ ꯑꯣꯟꯊꯣꯛꯅ ꯉꯝꯃꯤꯅꯦ, ꯅꯨꯄꯥ ꯄꯥꯈꯪꯒ ꯀꯣꯏꯔꯗꯅ꯫ ꯅꯔꯜꯅ ꯀꯣꯏꯕ꯭ꯔꯣ ꯀꯨꯁꯤ? ꯅꯁꯛꯇꯨꯅꯗꯤ ꯍꯥꯏꯖꯤꯟꯗꯅ ꯊꯤꯔꯕꯅꯤꯅ ꯑꯩꯅ ꯐꯖꯕꯁꯤꯗ ꯅꯪꯗꯤ ꯉꯁꯥꯏ ꯃꯈꯩ ꯀꯜꯂꯛꯏꯕꯣꯏꯔꯦ꯫ ꯍꯦꯔꯥ, ꯑꯗꯨ ꯌꯧꯔꯗꯤ ꯅꯃꯥꯡꯗꯨꯗ ꯇꯥ ꯆꯟꯗ꯭ꯔꯒꯤ ꯅꯨꯄꯤ ꯑꯣꯏꯊꯣꯛꯀꯦ꯫ ꯃꯧ ꯅꯪꯅ ꯑꯩꯉꯣꯟꯗ ꯀꯩꯗꯧ ꯉꯝꯗꯧꯔꯤꯒꯦ?" ꯑꯁꯤ ꯍꯥꯏꯔꯒ ꯆꯦꯡꯂꯩꯗꯤ ꯁꯅꯥꯔꯩꯁꯤ ꯆꯟꯗ꯭ꯔꯒꯤ ꯃꯇꯩ ꯑꯃ ꯑꯣꯏꯔꯕꯣꯏ ꯅꯤꯡꯗꯅ ꯆꯪꯁꯤꯜꯂꯒ ꯈꯣꯏꯔꯝꯗꯨꯅ, "ꯏꯆꯦ, ꯅꯅꯥꯎꯕꯨ ꯂꯧꯁꯤꯟꯕꯤꯌꯨ꯫ ꯇꯥ ꯆꯟꯗ꯭ꯔꯒ ꯑꯩꯈꯣꯏꯅꯤ ꯈꯪꯅꯖꯕꯅꯤ꯫ ꯆꯦꯟꯕꯒꯤ ꯃꯇꯝ ꯐꯥꯎꯕ ꯊꯥꯅꯗꯨꯅ ꯂꯩꯔꯕꯅꯤ꯫ ꯑꯗꯨꯒ ꯃꯁꯤꯒꯤ ꯃꯧ ꯍꯜꯂꯛꯄꯤꯁꯤꯅ ꯇꯥ ꯆꯟꯗ꯭ꯔꯗꯣ ꯂꯩꯋꯥ ꯇꯧꯔꯒ ꯐꯥꯗꯨꯅ ꯊꯝꯂꯤꯕꯅꯤ꯫" ꯄꯦꯅꯨꯅ, "ꯅꯠꯇꯦ, ꯅꯠꯇꯦ ꯏꯆꯦ, ꯃꯥꯅ ꯍꯥꯏꯔꯤꯁꯦ ꯑꯣꯏꯗꯕꯅꯤ꯫ ꯇꯥ ꯆꯟꯗ꯭ꯔꯒ ꯑꯩꯒ ꯈꯪꯅꯔꯛꯄ ꯆꯍꯤ ꯍꯦꯜꯂꯕꯅꯤ꯫ ꯑꯗꯨꯒ ꯃꯁꯤꯒꯤ ꯅꯨꯄꯥ ꯐꯪꯗꯕꯤ ꯂꯩꯁꯥꯕꯤꯁꯤꯅ ꯃꯥꯒꯤ ꯅꯨꯄꯥꯅꯤ ꯍꯥꯏꯗꯅ ꯈꯤꯇꯪ ꯍꯦꯛꯇ ꯅꯝꯂꯤꯕꯅꯤ꯫ ꯏꯆꯦ, ꯑꯩꯗꯤ ꯂꯩꯁꯥꯕꯤꯅꯤ, ꯀꯨꯝꯁꯤꯅꯤ, ꯈꯔ ꯂꯤꯖꯕꯒꯤ ꯋꯥꯅꯤ꯫ ꯑꯗꯨꯅ ꯁꯥꯒꯩꯁꯤꯒꯤ ꯃꯧ ꯑꯣꯏꯕꯗ ꯃꯇꯤꯛ ꯆꯥꯅꯤ꯫ ꯃꯁꯤꯒꯤ ꯃꯋꯥ ꯂꯩꯕꯤ, ꯃꯧ ꯍꯜꯂꯛꯄꯤ ꯃꯥꯅ ꯇꯥ ꯆꯟꯗ꯭ꯔꯒꯤ ꯅꯨꯄꯤ ꯑꯣꯏꯕ ꯍꯥꯏꯕꯁꯦ ꯏꯃꯨꯡꯁꯤꯒꯤ ꯏꯖꯠ ꯂꯩꯈꯥ ꯇꯥꯕꯗ ꯅꯠꯇꯅ ꯁꯥꯒꯩ ꯆꯦꯟꯊꯕ ꯊꯕꯛꯅꯤ꯫ ꯑꯩꯕꯨ ꯂꯧꯁꯤꯟꯕꯤꯌꯨ ꯏꯆꯦ꯫ ꯏꯇꯩ ꯂꯩꯈꯤꯗꯕꯒꯤ ꯋꯥꯔꯤ ꯅꯅꯥꯎꯁꯨ ꯂꯣꯏꯅ ꯈꯪꯖꯔꯦ꯫ ꯑꯗꯨꯅ ꯏꯆꯦꯒ ꯏꯆꯦꯒꯤ ꯏꯆꯥ ꯏꯃꯧ ꯄꯨꯝꯕ ꯑꯩꯅ ꯍꯦꯛ ꯏꯆꯥꯃꯛꯀꯨꯝꯅ ꯅꯨꯡꯁꯤꯔꯤꯕꯅꯤ꯫ ꯏꯃꯧ, ꯑꯩꯕꯨ ꯅꯪ ꯈꯨꯔꯥꯒꯤ ꯅꯨꯄꯤ ꯑꯣꯏꯅ ꯂꯧꯁꯤꯟꯕꯤꯌꯨ꯫ ꯏꯟꯗꯣꯝꯆꯥꯅ ꯏꯃꯧꯒꯤ ꯁꯅꯥ ꯑꯆꯧꯕ ꯀꯥꯡꯁꯤ ꯃꯇꯨꯝ ꯃꯇꯨꯝ ꯌꯥꯟꯊꯕꯤꯒ ꯌꯥꯝ ꯁꯥꯕꯤꯗꯣꯏꯅꯤ꯫ ꯄꯦꯅꯨꯅ, ꯍꯩ, ꯇꯧꯉꯝꯕꯤ, ꯅꯔꯜ ꯈꯔ ꯂꯩ ꯀꯥꯏꯅ ꯃꯤꯆꯪ ꯈꯣꯡꯒꯅꯨ꯫ ꯏꯆꯦ, ꯑꯁꯤꯒꯤ ꯅꯨꯄꯤꯁꯦ ꯌꯥꯝ ꯐꯠꯇꯕꯅꯤ꯫ ꯃꯥꯒꯤ ꯃꯍꯨꯠ ꯑꯩ ꯑꯣꯏꯅ ꯂꯧꯁꯤꯟꯕꯤꯌꯨ꯫ ꯌꯨꯝ ꯑꯁꯤ ꯀꯥꯏꯅꯕ ꯑꯩꯈꯛ ꯁꯤꯟꯖꯔꯨꯏ꯫ ꯇꯥ ꯆꯟꯗ꯭ꯔꯅ ꯂꯩꯁꯥꯕꯤ ꯄꯥꯝꯗꯦ, ꯃꯧ ꯑꯩꯕꯨ ꯄꯥꯝꯃꯤ ꯍꯥꯏꯅ ꯑꯩꯅ ꯍꯥꯏꯔꯤ ꯃꯈꯩ ꯌꯥꯔꯤꯕꯅꯤ꯫ ꯆꯤꯡꯂꯩꯅ, ꯍꯦ, ꯃꯧ ꯅꯪꯅ ꯌꯨꯝꯁꯤꯒꯤ ꯃꯧ ꯑꯃ ꯑꯣꯏꯕ ꯁꯨꯡꯌꯥ ꯌꯥꯔꯣꯏ꯫ ꯌꯨꯝꯁꯤꯒꯤ ꯃꯧꯗꯤ ꯂꯩꯁꯥꯕꯤ ꯑꯩꯅ ꯑꯣꯏꯒꯗꯕꯅꯤ꯫ ꯑꯣꯏꯗꯧꯔꯤ꯫ ꯑꯩꯗꯤ ꯌꯨꯝꯁꯤꯒꯤ ꯃꯧ ꯑꯣꯏꯗꯧꯔꯤ꯫ ꯑꯔꯤꯕꯤ ꯅꯪ ꯌꯨꯝꯁꯤꯗ ꯃꯧ ꯑꯣꯏꯕꯗꯤ ꯁꯨꯡꯌꯥ ꯌꯥꯔꯣꯏ꯫ ꯆꯤꯟꯊꯤꯕꯤ꯫ ꯌꯨꯝ ꯁꯥꯏ ꯍꯥꯏꯔꯒ ꯌꯨꯝꯁꯨ ꯁꯥꯕꯤꯔꯝꯗꯕꯗꯣ ꯅꯪꯗꯤ꯫ ꯌꯨꯝꯁꯤꯒꯤ ꯃꯧꯗꯤ ꯑꯩꯅ ꯑꯣꯏꯗꯧꯔꯦ꯫ ꯆꯠꯂꯨ, ꯆꯠꯂꯨ꯫ ꯁ꯭ꯋꯥꯏꯗ ꯃꯧ ꯍꯜꯂꯛꯄꯤꯒ ꯆꯪꯕꯤꯔꯛꯀꯅꯨ꯫ ꯍꯦ, ꯑꯐꯥꯎꯕꯤ, ꯌꯨꯝꯁꯤꯕꯨ ꯅꯪꯒꯤ ꯅꯌꯨꯝꯂꯣ? ꯅꯪꯅ ꯑꯩꯕꯨ ꯇꯥꯜꯂꯤꯕꯗꯣ? ꯑꯩꯁꯦ ꯌꯨꯝꯁꯤꯒꯤ ꯃꯕꯦꯝꯃ ꯑꯣꯏꯗꯧꯔꯤꯕ꯫ ꯆꯤꯡꯂꯩ ꯑꯃꯗꯤ ꯄꯦꯅꯨꯅ ꯈꯠꯅꯔꯤꯕꯗꯨ ꯇꯥꯔꯒ ꯁꯅꯥꯔꯩ ꯈꯣꯟꯖꯦꯜ ꯀꯜꯂꯞꯅ, ꯍꯦ, ꯀꯔꯥꯏ ꯀꯔꯥꯏꯗꯒꯤ ꯄꯥꯏꯔꯛꯄ ꯆꯔꯣꯏꯅꯣ? ꯑꯩꯒꯤ ꯌꯨꯝꯁꯤ ꯂꯥꯛꯄꯤꯔꯦꯔꯒ ꯃꯧꯒꯤ ꯃꯤꯡꯊꯣꯜꯒ ꯃꯨꯟꯅ ꯈꯜꯂꯛꯂꯤꯕꯁꯦ? ꯑꯩꯒꯤ ꯏꯃꯧ ꯑꯃ ꯏꯆꯥꯎ ꯆꯥꯎꯅ ꯂꯦꯞꯂꯤꯕꯁꯤ, ꯈꯤꯜꯂꯤꯕꯁꯤ ꯅꯃꯤꯠꯇꯨ ꯎꯗ꯭ꯔꯣ? ꯅꯨꯄꯥ ꯄꯥꯈꯪꯁꯨ ꯂꯩꯇꯕ ꯌꯨꯝꯁꯤ ꯂꯥꯛꯂꯒ ꯃꯧ ꯑꯣꯏꯅꯤ ꯈꯔ ꯍꯥꯏ, ꯅꯕꯦꯝꯃ ꯑꯣꯏꯅꯤ ꯈꯔ ꯍꯥꯏ꯫ ꯀꯔꯤꯅꯣꯕ, ꯍꯥ? ꯀꯩꯅꯣ ꯍꯥꯏꯕꯅꯤ? ꯂꯩꯔꯤꯕ ꯑꯩꯈꯣꯏꯁꯤꯕꯨ ꯌꯨꯝꯁꯤꯒꯤ ꯃꯤꯅꯥꯏꯒ ꯃꯥꯜꯂꯨꯔꯕ꯭ꯔꯣ, ꯍꯥ? ꯅꯣꯏꯅ ꯃꯨꯟꯅꯔꯤꯕ ꯅꯨꯄꯥ ꯆꯟꯗ꯭ꯔꯗꯣ ꯑꯩꯒꯤ ꯍꯦꯛ ꯏꯋꯥ ꯏꯄꯨꯔꯣꯏꯕ, ꯈꯪꯂꯦꯗꯅ? ꯂꯩꯔꯤꯕ ꯃꯧꯁꯤꯅ ꯆꯟꯗ꯭ꯔꯒꯤ ꯍꯦꯛ ꯃꯆꯥꯒꯤ ꯃꯃꯧ, ꯈꯪꯂꯕ꯭ꯔꯥ? ꯀꯅꯥꯅꯣ ꯉꯁꯥꯏ ꯏꯇꯩ ꯀꯥꯏꯅ ꯇꯧꯈꯤꯕꯗꯣ, ꯍꯥ? ꯑꯩꯒꯤ ꯅꯥꯏꯇꯣꯝ ꯄꯣꯛꯄ ꯏꯄꯨꯔꯣꯏꯕꯒꯤ ꯃꯌꯥꯝꯕ ꯂꯩ ꯀꯥꯏꯅ ꯀꯅꯥꯅ ꯍꯥꯏꯔꯛꯏ, ꯍꯥ? ꯀꯗꯥꯏꯗꯒꯤ ꯀꯣꯠꯁꯤꯜꯂꯛꯂꯤꯕ ꯏꯇꯩꯅꯣ? ꯆꯤꯡꯂꯩꯅ, ꯀꯩꯅꯣ, ꯇꯥ ꯆꯟꯗ꯭ꯔꯁꯦ ꯄꯥꯈꯪ ꯅꯠꯇꯕ꯭ꯔꯣ? ꯀꯗꯥꯏꯗꯒꯤ ꯄꯥꯈꯪꯅꯣꯅꯦ ꯏꯕꯦꯝꯃ? ꯃꯌꯥ ꯐꯪꯂꯕ, ꯃꯃꯧ ꯂꯩꯔꯕ ꯍꯅꯨꯕꯅꯤꯅꯦ ꯍꯅꯨꯕ꯫ ꯇꯨ, ꯁꯤꯗ ꯂꯦꯞꯂꯤꯕꯁꯦ ꯃꯥꯒꯤ ꯃꯃꯧ, ꯑꯩꯅ ꯃꯥꯒꯤ ꯅꯨꯄꯤ꯫ ꯑꯗꯨꯒ ꯅꯣꯏ ꯑꯅꯤꯅ ꯄ꯭ꯔꯞ ꯄ꯭ꯔꯞ ꯂꯥꯛꯑꯦ ꯍꯥꯏꯔꯒ ꯑꯩꯒꯤ ꯅꯨꯄꯥꯗꯣ ꯏꯃꯥꯡꯁꯤꯗ ꯃꯨꯟꯅ ꯈꯜꯂꯛꯂꯤꯕꯅꯤꯗꯣ꯫ ꯅꯣꯏ ꯑꯅꯤ ꯅꯃꯥꯏ ꯇꯥꯎꯕ ꯀꯌꯥꯝ ꯀꯨꯏꯔꯦ? ꯍꯥ? ꯏꯕꯦꯝꯃ ꯑꯅꯤ, ꯉꯝꯕꯨ ꯉꯝꯃꯤꯅꯦ꯫ ꯃꯤꯒꯤ ꯃꯌꯨꯝꯁꯤ ꯂꯥꯛꯂꯒ ꯅꯨꯄꯥꯒ ꯍꯦꯛꯇ ꯃꯨꯟꯅ ꯈꯜꯂꯛꯑꯦꯕ꯫" ꯆꯦꯡꯂꯩ ꯏꯀꯥꯏꯅ, "ꯏꯆꯦ, ꯑꯩꯈꯣꯏꯗꯤ ꯇꯥ ꯆꯟꯗ꯭ꯔꯁꯦ ꯄꯥꯈꯪ ꯁꯥꯔꯤ ꯑꯣꯏꯔꯕꯣꯏ ꯅꯤꯡꯉꯨꯔꯦ꯫" "ꯅꯃꯥꯏꯗꯣ ꯊꯛꯃꯜꯂꯤ꯫ ꯑꯗꯨꯅꯗꯤ ꯇꯥꯠ ꯄꯥꯠ ꯍꯩꯕ ꯅꯨꯄꯥꯒꯤ ꯂꯥꯡꯗ ꯑꯗꯨꯝ ꯊꯨꯕ ꯃꯁꯥꯅ ꯇꯥꯕꯅꯤ꯫ ꯅꯣꯏꯒꯨꯝꯕꯁꯤꯡꯁꯦ ꯁꯤꯡꯕ ꯁꯥꯔꯒꯅꯦ, ꯑꯄꯪꯕꯤ ꯅꯨꯄꯤ ꯃꯁꯤꯡ ꯌꯥꯝ ꯂꯩꯕꯗꯒꯤꯅꯦ ꯉꯁꯤ ꯃꯁꯤꯡ ꯈꯪꯗꯅ ꯀꯥꯡ ꯈꯣꯡ ꯆꯥꯏꯕ ꯏꯃꯨꯡꯅ ꯏꯔꯝꯗꯝ ꯑꯁꯤ ꯄꯤꯛ ꯊꯜꯂꯤꯕꯁꯦ꯫ ꯅꯠꯇꯦ, ꯅꯣꯏꯕꯨ ꯅꯃꯤꯠ ꯄꯥꯜꯂꯤꯕꯗꯨ ꯎꯗ꯭ꯔꯣ? ꯃꯀꯣꯛꯇ ꯃꯁꯝꯅ ꯑꯃꯨꯕ ꯎꯗ꯭ꯔꯕ, ꯑꯉꯧꯕꯅ ꯃꯁꯤꯡ ꯍꯦꯟꯕ, ꯅꯨꯄꯤ ꯊꯦꯝꯕ ꯍꯩꯈ꯭ꯔꯕ ꯑꯩꯒꯤ ꯅꯨꯄꯥꯗꯨꯅ ꯄꯥꯈꯪꯅꯤ ꯍꯥꯏꯔꯒ ꯊꯥꯖꯔꯤꯕ ꯅꯣꯏꯒꯤ ꯅꯀꯣꯛꯁꯤꯡꯗꯣ ꯁꯟꯊꯤ ꯍꯥꯟꯕ꯭ꯔꯣ?" ꯄꯦꯅꯨꯅ, "ꯁꯥꯎꯕꯤꯅꯨ ꯏꯆꯦ, ꯑꯩꯈꯣꯏꯗꯤ ꯇꯥ ꯆꯟꯗ꯭ꯔꯅ ꯍꯥꯏꯕꯁꯤꯡꯗꯣ ꯑꯁꯦꯡꯕ ꯑꯆꯨꯝꯕ ꯑꯣꯏꯔꯕꯣꯏꯗꯤ ꯅꯤꯡꯉꯨꯔꯦ꯫" "ꯌꯥꯔꯦ, ꯌꯥꯔꯦ ꯏꯕꯦꯝꯃ, ꯅꯪꯁꯨ ꯁꯦꯠꯂꯤꯕ ꯐꯤꯖꯦꯠꯇꯨꯒ ꯍꯥꯏꯔꯗꯤ ꯃꯧ ꯁꯣꯏꯗꯅ ꯑꯣꯏꯔꯝꯒꯅꯤ꯫ ꯌꯨꯝꯅꯥꯛ ꯁꯥꯒꯩ ꯑꯣꯜꯂꯕꯤ ꯃꯧ ꯅꯪꯅ ꯊꯧꯅꯥ ꯐꯅꯒ ꯌꯨꯝꯁꯤꯗ ꯅꯨꯄꯥ ꯃꯨꯟꯅꯕ ꯂꯥꯛꯂꯤꯕꯅꯤꯅꯦ ꯍꯥ? ꯀꯌꯥ ꯖꯨꯠ ꯃꯦꯟ ꯆꯥꯕꯤ ꯅꯨꯄꯤ ꯑꯣꯏꯔꯝꯃꯣꯏꯌꯦ꯫ ꯅꯃꯥꯏꯗꯨꯗ ꯌꯦꯛꯁꯤꯟ ꯇꯩꯁꯤꯜꯂꯤ ꯃꯌꯥꯝꯗꯨꯅ ꯑꯗꯨꯝ ꯇꯥꯛꯑꯦꯕ꯫ ꯅꯁꯥꯒꯤ ꯅꯋꯥ ꯅꯄꯨꯔꯣꯏꯕꯗꯣ ꯃꯤꯔꯥꯏꯔꯒ ꯑꯐꯪꯕ, ꯑꯄꯪꯕ ꯅꯨꯄꯥ ꯐꯥꯒꯦ ꯈꯟꯕ ꯅꯨꯄꯤ ꯁꯣꯏꯅ ꯑꯣꯏꯔꯝꯒꯅꯤꯌꯦ꯫ ꯅꯁꯛꯁꯤꯡꯗꯣ ꯌꯦꯡꯅꯤꯡꯗꯦ꯫ ꯊꯨꯅ ꯆꯠꯈ꯭ꯔꯣ, ꯆꯠꯂꯣ꯫ ꯑꯩꯅ ꯉꯁꯤ ꯏ ꯀꯥꯔꯛꯇꯅꯅꯦ, ꯂꯩꯀꯥꯏ ꯇꯥꯛꯂꯒ ꯈꯣꯡꯒꯣꯏꯅꯔꯒꯅꯦ, ꯑꯩꯒꯤ ꯅꯨꯄꯥ ꯍꯅꯨꯕꯗꯨꯗ ꯅꯣꯏꯅꯤ ꯄꯨꯂꯞ ꯀꯩꯅꯥ ꯀꯠꯄꯤꯌꯨ ꯍꯥꯏꯕ꯭ꯔꯣ? ꯃꯗꯨꯒꯤ ꯍꯅꯨꯕꯗꯨꯁꯨ ꯅꯨꯄꯤ ꯐꯖꯕꯤ ꯌꯥꯝ ꯄꯥꯝꯂꯕꯗꯤ ꯍꯅꯨ ꯊꯪꯁꯤꯗꯅꯦ ꯅꯨꯄꯤ ꯑꯅꯤꯁꯦ ꯂꯨꯍꯣꯡꯊꯣꯛꯄꯤꯗꯧꯔꯤꯕꯅꯤ꯫ ꯅꯨꯄꯥꯅ ꯐꯅ ꯂꯥꯛꯀꯥ ꯑꯃ ꯏꯔꯥꯡ ꯇꯧꯔꯕꯁꯨ ꯅꯨꯄꯤꯗꯨꯅ ꯌꯥꯗ꯭ꯔꯗꯕꯨ ꯀꯅꯥꯅ ꯅꯈꯣꯏꯗ ꯍꯦꯟꯖꯤꯟꯕ ꯉꯝꯒꯗꯧꯔꯤꯒꯦ? ꯍꯥ? ꯃꯣꯏꯊꯦꯝꯒꯤ ꯄꯨꯈ꯭ꯔꯤꯗ ꯂꯨꯞꯄ, ꯀꯗꯔꯒꯤ ꯃꯊꯦꯜ ꯆꯥꯕ ꯑꯩꯒꯤ ꯅꯨꯄꯥꯒꯨꯝꯕ ꯌꯥꯝ ꯂꯩꯔꯕꯅꯤ ꯍꯧꯖꯤꯛꯁꯦ꯫ ꯑꯗꯨꯅ ꯅꯨꯄꯤ ꯅꯈꯣꯏꯁꯨ ꯋꯥꯈꯜ ꯃꯨꯟꯅ ꯃꯨꯟꯅ ꯈꯟꯒꯗꯕꯅꯤ꯫ ꯃꯤꯅ ꯃꯤꯆꯤ ꯑꯃ ꯇꯦꯟ ꯀꯥꯞꯂꯛꯄꯗ ꯑꯩꯁꯨ ꯇꯦꯡ ꯇꯦꯡ ꯈꯥꯆꯤꯟꯒꯦ ꯍꯥꯏꯕꯒꯤ ꯋꯥꯈꯜꯗꯣ ꯊꯨꯅ ꯊꯥꯗꯣꯛꯎ꯫ ꯍꯅꯨꯕꯗꯨ ꯅꯣꯏꯅꯤ ꯀꯣꯏꯅꯗ꯭ꯔꯕꯗꯤ ꯍꯥꯠꯀꯅꯤ ꯀꯥꯏꯗꯅ ꯍꯥꯏꯔꯝꯂꯣꯏꯕ꯫ ꯍꯥ? ꯍꯥꯏꯔꯝꯃꯣꯏ, ꯍꯥꯠꯀꯅꯤꯗꯤ ꯍꯥꯏꯔꯝꯃꯣꯏ꯫ ꯁꯅꯥꯔꯩꯅ ꯉꯥꯡꯂꯤꯕꯗꯨ ꯇꯥꯕ ꯉꯝꯗ꯭ꯔ ꯃꯥꯜꯂꯦ꯫ ꯄꯦꯅꯨ ꯑꯃꯗꯤ ꯆꯦꯡꯂꯩ ꯀꯞ ꯀꯞꯇꯨꯅ ꯊꯣꯡꯒꯥꯜ ꯇꯝꯅ ꯆꯦꯟꯊꯣꯛꯈ꯭ꯔꯦ꯫ ꯊꯕꯥꯅ, "ꯑꯁ, ꯑꯩꯈꯣꯏ ꯕꯥꯖꯤꯒꯤ ꯅꯨꯄꯤ ꯑꯅꯤꯁꯦ ꯍꯧꯔꯛꯄꯗ ꯅꯩꯈꯥꯏꯔꯝꯃꯒ ꯂꯣꯏꯔꯛꯄꯗ ꯀꯞꯄꯒ ꯂꯣꯏ ꯆꯦꯟꯈ꯭ꯔꯦ ꯇꯧꯔꯤꯁꯦ꯫ ꯃꯗꯨꯒꯤ ꯍꯅꯨꯕꯗꯨꯃꯁꯨ ꯍꯟ ꯍꯜꯂꯛꯈꯤꯁꯠ, ꯍꯥꯠꯇꯣꯛꯀꯗꯕꯅꯤ ꯉꯁꯤ꯫ ꯃꯥꯒꯨꯝꯕ ꯅꯨꯄꯥꯅ ꯍꯤꯡꯗꯅ ꯀꯔꯤꯕꯨ ꯀꯥꯟꯅꯔꯨꯅꯤ? ꯃꯥꯂꯦꯝꯁꯦ ꯂꯨꯝꯅꯕꯅꯤ꯫ ꯑꯄꯪꯕ ꯅꯨꯄꯤꯒꯤ ꯈꯣꯡꯗ ꯇꯨꯝ ꯑꯣꯏꯗꯅ ꯆꯩꯅꯥ ꯄꯤꯒꯗꯕꯒꯤ ꯁꯔꯨꯛꯄꯨꯗꯤ ꯏꯈꯨꯠꯃꯛꯅ ꯍꯥꯠꯈꯤꯕꯅ ꯍꯦꯟꯅ ꯃꯍꯩ ꯐꯪꯗꯧ ꯃꯤꯗꯥꯅꯤ꯫" ꯑꯁꯨꯝꯅ ꯆꯟꯗ꯭ꯔꯅ ꯃꯌꯨꯝꯗ ꯍꯜꯂꯛꯄꯗ ꯁꯅꯥꯔꯩꯅ ꯆꯟꯗ꯭ꯔꯕꯨ ꯆꯩꯕ ꯌꯥꯕ ꯆꯩꯔꯝꯃꯤ꯫ "ꯅꯨꯄꯥ, ꯅꯪ ꯏꯟꯁꯥꯡ ꯑꯍꯥꯎꯕ ꯑꯃ ꯍꯥꯎꯅ ꯊꯣꯡꯂꯒꯅꯦ, ꯍꯨ ꯆꯔꯥ ꯑꯃ ꯄꯤꯖꯔꯒ ꯍꯥꯠꯇꯣꯛꯄꯤꯔꯣ ꯍꯥꯏꯕ꯭ꯔꯣ? ꯑꯗꯨꯛ ꯑꯍꯜ ꯑꯣꯏꯔꯕ ꯅꯪꯅ ꯆꯠꯂꯤꯕ ꯂꯤꯆꯠ ꯁꯥꯖꯠꯁꯤꯕꯨ ꯀꯔꯤꯅꯣ? ꯅꯪꯅ ꯆꯠꯂꯤꯕ ꯂꯤꯆꯠ ꯁꯥꯖꯠꯁꯤꯡꯗꯣ ꯅꯪꯅ ꯄꯣꯛꯂꯤꯕ ꯅꯆꯥ ꯅꯤꯉꯣꯜꯗꯨꯗ ꯃꯤꯅ ꯆꯠꯂꯕꯗꯤ ꯅꯪ ꯇꯨꯃꯤꯟ ꯂꯩꯕ ꯉꯝꯒꯗ꯭ꯔꯥ?" "ꯃꯃꯥ, ꯅꯪꯕꯨ ꯃꯈꯥ ꯇꯥꯔꯅꯨ, ꯀꯩꯗꯧꯒꯦ? ꯑꯩ ꯏꯀꯥꯏꯕꯅ ꯁꯤꯗꯧꯔꯦ꯫ ꯑꯩ ꯃꯇꯨꯡ ꯑꯃꯨꯛ ꯍꯟꯅ ꯐꯠꯇꯕ ꯊꯕꯛꯁꯦ ꯇꯧꯔꯔꯣꯏ ꯍꯥꯏꯔꯤꯗꯅ꯫" "ꯀꯌꯥꯗꯤ ꯌꯥꯝꯃꯦ ꯇꯧꯔꯔꯣꯏ, ꯇꯧꯔꯔꯣꯏ ꯍꯥꯏꯔꯒ ꯅꯪꯅ ꯇꯧꯔꯤꯕꯁꯦ꯫ ꯀꯨ ꯆꯟꯕ ꯌꯥꯔꯕꯁꯤ ꯐꯥꯎꯕ ꯑꯗꯨꯝ ꯇꯧꯏꯅꯦ꯫" "ꯍꯟꯗꯛꯇꯤ ꯑꯩ ꯑꯁꯦꯡꯕꯒꯤ ꯇꯧꯖꯔꯣꯏ꯫ ꯏꯃꯧꯅ ꯁꯥꯈꯤ, ꯑꯩ ꯇꯧꯖꯔꯣꯏ꯫ ꯂꯨꯁꯦ ꯁꯤꯠ ꯅꯥꯟꯅ ꯀꯣꯛꯊꯣꯛꯂꯒ ꯂꯥꯏ ꯅꯤꯡꯂꯒ ꯂꯩꯖꯔꯒꯦ꯫ ꯏꯔꯥꯜ ꯃꯌꯥꯝꯁꯦ ꯉꯥꯛꯄꯤꯅꯕ ꯑꯩꯒꯤ ꯂꯥꯏ ꯃꯆꯥ ꯃꯆꯥ ꯈꯔ ꯂꯩꯅꯕ ꯇꯧꯁꯤ꯫" "ꯅꯔꯝꯆꯠ ꯆꯨꯝꯗꯕ ꯅꯣꯏꯅ ꯂꯥꯏ ꯅꯤꯡꯕꯗꯅꯤ ꯂꯥꯏꯅꯅꯦ ꯆꯣꯡꯊꯣꯔꯛꯂꯒ ꯈꯣꯡꯄꯥꯛꯅ ꯀꯥꯎꯊꯔꯛꯏ ꯍꯥꯏꯗꯣ꯫ ꯂꯥꯏ ꯅꯤꯡꯕꯅ ꯀꯥꯟꯅꯔꯣꯏ꯫ ꯍꯌꯦꯡꯃꯛ ꯑꯩꯒ ꯆꯠꯇꯨꯅ ꯅꯪꯅ ꯑꯣꯏꯗ ꯄꯥꯗ ꯍꯥꯏꯗꯨ ꯀꯣꯏꯔꯝꯂꯤꯕ ꯅꯨꯄꯤꯁꯤꯡꯗꯨꯗ ꯂꯥꯜꯂꯦ ꯍꯥꯏꯅ ꯍꯥꯏꯖꯒꯗꯕꯅꯤ꯫ ꯅꯨꯄꯥ ꯅꯣꯏꯅ ꯅꯨꯄꯤꯒꯤ ꯑꯁꯣꯟꯕ ꯇꯥꯟꯖꯥ ꯌꯦꯡꯕ ꯑꯁꯤꯒꯨꯝꯕ ꯍꯩꯔꯤꯕ ꯑꯁꯤꯒꯨꯝꯅꯦ, ꯅꯨꯄꯥꯒꯤ ꯑꯁꯣꯟꯕ ꯇꯥꯟꯖꯥ ꯌꯦꯡꯂꯒ ꯋꯥꯔꯛꯄꯤꯅꯕ ꯅꯨꯄꯤ ꯃꯁꯤꯡ ꯋꯥꯠꯇꯦ ꯍꯥꯏꯕꯁꯤꯃꯁꯨ ꯈꯛ ꯀꯥꯎꯔꯣꯏꯗꯕꯅꯤ꯫" ꯑꯁꯨꯝꯅ ꯃꯊꯪꯒꯤ ꯅꯨꯃꯤꯠꯇ ꯆꯟꯗ꯭ꯔꯅ ꯄꯦꯅꯨꯒ ꯆꯦꯡꯂꯩꯒꯗ ꯂꯥꯜꯂꯦ ꯍꯥꯏꯅꯁꯨ ꯍꯥꯏꯖꯔꯝꯃꯤ꯫ ꯊꯧꯗꯣꯛꯁꯤꯡ ꯑꯁꯤꯗꯒꯤ ꯆꯟꯗ꯭ꯔꯁꯨ ꯋꯥꯈꯜ ꯇꯥꯔꯛꯂꯝꯃꯤ꯫ ꯑꯗꯨꯕꯨ ꯆꯟꯗ꯭ꯔꯅ ꯍꯥꯏꯕ ꯉꯥꯡꯕ ꯋꯥꯗ ꯃꯥꯒꯤ ꯅꯨꯄꯤ ꯑꯃꯗꯤ ꯃꯆꯥ ꯃꯃꯧꯅ ꯊꯑꯣꯏꯅ ꯂꯧꯕꯤꯔꯝꯗꯦ꯫ ꯍꯧꯖꯤꯛꯇꯗ ꯆꯟꯗ꯭ꯔ ꯃꯥꯅ ꯇꯧꯈꯤꯕ ꯑꯁꯣꯏꯕ ꯑꯔꯥꯟꯕ ꯀꯌꯥꯗꯨ ꯃꯁꯥꯅ ꯈꯪꯖꯔꯛꯂꯗꯨꯅ ꯋꯥꯀꯠꯄꯁꯨ ꯉꯝꯗ ꯇꯛꯁꯤ ꯁꯣꯟꯗꯨꯅ ꯈꯥꯡꯂꯝꯃꯤ꯫